ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯂꯩꯁꯅꯥ, ꯂꯩꯁꯅꯥ, ꯇꯥꯕ꯭ꯔꯣ ꯅꯍꯥꯛꯄꯨ ꯏꯃꯥꯅ ꯀꯧꯔꯤꯕ ꯑꯁꯦ? ꯅꯨꯃꯤꯠꯁꯦ ꯑꯥ ꯋꯥꯇꯣꯟ ꯌꯧꯗꯧꯔꯦ꯫ ꯅꯪꯕꯨ ꯀꯣꯅꯨꯡ ꯆꯠꯂꯣꯏꯗ꯭ꯔꯣ? ꯍꯧꯒꯠꯂꯣꯅꯦ, ꯊꯦꯡꯉꯦ꯫ ꯍꯣꯏ ꯏꯃꯥ, ꯍꯧꯒꯠꯂꯒꯦ꯫ ꯕꯥꯖꯤꯗꯤ ꯍꯧꯒꯠꯈ꯭ꯔꯕꯣ ꯏꯃꯥ? ꯅꯪ ꯕꯥꯖꯤꯗꯤ ꯍꯧꯒꯠꯈꯤꯕ ꯀꯨꯏꯔꯦꯗ꯫ ꯅꯪ ꯍꯧꯒꯠꯂꯛꯄ ꯉꯥꯏꯕ ꯑꯣꯏꯅ ꯂꯩꯀꯥꯏꯗ ꯋꯥꯖꯥꯎ ꯀꯟꯅ ꯉꯥꯡꯍꯧꯔꯤ꯫ ꯑꯩꯈꯣꯏ ꯕꯥꯖꯤꯁꯦ ꯁꯟ ꯁꯦꯟꯃꯤꯟꯅꯕ ꯑꯣꯟꯊꯣꯛꯅ ꯅꯨꯡꯉꯥꯏꯈꯤꯗ꯭ꯔꯕꯖꯥꯠꯅꯤ, ꯈꯪꯉꯕ ꯏꯃꯥ? ꯀꯣꯅꯨꯡ ꯍꯦꯛ ꯌꯧꯈꯤꯕꯒ ꯃꯥꯒꯤ ꯊꯣꯛꯄ ꯑꯃ ꯇꯧꯔꯒ ꯂꯩꯈꯤꯗꯣꯏꯅꯤ꯫ ꯋꯥꯖꯥꯎꯅ ꯃꯔꯣꯜ ꯑꯃ ꯉꯥꯡꯂꯤꯕ꯫ ꯑꯩ ꯌꯥꯝꯅ ꯏꯀꯥꯏꯕꯖꯥꯠꯅꯤꯀꯣ ꯏꯃꯥ꯫ ꯏꯃꯥꯒꯤ ꯂꯩꯁꯅꯥ, ꯋꯥꯔꯁꯨ ꯋꯥꯅ ꯈꯔ ꯈꯥꯡꯕ ꯇꯥꯔꯦꯗꯅ ꯏꯃꯥ ꯏꯆꯥꯗꯤ꯫ ꯃꯤꯔꯣꯜ ꯊꯨꯡꯗꯕ ꯅꯄꯥ ꯑꯁꯤꯅ ꯍꯤꯡꯂꯤꯕ ꯐꯥꯎꯕꯗꯤ꯫ ꯏꯃꯥ, ꯅꯪꯁꯦ ꯀꯃꯥꯏꯅ ꯑꯕꯣꯛꯀ ꯏꯙꯧꯒꯅ ꯍꯅꯨꯕ ꯕꯥꯖꯤꯁꯤꯗ ꯊꯥꯖꯔꯝꯃꯤꯅꯣ? ꯑꯩꯗꯤ ꯉꯛꯑꯦ ꯌꯥꯝꯅ꯫ ꯍꯣꯏ ꯏꯕꯦꯝꯃ, ꯃꯇꯝꯗꯨꯗꯗꯤ ꯈꯔ ꯑꯍꯜ ꯑꯣꯏꯖꯔꯕꯁꯨ ꯅꯈꯣꯏ ꯕꯥꯖꯤꯁꯦ ꯁꯦꯜꯒ ꯈꯔ ꯄꯥꯏꯗꯅ ꯃꯈꯣꯏꯒꯤ ꯈꯨꯟ ꯑꯁꯤꯗ ꯃꯃꯤꯡ ꯈꯔ ꯑꯗꯨꯛ ꯆꯠꯂꯝꯃꯤ꯫ ꯃꯗꯨꯒꯤ ꯅꯃꯥꯗ ꯅꯪ ꯕꯥꯖꯤ ꯑꯁꯤꯅꯁꯨ ꯅꯙꯧ ꯅꯕꯣꯛꯅ ꯌꯥꯅꯕ ꯆꯠꯂꯝꯃꯤ꯫ ꯑꯩꯈꯣꯏꯒꯤ ꯂꯩꯀꯥꯏ ꯑꯗꯨꯗ ꯅꯨꯃꯤꯠ ꯈꯨꯗꯤꯡꯒꯤ ꯂꯥꯛꯇꯨꯅ ꯁꯨꯔꯨ ꯁꯨꯔꯨ ꯍꯦꯛ ꯅꯩꯗꯨꯅ ꯂꯩꯔꯤꯕ꯫ ꯃꯗꯨꯗ ꯅꯕꯣꯛꯀ ꯅꯙꯧꯒꯅ ꯁꯦꯜꯁꯦ ꯍꯦꯛꯇ ꯄꯩꯈꯩ ꯄꯥꯏꯔꯕꯣꯏ ꯅꯤꯡꯗꯅ ꯏꯃꯥꯁꯦ ꯑꯉꯥꯡ ꯑꯣꯏꯔꯕꯁꯨ ꯅꯪ ꯕꯥꯖꯤ ꯑꯁꯤꯗ ꯊꯥꯖꯔꯤꯕꯅꯤꯗꯅ꯫ ꯑꯩꯈꯣꯏ ꯏꯕꯣꯛꯀ ꯏꯙꯧꯒꯁꯦ ꯁꯦꯜ ꯄꯥꯏꯕꯗꯤ ꯈꯔ ꯄꯥꯝꯂꯛꯄꯖꯥꯠꯅꯤꯅꯦ, ꯑꯍꯜ ꯑꯣꯏꯔꯁꯨ꯫ ꯑꯗꯣ ꯏꯃꯥ, ꯕꯥꯖꯤꯗꯣ ꯀꯧꯁꯟꯕꯤꯌꯨꯔꯣ꯫ ꯃꯇꯝꯁꯦ ꯌꯥꯝꯅ ꯊꯦꯡꯂꯝꯒꯗꯕ ꯃꯥꯜꯂꯤ꯫ ꯉꯔꯥꯡ ꯏꯅꯤꯡꯊꯧꯅ ꯈꯔ ꯉꯟꯅ ꯂꯥꯛꯎ ꯍꯥꯏꯔꯛꯈꯤꯕꯅꯤ ꯕꯥꯖꯤꯗ꯫ ꯃꯥꯗꯤ ꯂꯣꯏꯅ ꯀꯥꯎꯔꯝꯃꯅꯤ, ꯋꯥꯖꯥꯎ ꯉꯥꯏꯍꯥꯛ ꯉꯥꯡꯅꯕ ꯍꯣꯠꯅꯔꯤꯉꯩꯗ꯫ ꯑꯗꯨꯕꯨꯗꯤ ꯀꯔꯤꯅꯣꯅꯦ, ꯑꯣꯏꯕꯅꯅꯦ ꯀꯣꯅꯨꯡꯒꯤ ꯁꯟ ꯁꯦꯟꯕ ꯑꯣꯏꯔꯒ ꯃꯤꯉꯣꯟꯗ ꯂꯤꯕ ꯋꯥꯔꯤꯗꯅ ꯀꯣꯅꯨꯡꯒꯤ ꯐꯝꯅꯥꯏꯕ ꯑꯃꯒꯨꯝ ꯋꯥꯔꯤ ꯂꯤꯕ ꯉꯝꯂꯤꯕ ꯅꯪ ꯕꯥꯖꯤꯅꯤ꯫ ꯍꯣꯏ, ꯍꯣꯏ, ꯏꯃꯥ ꯀꯧꯁꯤꯜꯂꯛꯂꯒꯦ꯫ ꯅꯪꯁꯨ ꯂꯣꯏꯁꯤꯜꯂꯝꯃꯣꯀꯣ ꯂꯩꯁꯅꯥ꯫ ꯍꯣꯏ ꯏꯃꯥ, ꯑꯩꯕꯨꯗꯤ ꯀꯨꯏꯔꯣꯏꯌꯦ ꯂꯣꯏꯁꯤꯟꯕ꯫ ꯕꯥꯖꯤꯅꯦ ꯉꯥꯡ ꯉꯥꯡꯗꯅ ꯑꯃꯨꯛ ꯀꯦꯔꯛꯈꯤꯗꯣꯏꯁꯦ꯫ ꯅꯪꯗ ꯂꯣꯏꯁꯤꯜꯂꯒ ꯂꯩꯔꯝꯃꯣꯁꯦ, ꯏꯃꯥ ꯅꯪ ꯕꯥꯖꯤ ꯀꯧꯔꯨꯈꯤꯒꯦ꯫ ꯍꯣꯏ ꯏꯃꯥ꯫ ꯂꯩꯁꯅꯥ ꯃꯃꯥꯅ ꯃꯄꯥꯕꯨ ꯀꯧꯕ ꯆꯠꯈ꯭ꯔꯤꯉꯩ ꯃꯥꯁꯨ ꯁꯠ ꯁꯠ ꯂꯣꯏꯁꯤꯟꯕ ꯌꯥꯕ ꯂꯣꯏꯁꯤꯜꯂꯤ꯫ ꯊꯪꯅꯕ ꯈꯨꯟꯗ ꯂꯩꯁꯅꯥꯒ ꯀꯣꯅꯨꯡꯗ ꯁꯟ ꯁꯦꯟꯃꯤꯟꯅꯕ, ꯃꯕꯨꯛ ꯈꯔ ꯐꯠꯇꯕꯤ, ꯀꯨꯆꯨꯁꯨ ꯈꯔ ꯁꯦꯡꯗꯕꯤ, ꯃꯁꯛꯁꯨ ꯌꯥꯝꯅ ꯊꯤꯕꯤ, ꯃꯤꯈꯨꯕꯤ ꯀꯧꯕꯤ ꯂꯩꯁꯥꯕꯤ ꯑꯃꯁꯨ ꯂꯩꯔꯝꯃꯤ꯫ ꯃꯤꯈꯨꯕꯤ ꯏꯁꯧ ꯂꯥꯡ ꯂꯥꯡꯗꯨꯅ ꯀꯣꯅꯨꯡ ꯆꯠꯅꯕ ꯂꯣꯏꯁꯤꯜꯂꯤ꯫ ꯃꯥꯅ ꯉꯁꯥꯏꯗꯒꯤ ꯏꯁꯧ ꯂꯥꯡꯂꯤꯕꯗꯣ ꯇꯥꯅꯤꯡꯗ꯭ꯔꯗꯨꯅ ꯍꯥꯏꯔꯛꯏ ꯃꯃꯥ ꯃꯦꯝꯇꯣꯝꯕꯤꯅ꯫ "ꯏꯃꯥꯒꯤ ꯃꯤꯠꯈꯨꯕꯤ, ꯅꯍꯥꯛꯅ ꯉꯁꯥꯏ ꯑꯌꯨꯛ ꯌꯦꯟꯗꯥ ꯑꯉꯟꯕꯗꯒꯤ ꯏꯁꯧ ꯂꯥꯡ ꯂꯥꯡꯗꯨꯅ ꯀꯦꯔꯤꯕ ꯑꯗꯨꯕꯨ ꯂꯣꯏꯗ꯭ꯔꯤꯕꯔꯣ? ꯏꯃꯥꯗꯤ ꯇꯥꯅꯤꯡꯗꯕꯅ ꯂꯣꯏꯔꯦ꯫ ꯂꯣꯏꯁꯤꯟꯕ ꯂꯣꯏꯔꯗꯤ ꯈꯔ ꯊꯨꯅ ꯆꯠꯈ꯭ꯔꯣꯕ꯫ ꯏꯁꯥꯅ ꯅꯨꯡꯉꯥꯏꯇꯕꯅꯦ꯫ ꯅꯪꯒꯤ ꯅꯈꯣꯜ ꯑꯊꯤꯕꯗꯨꯅꯒ ꯏꯁꯧ ꯂꯥꯡꯂꯒ ꯑꯗꯨꯝ ꯂꯩꯕꯅꯦ꯫ ꯑꯩ ꯀꯣꯛꯁꯦ ꯀꯔꯤꯅꯣ ꯑꯃ ꯇꯧꯔꯦ꯫" "ꯏꯃꯥ, ꯆꯠꯂꯗꯕꯅꯦ꯫ ꯊꯪꯅꯕꯒꯤ ꯏꯇꯥ ꯂꯩꯁꯅꯥꯒ ꯃꯣꯏ ꯕꯥꯖꯤꯒꯗꯣ ꯂꯥꯛꯇ꯭ꯔꯤ꯫ ꯃꯣꯏ ꯂꯥꯛꯄ ꯉꯥꯏꯕ ꯑꯣꯏꯅ ꯁꯨꯝ ꯀꯦꯁꯤꯟꯕꯅꯦ꯫ ꯍꯣꯔꯦꯟ ꯔꯥꯖꯀꯨꯃꯥꯔ ꯌꯨꯍꯦꯟꯕꯅ ꯍꯦꯛ ꯎꯕꯒ ꯑꯩꯕꯨ ꯑꯄꯥꯝꯕ ꯄꯣꯛꯅꯕ ꯍꯥꯏꯗꯨꯅ꯫" "ꯁꯣꯏꯗꯅ ꯄꯣꯛꯂꯅꯤ ꯈꯪꯉꯤ꯫ ꯔꯥꯖꯀꯨꯃꯥꯔ ꯌꯨꯍꯦꯟꯕꯅ ꯏꯆꯥꯕꯨ ꯍꯦꯛ ꯎꯕꯒ ꯑꯄꯥꯝ ꯅꯨꯡꯁꯤ ꯄꯣꯛꯄꯗꯤ ꯂꯥꯏꯔꯗꯅ ꯀꯤꯗꯨꯅ ꯆꯦꯟꯈꯤꯅꯤꯀꯣ ꯑꯃꯨꯛ꯫ ꯏꯃꯥ, ꯑꯩꯅ ꯀꯨꯆꯨ ꯈꯔ ꯃꯨꯕ ꯑꯁꯤꯗ ꯑꯩꯕꯨ ꯌꯥꯝ ꯊꯤꯕ ꯑꯣꯏꯅꯁꯨ ꯎꯒꯅꯨꯗ꯫ ꯍꯌꯦꯡ ꯑꯩꯅ ꯔꯥꯖꯀꯨꯃꯥꯔ ꯌꯨꯍꯦꯟꯕꯗ ꯂꯩꯔꯕꯗꯤ ꯍꯧꯖꯤꯛ ꯑꯩꯕꯨ ꯅꯣꯛꯅꯔꯤꯕ ꯃꯌꯥꯝꯁꯦ ꯉꯛꯅꯅꯤꯁꯦ꯫" "ꯁꯣꯏꯗ꯭ꯔꯦ, ꯁꯣꯏꯗ꯭ꯔꯦ꯫ ꯉꯛꯅꯕ꯭ꯔꯥ ꯅꯣꯛꯅꯕ꯭ꯔꯥ ꯑꯃꯗꯤ ꯁꯣꯏꯔꯔꯣꯏ꯫" ꯂꯩꯁꯅꯥ ꯃꯤꯈꯨꯕꯤꯒꯤ ꯀꯣꯟꯊꯣꯡꯗ ꯂꯦꯞꯂꯗꯨꯅ ꯀꯧꯔꯛꯏ, "ꯏꯇꯥ! ꯏꯇꯥ! ꯍꯣ ꯏꯇꯥ ꯃꯤꯠꯈꯨꯕꯤ, ꯆꯠꯂꯁꯤ ꯂꯥꯛꯑꯣ ꯏꯇꯥ꯫ ꯕꯥꯖꯤꯒ ꯑꯩꯈꯣꯏ ꯑꯅꯤ ꯂꯥꯛꯂꯦ꯫" "ꯑꯦ, ꯏꯃꯥ, ꯏꯇꯥꯒ ꯃꯣꯏ ꯕꯥꯖꯤꯒ ꯂꯥꯛꯂꯕ ꯃꯥꯜꯂꯦ꯫ ꯑꯩ ꯀꯧꯔꯛꯑꯦ, ꯆꯠꯂꯨꯈꯤꯒꯦ꯫" "ꯍꯣꯏ, ꯍꯣꯏ, ꯐꯖꯅ ꯆꯠꯂꯨꯔꯣ꯫ ꯑꯗꯨꯒ ꯍꯣꯔꯦꯟꯅꯦ, ꯅꯪꯒꯤ ꯍꯧꯅꯕꯤꯗꯣ ꯑꯃꯨꯛ ꯇꯧꯔꯨꯅꯨꯀꯣ꯫ ꯏꯃꯥ ꯏꯀꯥꯏ, ꯃꯤꯌꯥꯝ ꯃꯃꯥꯡꯗ꯫" "ꯍꯣꯏꯕ ꯏꯃꯥ, ꯑꯩꯕꯨ ꯋꯥꯈꯜ ꯌꯥꯝꯅ ꯇꯥꯗꯕꯒꯤ ꯃꯑꯣꯡꯗ ꯑꯁꯨꯛ ꯉꯥꯡꯉꯦ, ꯇꯥꯅꯤꯡꯗꯕꯅ ꯂꯣꯏꯔꯦ ꯑꯩꯗꯤ꯫" "ꯏꯇꯥ! ꯍꯣ ꯏꯇꯥ ꯃꯤꯠꯈꯨꯕꯤ! ꯍꯣ ꯇꯥꯔꯦ, ꯇꯥꯔꯦ ꯏꯇꯥ, ꯑꯩ ꯊꯣꯛꯂꯛꯑꯒꯦ꯫" "ꯏꯇꯥ, ꯕꯥꯖꯤ, ꯆꯠꯂꯁꯤ ꯂꯥꯛꯑꯣ꯫ ꯑꯩ ꯉꯁꯥꯏꯗꯒꯤ ꯅꯣꯏ ꯉꯥꯏꯔꯝꯃꯤꯅꯤ꯫" ꯂꯩꯁꯅꯥ, ꯃꯤꯠꯈꯨꯕꯤ ꯑꯃꯗꯤ ꯁꯥꯃꯨ ꯀꯣꯅꯨꯡ ꯃꯥꯏꯀꯩ ꯇꯝꯅ ꯂꯥꯛꯂꯝꯃꯤ꯫ ꯁꯥꯃꯨ ꯉꯁꯥꯏ ꯃꯈꯩ ꯎꯔꯨꯗꯕꯅꯤ ꯃꯤꯠꯈꯨꯕꯤꯒꯤ ꯃꯃꯥꯏꯗ ꯇꯩꯁꯤꯜ ꯌꯦꯛꯁꯤꯜꯂꯤꯕ ꯃꯌꯥꯝ ꯑꯗꯣ꯫ ꯁꯥꯃꯨ ꯉꯛꯅ ꯃꯤꯠꯈꯨꯕꯤꯒꯤ ꯃꯃꯥꯏ ꯑꯗꯨꯗ ꯌꯦꯡꯂꯒ ꯍꯥꯏꯔꯛꯏ, "ꯏꯕꯦꯝꯃ ꯃꯤꯠꯈꯨꯕꯤ, ꯀꯔꯤꯅꯣ ꯏꯆꯥꯒꯤ ꯃꯥꯏꯗ ꯇꯩꯔꯤꯕ ꯃꯌꯥꯝ ꯑꯗꯨꯕꯨ?" ꯕꯥꯖꯤ, ꯑꯩꯒꯤ ꯃꯥꯏꯗ ꯇꯩꯔꯤꯕꯁꯤꯔꯣ? ꯀꯦꯔꯤꯅꯦ ꯕꯥꯖꯤ꯫ ꯐꯖꯅꯕ ꯍꯥꯏꯗꯅ ꯀꯦꯔꯤꯕ ꯕꯥꯖꯤ꯫ ꯀꯣꯅꯨꯡꯗ ꯁꯟ ꯁꯦꯟꯕ ꯆꯠꯄꯗꯁꯨ ꯀꯦꯔꯒ ꯆꯠꯅꯔꯕ꯭ꯔꯥ ꯇꯧꯔꯤꯁꯤꯕꯣ ꯍꯧꯖꯤꯛꯀꯥꯟ ꯑꯁꯤꯕꯣ? ꯕꯥꯖꯤ, ꯍꯣꯔꯦꯟ ꯅꯨꯡꯁꯥꯗ ꯁꯟ ꯁꯦꯟꯕꯗ ꯃꯥꯏꯁꯦ ꯀꯥꯊꯦꯛꯇꯅꯕ ꯍꯥꯏꯗꯅ ꯅꯆꯥꯅ ꯇꯧꯖꯕꯅꯦ ꯕꯥꯖꯤ꯫ ꯕꯥꯖꯤ, ꯂꯝꯕꯤꯁꯦ ꯆꯨꯝꯅ ꯆꯠꯂꯣ꯫ ꯂꯝꯕꯤꯗ ꯆꯠꯄ ꯃꯤ ꯈꯨꯗꯤꯡꯒꯤ ꯃꯥꯏ ꯈꯨꯗꯤꯡ ꯌꯦꯡꯂꯒ ꯆꯠꯂꯅꯨ꯫ ꯑꯃꯨꯛ ꯇꯨꯁꯤꯟꯖꯅꯤꯀꯣ꯫ ꯆꯨꯝꯅꯕꯨꯗꯤ ꯆꯠꯂꯤꯅꯦ ꯏꯄꯥꯁꯨ꯫ ꯑꯗ ꯏꯕꯦꯝꯃ ꯃꯤꯠꯈꯨꯕꯤꯒꯤ ꯃꯈꯧꯔꯤ ꯑꯁꯤꯅ ꯃꯨꯛꯁꯨꯛ ꯃꯨꯔꯒ ꯃꯃꯥꯏ ꯑꯁꯤꯅ ꯉꯧꯔꯣꯛ ꯉꯧꯕ ꯑꯁꯤꯗ ꯆꯨꯝꯅ ꯁꯨꯝ ꯏꯄꯥꯅ ꯈꯪꯅꯤꯡꯗꯅ ꯍꯪꯕꯅꯤꯗ ꯏꯆꯥ ꯃꯤꯠꯈꯨꯕꯤꯗ꯫ ꯃꯁꯤꯒꯤ ꯍꯅꯨꯕ ꯋꯥꯖꯥꯎ ꯉꯥꯡꯕ ꯑꯁꯦ ꯑꯩꯉꯣꯟꯗꯒꯤ ꯃꯆꯥꯅꯨꯄꯤ ꯑꯁꯤꯅ ꯈꯔ ꯉꯧꯕ ꯍꯦꯜꯂꯤ ꯍꯥꯏꯗꯅ ꯎꯁꯤꯠꯇꯅ ꯋꯥ ꯉꯥꯡꯂꯤꯕ ꯀꯥꯏꯗꯨꯅꯤꯅꯦ꯫ ꯃꯥꯅ ꯑꯩꯅ ꯏꯀꯥꯏꯅꯕ ꯐꯅ ꯍꯥꯏꯔꯕꯁꯨ ꯑꯩꯅ ꯏꯀꯥꯏꯕꯤꯗꯧꯁꯨ ꯅꯠꯇꯦ꯫ ꯑꯩꯒꯤꯗꯤ ꯔꯥꯖꯀꯨꯃꯥꯔꯤ ꯑꯣꯏꯍꯟꯕ ꯐꯪꯉꯗꯤ ꯌꯥꯔꯦ꯫ ꯕꯥꯖꯤ, ꯌꯥꯔꯦꯕ, ꯀꯣꯅꯨꯡ ꯌꯧꯔꯦ, ꯇꯨꯃꯤꯟꯅ ꯂꯩꯕꯤꯔꯣ꯫ ꯏꯇꯥ, ꯆꯪꯉꯁꯤ ꯂꯥꯛꯑꯣ꯫ ꯕꯥꯖꯤꯗꯤ ꯅꯨꯄꯥ ꯃꯌꯥꯝ ꯃꯔꯛ ꯑꯁꯤꯗ ꯆꯠꯆꯈ꯭ꯔꯁꯅꯨ꯫ ꯍꯣꯏ, ꯏꯇꯥ꯫ ꯏꯄꯥꯒꯤ ꯂꯩꯁꯅꯥ, ꯍꯣꯔꯦꯟ ꯌꯨꯝ ꯍꯜꯂꯝꯗꯥꯏꯗ ꯏꯄꯥꯗ ꯍꯥꯏꯔꯝꯃꯨꯀꯣ꯫ ꯅꯪꯒꯤ ꯍꯧꯅꯕꯤ ꯅꯊꯟꯇ ꯌꯨꯝꯗ ꯍꯦꯛꯇ ꯆꯠꯈꯤꯕꯗꯣ ꯇꯧꯅꯨꯀꯣ꯫ ꯍꯣꯔꯦꯟ ꯅꯃꯥꯅ ꯌꯨꯝꯗ ꯑꯃꯨꯛ ꯉꯥꯡꯉꯅꯤ ꯑꯩꯉꯣꯟꯗ꯫ ꯍꯣꯏ ꯕꯥꯖꯤ, ꯍꯥꯏꯔꯝꯒꯦ꯫ ꯑꯗꯨꯗꯤ ꯕꯥꯖꯤꯁꯨ ꯁꯟ ꯁꯦꯟꯕ ꯂꯣꯏꯕꯒ ꯌꯨꯝꯗ ꯁꯠ ꯆꯠꯅꯕ ꯊꯣꯛꯄꯤꯔꯛꯑꯣ꯫ ꯑꯗꯨꯗꯤ ꯅꯠꯇꯅ ꯁꯟ ꯁꯦꯟꯃꯤꯟꯅꯕ ꯈꯨꯔꯥꯁꯤꯡꯒ ꯋꯥꯖꯥꯎ ꯉꯥꯡꯕ ꯇꯥꯟꯅꯗꯅ ꯂꯩꯒꯅꯨ꯫ ꯍꯣꯏꯗ, ꯍꯣꯏꯗ, ꯌꯥꯝꯅ ꯇꯥꯛꯂꯛꯀꯅꯨ, ꯍꯩꯅꯗꯦꯅꯦ ꯂꯩꯁꯅꯥ ꯏꯄꯥꯗ ꯅꯪꯕꯣ꯫ ꯅꯈꯣꯏ ꯅꯃꯥ ꯅꯆꯥꯒꯤ ꯍꯧꯅꯕꯤꯗꯣ ꯃꯤꯃꯥꯡ ꯇꯨꯃꯥꯡꯁꯨ ꯈꯔ ꯈꯪꯉꯨꯕ꯫ ꯀꯔꯤꯁꯨ ꯇꯧꯗꯕ ꯁꯥꯗꯨꯅ ꯃꯆꯥꯅꯨꯄꯤ ꯂꯩꯁꯅꯥꯗ ꯋꯥ ꯉꯥꯡꯁꯤꯜꯂꯝꯃꯒ ꯆꯠꯈ꯭ꯔꯦ ꯁꯥꯃꯨꯗꯣ꯫ ꯏꯇꯥ, ꯅꯈꯣꯏ ꯕꯥꯖꯤꯁꯤꯗꯤ ꯃꯇꯥ ꯑꯃꯅꯤꯍꯦ꯫ ꯏꯇꯥ, ꯑꯁꯨꯃꯥꯏꯅ ꯇꯧꯗꯨꯅꯇ ꯂꯩꯔꯕꯅꯦ ꯑꯩꯈꯣꯏ ꯕꯥꯖꯤꯁꯦ꯫ ꯏꯃꯥꯒ ꯑꯩꯒꯅꯁꯨ ꯑꯁꯨꯃꯥꯏ ꯇꯧꯗꯅꯕ ꯐꯅ ꯀꯟꯅ ꯍꯥꯏꯕꯅꯦ, ꯑꯗꯣ ꯌꯥꯗꯦ ꯏꯇꯥ꯫ ꯑꯗꯨꯕꯨꯗꯤ ꯏꯇꯥ, ꯑꯍꯜꯒꯤ ꯃꯇꯝ ꯑꯣꯏꯁꯤꯜꯂꯛꯄꯒꯤꯅꯦ꯫ ꯍꯥꯟꯅ ꯂꯩꯔꯝꯕ ꯀꯣꯅꯨꯡꯒꯤ ꯁꯟ ꯁꯦꯟꯕꯤꯁꯤꯡꯗꯨ ꯂꯩꯁꯅꯥ ꯑꯃꯗꯤ ꯃꯤꯠꯈꯨꯕꯤꯅ ꯂꯥꯛꯄꯗꯨ ꯎꯕꯗ ꯃꯈꯣꯏ ꯃꯁꯦꯟ ꯋꯥꯔꯤ ꯁꯥꯅꯩ꯫ ꯌꯦꯡꯉꯨ ꯇꯨ, ꯃꯥꯒꯤ ꯃꯤꯠꯈꯨꯕꯤ ꯍꯥꯏꯕꯤ ꯂꯩꯁꯥꯕꯤ ꯑꯁꯦ ꯃꯃꯥꯏ ꯑꯁꯤꯗ ꯎꯐꯨꯜꯂ ꯀꯔꯤꯅꯣ ꯇꯩꯁꯤꯜꯂꯒ ꯂꯥꯛꯂꯕ꯭ꯔꯥ ꯀꯔꯤꯅꯣ? ꯉꯁꯤꯁꯨ ꯉꯔꯥꯡꯒꯨꯝ ꯑꯃꯨꯛ ꯂꯥꯛꯂꯤꯗꯨ꯫ ꯍꯣ, ꯅꯈꯣꯏꯕꯨ ꯋꯥ ꯑꯃ ꯇꯥꯗ꯭ꯔꯣ, ꯏꯇꯥ ꯃꯌꯥꯝ? ꯃꯗꯨꯒꯤꯅꯦ ꯃꯥꯅ ꯀꯦꯔꯤꯕ ꯃꯌꯥꯝ ꯑꯁꯦ꯫ ꯀꯔꯤ ꯋꯥꯅꯣ ꯇꯥꯗꯧꯔꯤꯕ ꯋꯥꯁꯤꯕꯨ, ꯏꯇꯥ? ꯑꯩꯈꯣꯏꯗꯤ ꯀꯣꯅꯨꯡ ꯑꯁꯤꯒꯤ ꯁꯟ ꯁꯦꯜꯂꯤꯕ ꯍꯥꯏꯕꯗꯨꯅꯤ꯫ ꯀꯣꯅꯨꯡ ꯑꯁꯤꯗ ꯁꯤꯠꯂꯤꯕ ꯍꯋꯥ ꯅꯨꯡꯁꯤꯠꯁꯤꯗꯤ ꯀꯔꯤꯁꯨ ꯈꯪꯕ ꯅꯠꯇꯦ꯫ ꯍꯣ, ꯑꯁꯤꯗ ꯂꯥꯛꯂꯤꯕ ꯑꯃꯨꯕꯤ, ꯇꯤꯄꯨꯟ ꯅꯥꯄꯨꯟ ꯀꯨꯆꯨꯒꯨꯝꯅ ꯐꯖꯕꯤ ꯃꯤꯈꯨꯕꯤ ꯍꯥꯏꯕꯤ ꯂꯩꯁꯥꯕꯤ ꯑꯁꯤꯅꯅꯦ, ꯑꯩꯈꯣꯏꯒꯤ ꯔꯥꯖꯀꯨꯃꯥꯔ ꯌꯨꯍꯦꯟꯕꯗꯣ ꯄꯥꯝꯖꯕꯅꯤ꯫ ꯃꯗꯨꯒꯤꯅꯦ ꯃꯥꯅ ꯁꯟ ꯁꯦꯟꯕ ꯂꯥꯛꯄꯗ ꯃꯃꯥꯏ ꯑꯁꯤꯗ ꯇꯩꯁꯤꯟ ꯌꯦꯛꯁꯤꯟꯗꯨꯅ ꯂꯥꯛꯂꯤꯕꯁꯦ ꯅꯨꯃꯤꯠ ꯈꯨꯗꯤꯡꯒꯤ꯫ ꯍꯩꯃꯥ, ꯑꯗꯨꯗꯤ ꯃꯥꯒꯤ ꯃꯤꯠꯈꯨꯕꯤ ꯍꯥꯏꯕꯤ ꯂꯩꯁꯥꯕꯤ ꯑꯁꯤꯗꯤ ꯑꯣꯟꯊꯣꯛꯅ ꯉꯝꯈ꯭ꯔꯦꯗꯀꯣ꯫ ꯑꯩꯈꯣꯏꯗꯤ ꯅꯣꯡꯃꯇ ꯃꯪꯗ ꯐꯥꯎꯕ ꯃꯪꯂꯨꯗꯦ ꯍꯥꯏꯕ, ꯑꯩꯈꯣꯏꯒꯤ ꯔꯥꯖꯀꯨꯃꯥꯔ ꯌꯨꯍꯦꯟꯕ ꯑꯁꯦ ꯑꯩꯒꯤ ꯑꯣꯏꯒꯦ ꯀꯥꯏꯅ ꯍꯥꯏꯗꯅ꯫ ꯌꯥꯔꯦ, ꯇꯨꯃꯤꯟ ꯂꯩꯅꯔꯣ ꯏꯇꯥ ꯃꯌꯥꯝ, ꯃꯤꯠꯈꯨꯕꯤꯁꯨ ꯌꯧꯁꯤꯜꯂꯛꯑꯦ꯫ ꯍꯣꯏ, ꯍꯣꯏ, ꯇꯨꯃꯤꯟ ꯂꯩꯅꯔꯁꯤ ꯃꯌꯥꯝ꯫ ꯃꯤꯠꯈꯨꯕꯤꯅ ꯌꯧꯁꯤꯜꯂꯛꯄ ꯑꯗꯨꯗ ꯃꯤꯠꯈꯨꯕꯤꯒꯤ ꯃꯔꯝꯗ ꯃꯤꯋꯥ ꯉꯥꯡꯅꯗꯨꯅ ꯂꯩꯔꯝꯕ ꯂꯩꯁꯥꯕꯤꯁꯤꯡ ꯑꯗꯨ ꯇꯨꯃꯤꯟ ꯇꯨꯃꯤꯟ ꯂꯩꯅꯈꯤꯔꯝꯃꯤ꯫ ꯍꯧꯖꯤꯛ ꯁ꯭ꯋꯥꯏꯗ ꯑꯩꯈꯣꯏ ꯑꯅꯤ ꯂꯥꯛꯄꯗ ꯂꯩꯁꯥꯕꯤ ꯃꯌꯥꯝ ꯑꯁꯤꯅ ꯉꯥꯡꯅꯔꯤꯕꯗꯣ ꯑꯩꯒꯤ ꯃꯔꯝꯗ ꯋꯥꯔꯤ ꯁꯥꯟꯅꯕ ꯁꯣꯏꯗꯅ ꯑꯣꯏꯔꯝꯒꯅꯤ ꯏꯇꯥ꯫ ꯑꯣꯏꯔꯝꯃꯣꯏꯗ ꯏꯇꯥ꯫ ꯑꯣꯏꯔꯝꯒꯅꯤ, ꯑꯣꯏꯔꯝꯒꯅꯤ꯫ ꯏꯇꯥ, ꯑꯣꯏꯗ꯭ꯔꯒꯕꯨ ꯑꯩꯈꯣꯏ ꯑꯅꯤ ꯂꯥꯛꯄꯗ ꯇꯣꯛꯈꯤꯗꯧ ꯅꯠꯇꯦ꯫ ꯂꯩꯁꯥꯕꯤꯅꯤ ꯍꯥꯏꯖꯕꯒꯤ ꯋꯥꯇꯅꯤ꯫ ꯃꯤꯋꯥ ꯉꯥꯡꯅꯕꯗꯤ ꯃꯧ ꯑꯃꯗꯒꯤ ꯍꯦꯜꯂꯤ꯫ ꯃꯔꯝꯆꯠꯁꯤꯡꯁꯤꯅꯅꯤ ꯅꯨꯄꯥ ꯐꯪꯗꯗꯅ ꯃꯌꯨꯝ ꯄꯥꯟꯕ ꯐꯪꯗ꯭ꯔꯤꯁꯦ꯫ ꯌꯥꯔꯦꯁꯦ ꯏꯇꯥ, ꯃꯣꯏꯒ ꯃꯥꯟꯅꯔꯨꯔꯅꯨ, ꯇꯨꯃꯤꯟ ꯂꯩꯔꯣ꯫ ꯏꯇꯥ, ꯅꯪꯅ ꯈꯥꯝꯃꯟꯕꯒꯤ ꯑꯩ ꯇꯨꯃꯤꯟ ꯂꯩꯔꯕꯅꯤꯀꯣ꯫ ꯅꯠꯂꯝꯗ꯭ꯔꯗꯤ ꯉꯁꯥꯏꯅ ꯈꯠꯅꯔꯅꯤ ꯑꯩꯒ ꯂꯩꯁꯥꯕꯤ ꯃꯌꯥꯝ ꯑꯁꯤꯒ꯫ ꯏꯇꯥ, ꯃꯤꯒ ꯑꯣꯟꯁꯤꯟꯗꯨꯅ ꯈꯠꯅꯕ ꯍꯥꯏꯕꯁꯦ ꯑꯐꯕ ꯅꯠꯇꯦ꯫ ꯃꯤꯌꯥꯝꯅꯁꯨ ꯈꯨꯕꯥꯛ ꯈꯨꯗꯨꯅ ꯅꯣꯛꯇꯨꯅ ꯌꯦꯡꯅꯗꯣꯏꯅꯤ꯫ ꯑꯗꯨꯅ ꯈꯔ ꯇꯞꯊꯔꯣ ꯏꯇꯥ꯫ ꯍꯣꯏ ꯏꯇꯥ, ꯑꯩ ꯇꯞꯊꯔꯒꯦ꯫ ꯔꯥꯖꯀꯨꯃꯥꯔ ꯌꯨꯍꯦꯟꯕꯒꯤ ꯀꯥꯗꯅꯤ꯫ ꯔꯥꯖꯀꯨꯃꯥꯔ ꯌꯨꯍꯦꯟꯕ ꯍꯪꯒꯠ ꯍꯟꯗꯥ ꯆꯠꯇꯨꯅ ꯂꯩꯔꯤꯉꯩ ꯇꯥꯟꯖꯥ ꯑꯗꯨꯗ ꯂꯥꯟꯃꯤ ꯑꯃ ꯆꯦꯟꯁꯤꯜꯂꯛꯂꯒ ꯍꯥꯏꯔꯛꯂꯝꯃꯤ, "ꯔꯥꯖꯀꯨꯃꯥꯔ, ꯔꯥꯖꯀꯨꯃꯥꯔ, ꯁꯟ ꯁꯦꯟꯕꯤ ꯂꯩꯁꯅꯥ ꯂꯥꯛꯍꯧꯔꯦ ꯔꯥꯖꯀꯨꯃꯥꯔ꯫" "ꯍꯥ? ꯀꯔꯤ ꯍꯥꯏꯕ ꯂꯥꯟꯃꯤ?" "ꯔꯥꯖꯀꯨꯃꯥꯔ, ꯁꯟ ꯁꯦꯟꯕꯤ ꯂꯩꯁꯅꯥ ꯂꯥꯛꯍꯧꯔꯦ ꯍꯥꯏꯖꯕꯅꯤ꯫" ꯂꯥꯟꯃꯤ ꯑꯗꯨꯒꯤ ꯋꯥꯗꯨ ꯇꯥꯕꯗ ꯔꯥꯖꯀꯨꯃꯥꯔ ꯌꯨꯍꯦꯟꯕ ꯀꯟꯅ ꯃꯥꯒꯤ ꯀꯥꯗꯒꯤ ꯆꯦꯟꯊꯣꯔꯛꯇꯨꯅ ꯀꯣꯅꯨꯡꯒꯤ ꯁꯟꯌꯥꯝ ꯊꯝꯐꯝ ꯑꯗꯣꯝꯗ ꯆꯦꯜꯂꯛꯏ꯫ ꯃꯆꯥꯅꯨꯄꯥ ꯔꯥꯖꯀꯨꯃꯥꯔꯒꯤ ꯃꯇꯧꯗꯨ ꯎꯕꯗ ꯃꯍꯥꯔꯥꯅꯤ ꯑꯃꯗꯤ ꯅꯤꯡꯊꯧꯗꯨ ꯋꯥꯔꯤ ꯁꯥꯟꯅꯍꯧꯏ꯫ ꯏꯅꯤꯡꯊꯧ, ꯑꯩꯈꯣꯏꯒꯤ ꯌꯨꯍꯦꯟꯕꯅ ꯍꯟꯗꯛ ꯇꯧꯔꯤꯕ ꯃꯇꯧ ꯑꯁꯤꯕꯨ ꯀꯔꯤꯅꯣ? ꯑꯩꯗꯤ ꯃꯍꯥꯛꯅ ꯇꯧꯔꯤꯕ ꯑꯁꯦ ꯌꯥꯖꯅꯤꯡꯗꯦꯀꯣ꯫ ꯑꯩꯅ ꯐꯅ ꯌꯥꯝꯅ ꯍꯥꯏꯔꯕꯁꯨ ꯃꯍꯥꯛꯅ ꯊꯧꯁꯥꯗꯦ꯫ ꯌꯥꯔꯒꯗꯤ ꯏꯅꯤꯡꯊꯧꯅ ꯃꯍꯥꯛꯄꯨ ꯑꯃꯨꯛꯇ ꯉꯥꯡꯕꯤ ꯆꯩꯕꯤꯌꯨ꯫" "ꯃꯍꯥꯔꯥꯅꯤ, ꯑꯩꯁꯨ ꯍꯥꯏꯕ ꯌꯥꯕ ꯍꯥꯏꯔꯕꯅꯤꯅꯦ, ꯑꯗꯨꯕꯨ ꯃꯥꯅ ꯊꯋꯥ ꯏꯁꯥ ꯁꯥꯗ꯭ꯔꯤꯕ ꯑꯁꯤꯅꯤꯅꯦ꯫ ꯑꯩꯁꯨ ꯀꯔꯤ ꯍꯥꯏꯒꯗꯕꯅꯣ ꯈꯪꯗ꯭ꯔꯦ ꯃꯥꯒꯤ ꯃꯑꯣꯡ ꯃꯇꯧ ꯑꯁꯦ꯫" "ꯑꯩꯅ ꯈꯔ ꯍꯦꯟꯅ ꯍꯥꯏꯔꯨꯔꯦ꯫ ꯑꯄꯣꯛꯄ ꯃꯃꯥꯃꯛꯇꯤ ꯅꯠꯇꯕꯅꯤꯅ ꯑꯩꯉꯣꯟꯗ ꯑꯁꯥꯎꯕ ꯍꯦꯛꯇ ꯑꯃꯨꯛ ꯎꯠꯂꯛꯀꯅꯤ꯫ ꯑꯗꯨꯅ ꯑꯩꯁꯨ ꯀꯤꯖꯗꯨꯅ ꯍꯥꯏꯕ ꯀꯤꯔꯦ꯫ ꯀꯣꯅꯨꯡ ꯑꯁꯤꯒꯤ ꯅꯤꯡꯊꯧ ꯁꯥꯒꯩ ꯑꯁꯤꯕꯨ ꯏꯀꯥꯏ ꯐꯤꯔꯨꯛ ꯈꯨꯝꯒꯗꯕ ꯊꯕꯛ ꯑꯗꯨꯗꯤ ꯅꯅꯥꯏ ꯅꯨꯄꯤꯅ ꯇꯧꯍꯟꯖꯅꯤꯡꯗꯦ, ꯏꯅꯤꯡꯊꯧ꯫" "ꯃꯍꯥꯔꯥꯅꯤ, ꯑꯩ ꯑꯔꯣꯏꯕ ꯑꯣꯏꯅ ꯍꯣꯔꯦꯟ ꯃꯍꯥꯛꯅ ꯆꯥꯛ ꯆꯥꯕ ꯂꯣꯏꯔꯕ ꯃꯇꯝ ꯑꯗꯨꯗ ꯆꯪꯗꯨꯅ ꯑꯃꯨꯛꯀ ꯍꯥꯏꯗꯨꯅ ꯌꯦꯡꯂꯒꯦ꯫ ꯃꯁꯤꯗꯁꯨ ꯃꯥꯅ ꯎꯁꯤꯠ ꯊꯑꯣꯏꯗꯅ ꯍꯥꯏꯕ ꯏꯟꯗ꯭ꯔꯕꯗꯤ ꯑꯩ ꯀꯔꯤ ꯍꯥꯏꯒꯗꯕꯅꯣ ꯈꯪꯗ꯭ꯔꯦ꯫" "ꯏꯅꯤꯡꯊꯧ, ꯑꯗꯨꯅ ꯁꯨꯝ ꯏꯆꯥꯕꯨ ꯅꯨꯡꯁꯤꯔꯤꯕꯅꯤ ꯍꯥꯏꯗꯨꯅ ꯅꯋꯥꯡ ꯍꯜꯂꯕꯗꯤ ꯌꯥꯔꯔꯣꯏ꯫ ꯃꯥꯅꯁꯨ ꯑꯩꯈꯣꯏꯒꯤ ꯏꯊꯛ ꯑꯁꯨꯝ ꯀꯥꯔꯛꯄ ꯇꯥꯕꯅꯤ꯫ ꯂꯩꯕꯥꯛ ꯃꯤꯌꯥꯝꯅꯁꯨ ꯑꯩꯈꯣꯏꯕꯨ ꯀꯤꯅ ꯁꯣꯟꯅꯕ ꯍꯟꯊꯔꯛꯀꯅꯤ꯫ ꯑꯗꯨꯅ ꯈꯔ ꯀꯤꯕ ꯈꯪꯅꯅꯕ ꯊꯕꯛꯁꯨ ꯈꯔ ꯇꯧꯕꯤꯌꯨ꯫" "ꯍꯣꯏ, ꯍꯣꯏ, ꯃꯍꯥꯔꯥꯅꯤ, ꯑꯩꯅ ꯊꯣꯛꯄ ꯇꯧꯔꯒꯦ꯫ ꯅꯪ ꯋꯥꯈꯜ ꯋꯥꯁꯤꯜꯂꯨꯔꯅꯨ ꯊꯣꯏꯅ ꯃꯁꯤꯗ꯫" ꯑꯁꯤ ꯍꯥꯏꯔꯝꯗꯨꯅ ꯅꯤꯡꯊꯧ ꯄꯥꯊꯧ ꯆꯠꯈꯤꯔꯝꯃꯤ꯫ ꯃꯍꯥꯔꯥꯅꯤ ꯄꯥꯝꯍꯩꯕꯤ ꯃꯄꯨꯔꯣꯏꯕ ꯅꯤꯡꯊꯧ ꯍꯦꯛ ꯆꯠꯈꯤꯕꯒ ꯍꯩꯅꯗꯕ ꯃꯤꯅꯣꯛ ꯑꯃ ꯅꯣꯛꯂꯗꯨꯅ ꯍꯥꯏꯍꯧꯏ ꯃꯊꯟꯇ, "ꯄꯥꯝꯍꯩꯕꯤ ꯑꯩꯒꯤ ꯏꯆꯥꯅꯨꯄꯥꯅ ꯂꯩꯕꯥꯛ ꯑꯁꯤꯒꯤ ꯅꯤꯡꯊꯧ ꯑꯣꯏꯗꯕ ꯌꯥꯗꯕꯅꯤ꯫ ꯃꯍꯥꯔꯥꯅꯤ ꯑꯍꯟꯅ ꯄꯣꯛꯂꯝꯕ ꯔꯥꯖꯀꯨꯃꯥꯔ ꯌꯨꯍꯦꯟꯕ, ꯅꯍꯥꯛꯇꯤ ꯑꯩꯅ ꯅꯣꯔꯣꯛꯀꯤ ꯀꯣꯝꯗ ꯂꯪꯁꯤꯟꯗꯨꯅ ꯊꯝꯈꯤꯒꯅꯤ꯫" ꯔꯥꯖꯀꯨꯃꯥꯔ ꯑꯇꯣꯝꯕ ꯄꯣꯏꯔꯩ ꯃꯃꯥꯒꯤ ꯃꯅꯥꯛꯇ ꯆꯦꯟꯁꯤꯜꯂꯛꯄꯗ ꯃꯃꯥꯅ ꯍꯤꯡꯆꯥꯕꯤꯗꯧꯅ ꯅꯣꯛꯂꯒ ꯂꯩꯔꯝꯕ ꯑꯗꯨꯗ ꯀꯤꯔꯗꯨꯅ ꯍꯥꯏꯔꯛꯏ, "ꯏꯃꯥ, ꯀꯔꯤꯅꯣ ꯍꯧꯖꯤꯛꯀꯤ ꯏꯃꯥꯒꯤ ꯈꯨꯅꯣꯛ ꯑꯗꯨꯗꯤ? ꯑꯩꯗꯤ ꯀꯤꯔꯨꯔꯦ ꯏꯃꯥ꯫ ꯏꯃꯥ ꯅꯠꯇ꯭ꯔꯕꯣꯏ ꯈꯟꯗꯅ꯫ ꯅꯣꯛꯄꯕꯨ ꯈꯌꯥꯗꯣ ꯑꯗꯨꯛ ꯁꯥꯡꯅ ꯆꯤꯡꯂꯒ ꯅꯣꯛꯂꯗꯤ ꯈꯔ ꯂꯩꯔꯗꯤ ꯃꯤꯒꯁꯦ ꯄꯨꯝꯅ ꯌꯣꯠꯀꯦ ꯍꯥꯏꯔꯛꯇꯧ ꯃꯥꯜꯂꯤ ꯏꯃꯥ꯫" "ꯍꯥꯏ ꯄꯣꯏꯔꯩ, ꯅꯍꯥꯛꯅ ꯀꯔꯤ ꯈꯪꯉꯤ ꯍꯥ? ꯀꯔꯤ ꯈꯪꯒꯦꯕ ꯅꯪꯅ? ꯑꯩꯅ ꯅꯣꯛꯅꯤꯡꯕ ꯃꯈꯟꯗ ꯅꯣꯛꯀꯅꯤ꯫ ꯑꯉꯥꯡ ꯅꯪꯒꯤ ꯀꯔꯤ ꯅꯊꯧ ꯂꯩꯒꯦ ꯍꯥ? ꯅꯪꯒꯤ ꯑꯉꯥꯡ ꯑꯃ ꯑꯣꯏꯕꯒꯤ ꯁꯥꯟꯅꯐꯝ ꯊꯣꯛꯄ ꯑꯗꯨꯝ ꯁꯥꯟꯅꯗꯨꯅ ꯂꯩꯌꯨ꯫ ꯑꯩꯅ ꯅꯣꯛꯄ ꯄꯥꯅꯔꯒ ꯂꯩꯌꯨ ꯍꯥꯏꯗꯦ꯫" "ꯍꯣꯏꯕ ꯏꯃꯥ, ꯑꯩ ꯁꯥꯟꯅꯔꯤꯅꯦꯕ꯫ ꯑꯗꯣ ꯏꯃꯥ, ꯑꯩ ꯀꯣꯅꯨꯡ ꯑꯁꯤꯒꯤ ꯆꯦꯛꯄꯜ ꯋꯥꯡꯃ ꯂꯥꯟꯅ ꯏꯃꯥꯟꯅꯕꯁꯤꯡꯒ ꯁꯥꯟꯅꯕ ꯆꯠꯂꯨꯒꯦꯕ ꯏꯃꯥ꯫" "ꯍꯥꯏ, ꯀꯗꯥꯏꯗꯅꯣ ꯅꯪꯅ ꯁꯥꯟꯅꯕ ꯆꯠꯀꯦ ꯍꯥꯏꯔꯤꯕꯣ? ꯑꯁꯨꯛ ꯆꯥꯎꯕ ꯀꯣꯅꯨꯡ ꯃꯅꯨꯡ ꯑꯁꯤꯗ ꯁꯥꯟꯅꯒꯦꯗꯤ ꯍꯥꯏꯗꯦ꯫ ꯑꯗꯨꯒ ꯁꯟ ꯁꯦꯟꯕꯤ ꯅꯨꯄꯤ ꯅꯨꯄꯥ ꯃꯌꯥꯝ ꯑꯁꯤꯅ ꯁꯟ ꯊꯥꯗꯣꯛꯇꯨꯅ ꯁꯦꯜꯂꯤꯕ ꯁꯟꯖꯥꯕꯨꯡꯗ ꯁꯥꯟꯅꯔꯨꯒꯦ ꯏꯃꯥ꯫" "ꯍꯩ ꯄꯣꯏꯔꯩ, ꯏꯃꯥꯕꯨ ꯋꯥ ꯌꯥꯝꯅ ꯉꯥꯡꯍꯜꯂꯛꯀꯅꯨ ꯅꯪ꯫ ꯑꯩ ꯑꯊꯤꯕ ꯋꯥ ꯍꯥꯏꯅꯤꯡꯗꯦꯀꯣ ꯏꯆꯥꯗ꯫" "ꯏꯃꯥ, ꯑꯩ ꯆꯠꯂꯨꯒꯦꯗ, ꯏꯃꯥꯟꯅꯕꯁꯤꯡꯒ꯫" "ꯄꯣꯏꯔꯩ, ꯏꯃꯥꯅ ꯍꯥꯏꯔꯤꯁꯤ ꯀꯅꯥꯗꯅꯣ?" "ꯑꯩꯉꯣꯟꯗꯅꯤ ꯈꯪꯉꯤꯕ ꯏꯃꯥ, ꯑꯗꯨ ꯆꯠꯂꯨꯒꯦꯕ꯫" "ꯃꯃꯥꯅ ꯍꯥꯏꯕ ꯏꯟꯗꯕ ꯃꯆꯥ ꯑꯣꯏꯒꯦ ꯈꯟꯒꯅꯨ, ꯏꯃꯥꯒꯤ ꯄꯣꯏꯔꯩ ꯅꯪ꯫ ꯃꯤꯒꯤ ꯃꯃꯥꯁꯤꯡꯗꯤ ꯃꯆꯥꯅ ꯁꯥꯟꯅꯕ ꯆꯠꯀꯦ ꯍꯥꯏꯕꯗ ꯍꯔꯥꯎ ꯍꯔꯥꯎ ꯌꯥꯏ꯫ ꯑꯩꯈꯣꯏ ꯏꯃꯥꯅ ꯀꯔꯝꯕ ꯃꯃꯥꯅꯣ ꯈꯪꯗꯦ, ꯅꯣꯡꯃꯇ ꯍꯔꯥꯎ ꯍꯔꯥꯎ ꯁꯨꯡꯌꯥ ꯌꯥꯔꯛꯇꯦ꯫" "ꯍꯣ, ꯃꯤꯒ ꯅꯪꯒ ꯃꯥꯟꯅꯕ ꯌꯥꯕ ꯅꯠꯇꯦ꯫ ꯅꯪꯁꯦ ꯐꯔꯁꯨ ꯐꯠꯇ꯭ꯔꯕꯁꯨ ꯔꯥꯖꯀꯨꯃꯥꯔꯅꯤ, ꯈꯪꯂꯦꯗꯅ, ꯔꯥꯖꯀꯨꯃꯥꯔ꯫" "ꯑꯣ, ꯔꯥꯖꯀꯨꯃꯥꯔ ꯑꯣꯏꯔꯗꯤ ꯀꯣꯅꯨꯡꯒꯤ ꯃꯄꯥꯟꯗ ꯁꯥꯟꯅꯕ ꯆꯠꯄ ꯌꯥꯗꯕ ꯑꯣꯏꯔꯦꯀꯣ? ꯑꯗꯨꯒ ꯀꯔꯤꯒꯤꯅꯣ ꯏꯃꯥ, ꯇꯥꯆꯧꯅ ꯀꯣꯅꯨꯡꯒꯤ ꯋꯥꯡꯃꯗ ꯅꯨꯃꯤꯠ ꯈꯨꯗꯤꯡꯒꯤ ꯊꯣꯛꯂꯤꯁꯦ?" "ꯍꯣ, ꯃꯥꯗꯤꯅꯦ ꯑꯩꯒꯤ ꯏꯆꯥ ꯅꯠꯇꯦ꯫ ꯑꯗꯨꯅ ꯑꯩ ꯈꯪꯗꯦ, ꯈꯪꯉꯕ? ꯑꯉꯥꯡꯗꯤꯅꯦ ꯑꯉꯥꯡ ꯑꯣꯏꯅ ꯑꯗꯨꯝ ꯂꯩꯌꯨꯀꯣ, ꯏꯃꯥꯒꯤ ꯄꯣꯏꯔꯩ꯫" "ꯑꯁ, ꯇꯜꯂꯤꯍꯦ ꯏꯃꯥ, ꯅꯪꯒ ꯋꯥꯔꯤ ꯁꯥꯟꯅꯕ ꯑꯁꯤꯗꯤ꯫ ꯑꯩ ꯆꯠꯂꯒꯦ, ꯁꯥꯟꯅꯔꯨꯈꯤꯒꯦ, ꯃꯇꯝ ꯌꯥꯝ ꯃꯥꯡꯍꯜꯂꯤ꯫" ꯑꯁꯤ ꯍꯥꯏꯗꯨꯅ ꯀꯟꯅ ꯆꯦꯟꯈꯤꯔꯝꯃꯤ ꯄꯣꯏꯔꯩ ꯃꯃꯥꯒꯤ ꯃꯅꯥꯛꯇꯒꯤ꯫ "ꯍꯩ, ꯀꯅꯥ ꯂꯩ?" ꯃꯅꯥꯏ ꯅꯨꯄꯤ ꯑꯃ ꯆꯪꯉꯛꯇꯨꯅ, "ꯃꯍꯥꯔꯥꯅꯤ, ꯅꯅꯥꯏ ꯑꯩꯍꯥꯛ ꯂꯩꯖꯩ꯫ ꯀꯔꯤ ꯇꯥꯛꯄꯤꯒꯗꯕꯅꯣ?" "ꯔꯥꯖꯀꯨꯃꯥꯔ ꯌꯨꯍꯦꯟꯕꯗꯣ ꯃꯐꯝ ꯀꯗꯥꯏꯗ ꯂꯩꯕꯒꯦ ꯍꯥꯏꯕꯗꯣ ꯅꯈꯣꯏ ꯑꯃ ꯆꯠꯇꯨꯅ ꯌꯦꯡꯊꯣꯛꯂꯨꯆꯣ ꯆꯠꯂꯨ꯫" "ꯐꯒꯅꯤ ꯃꯍꯥꯔꯥꯅꯤ, ꯅꯅꯥꯏ ꯌꯦꯡꯖꯔꯨꯒꯦ꯫" ꯑꯁꯤ ꯍꯥꯏꯗꯨꯅ ꯃꯍꯥꯔꯥꯅꯤꯒꯤ ꯃꯅꯥꯏ ꯅꯨꯄꯤ ꯑꯗꯨ ꯔꯥꯖꯀꯨꯃꯥꯔ ꯌꯨꯍꯦꯟꯕꯕꯨ ꯀꯗꯥꯏꯗ ꯂꯩꯒꯦ ꯍꯥꯏꯗꯨꯅ ꯌꯦꯡꯕ ꯆꯠꯈꯤꯔꯝꯃꯤ꯫ ꯃꯍꯥꯔꯥꯅꯤ ꯄꯥꯝꯍꯩꯕꯤ ꯃꯅꯥꯏ ꯅꯨꯄꯤ ꯑꯗꯨ ꯍꯦꯛ ꯊꯣꯛꯈꯤꯕꯒ ꯃꯥꯒꯤ ꯑꯔꯣꯟꯕ ꯂꯥꯟꯃꯤꯁꯤꯡꯅ ꯂꯩꯔꯤꯕ ꯃꯐꯝ ꯑꯗꯨꯒꯤ ꯃꯥꯏꯀꯩꯗ ꯂꯥꯛꯂꯝꯃꯤ꯫ "ꯍꯥꯏ, ꯀꯅꯥ ꯂꯩ? ꯊꯣꯡꯁꯤ ꯍꯥꯡꯗꯣꯛꯎ, ꯑꯩ ꯆꯪꯂꯛꯀꯦ꯫" "ꯍꯥꯏ, ꯀꯅꯥ ꯂꯩ? ꯊꯣꯡꯁꯤ ꯍꯥꯡꯉꯨꯅꯦ꯫ ꯃꯍꯥꯔꯥꯅꯤ ꯂꯥꯛꯂꯤꯕ ꯃꯥꯜꯂꯤꯅꯦ ꯅꯈꯣꯏꯕꯨ꯫" "ꯍꯣꯏ, ꯅꯅꯥꯏ ꯑꯩ ꯍꯥꯡꯖꯒꯦ ꯊꯣꯡꯁꯤ꯫" "ꯀꯔꯤꯅꯣ, ꯊꯣꯡꯁꯤ ꯍꯥꯡꯉꯨ ꯍꯥꯏꯔ ꯐꯥꯎ ꯍꯧꯖꯤꯛ ꯐꯥꯎꯕ ꯊꯣꯡ ꯍꯥꯡꯗ꯭ꯔꯤꯕ ꯑꯁꯤꯕꯣ? ꯇꯦꯕ! ꯍꯩ ꯇꯦꯕ!" "ꯃꯍꯥꯔꯥꯅꯤ, ꯅꯅꯥꯏ ꯍꯥꯡꯖꯒꯦ, ꯍꯥꯡꯖꯒꯦ꯫ ꯊꯣꯡꯁꯦ ꯅꯅꯥꯏ ꯍꯥꯡꯖꯒꯦ꯫" "ꯅꯪ ꯑꯃ ꯅꯆꯤꯟꯗ ꯑꯗꯨꯝ ꯉꯥꯡꯂꯒ ꯂꯩꯌꯨꯀꯣ꯫ ꯆꯤꯟꯗ ꯁꯤꯗꯧꯔꯤꯕꯅꯤ ꯅꯪ ꯑꯃ ꯂꯥꯟꯃꯤ꯫" ꯑꯩꯈꯣꯏꯒꯤ ꯃꯍꯥꯔꯥꯅꯤꯅ ꯍꯦꯛ ꯉꯥꯡꯊꯣꯛꯄꯤꯔꯛꯄ ꯋꯥꯁꯤꯗꯤꯕ, ꯐꯥꯒꯤꯅ ꯃꯔꯣꯜ ꯑꯃ ꯇꯧꯒꯜꯂꯤꯕ꯫ ꯗꯦꯕ ꯆꯪꯁꯤꯜꯂꯛꯇꯨꯅ ꯍꯥꯏꯔꯛꯏ, "ꯃꯍꯥꯔꯥꯅꯤ, ꯐꯤꯗꯥ ꯑꯁꯣꯝꯗ ꯐꯝꯕꯤꯌꯨ꯫" "ꯌꯥꯔꯦ ꯗꯦꯕ꯫" "ꯃꯍꯥꯔꯥꯅꯤꯅ ꯑꯩꯒꯤ ꯏꯅꯥꯛꯇ ꯍꯦꯛꯇ ꯂꯥꯛꯄꯤꯕꯕꯨ ꯀꯔꯤ ꯑꯔꯨꯕ ꯊꯕꯛ ꯂꯩꯔꯒꯦ ꯃꯍꯥꯔꯥꯅꯤ?" "ꯀꯔꯤꯁꯨ ꯑꯔꯨꯕ ꯋꯥꯗꯤ ꯂꯩꯇꯦꯗ ꯗꯦꯕ꯫ ꯑꯩꯅ ꯅꯉꯣꯟꯗ ꯁꯤꯟꯅꯕ ꯊꯕꯛꯇꯣ ꯀꯔꯝꯕ ꯐꯤꯕꯝ ꯌꯧꯔꯒꯦ ꯍꯥꯏꯗꯨꯅ ꯍꯪꯒꯦ ꯍꯥꯏꯗꯨꯅ ꯂꯥꯛꯄꯅꯦ ꯑꯩꯁꯦ꯫" "ꯃꯍꯥꯔꯥꯅꯤ, ꯍꯧꯖꯤꯛ ꯐꯥꯎꯕꯒꯤ ꯑꯣꯏꯅꯗꯤ ꯃꯥꯏ ꯄꯥꯛꯄꯒꯤ ꯃꯃꯤ ꯏꯎ ꯎꯗ꯭ꯔꯤ꯫" "ꯀꯔꯤꯅꯣ ꯗꯦꯕ, ꯅꯪꯅ ꯍꯥꯏꯔꯤꯕ ꯋꯥ ꯑꯁꯤꯕꯨ? ꯐꯅꯗꯤ ꯀꯨꯏꯔꯦ ꯑꯩꯅ ꯔꯥꯖꯀꯨꯃꯥꯔ ꯌꯨꯍꯦꯟꯕꯕꯨ ꯍꯥꯠꯇꯣꯛꯈ꯭ꯔꯣ ꯍꯥꯏꯔꯤꯕꯁꯦ꯫ ꯅꯪꯅ ꯃꯇꯥꯡ ꯆꯥꯗꯦ, ꯃꯇꯥꯡ ꯆꯥꯗꯦ ꯍꯥꯏꯗꯨꯅ ꯆꯍꯤ ꯀꯌꯥꯅꯣ ꯊꯦꯡꯊꯍꯜꯂꯛꯏꯁꯦ?" "ꯃꯍꯥꯔꯥꯅꯤ, ꯑꯩꯈꯣꯏꯅ ꯉꯝꯗꯕꯒꯤ ꯃꯔꯝꯁꯤ ꯔꯥꯖꯀꯨꯃꯥꯔ ꯌꯨꯍꯦꯟꯕꯁꯦ ꯆꯠꯊꯣꯛꯄ ꯃꯇꯝꯗ ꯃꯁꯥꯗ ꯈꯨꯠꯂꯥꯏ ꯂꯣꯏꯅꯗꯨꯅ ꯑꯗꯨꯃꯛ ꯆꯠꯂꯤ꯫ ꯃꯁꯤꯗꯁꯨ ꯅꯠꯇꯅ ꯂꯥꯟꯃꯤ ꯈꯔꯒꯁꯨ ꯃꯥꯒ ꯑꯗꯨꯝ ꯂꯣꯏꯅꯗꯨꯅ ꯆꯠꯂꯤ꯫ ꯑꯗꯨꯅ ꯅꯅꯥꯏ ꯑꯩꯈꯣꯏꯁꯨ ꯍꯥꯠꯄꯗꯣ ꯐꯔꯛ ꯑꯃ ꯏꯇꯥ ꯇꯥꯗꯨꯅ ꯇꯧꯕꯅꯤ꯫" "ꯅꯈꯣꯏ ꯃꯌꯥꯝ ꯑꯁꯤꯒ ꯃꯥ ꯃꯊꯟꯇꯒ ꯂꯥꯟꯃꯤ ꯈꯔ ꯑꯗꯨꯒ ꯂꯝꯕꯥ ꯄꯥꯕ ꯐꯥꯎ ꯉꯝꯗꯕ ꯃꯤꯊꯤꯕꯣꯡ ꯃꯤꯇꯝꯕꯥꯜꯁꯤꯡꯁꯤꯗꯤ ꯉꯁꯤꯗꯒꯤ ꯅꯈꯣꯏꯒꯤ ꯆꯥꯛꯊꯥꯛ ꯑꯩꯅ ꯄꯤꯔꯛꯄ꯭ꯔꯥ ꯌꯦꯡꯉꯨ꯫" ꯑꯁꯤ ꯍꯥꯏꯗꯨꯅ ꯁꯥꯎꯅ ꯊꯣꯛꯂꯦ ꯃꯍꯥꯔꯥꯅꯤ ꯄꯥꯝꯍꯩꯕꯤ ꯀꯥ ꯑꯗꯨꯗꯒꯤ꯫ ꯃꯤꯠꯈꯨꯕꯤ ꯁꯟ ꯁꯦꯜꯂꯤꯕꯅꯤ ꯍꯥꯏꯗꯨꯅ ꯁꯦꯜꯂꯤꯕ ꯑꯗꯣ ꯁꯦꯟꯐꯝ ꯑꯃ ꯈꯪꯂꯝꯗꯦ꯫ ꯔꯥꯖꯀꯨꯃꯥꯔ ꯌꯨꯍꯦꯟꯕꯕꯨ ꯆꯦꯞꯊ ꯆꯦꯞꯊ ꯌꯦꯡꯅꯕ ꯍꯣꯠꯅꯕꯗ ꯔꯥꯖꯀꯨꯃꯥꯔ ꯌꯨꯍꯦꯟꯕ ꯃꯤꯠꯈꯨꯕꯤꯅ ꯃꯥꯕꯨ ꯂꯣꯟꯅ ꯂꯣꯟꯅ ꯌꯦꯡꯂꯤꯕꯗꯨ ꯎꯕꯗ ꯍꯩꯅꯗ꯭ꯔꯗꯨꯅ ꯃꯊꯟꯇ ꯃꯨꯔꯨꯝ ꯃꯨꯔꯨꯝ ꯁꯣꯜꯂꯤ꯫ "ꯀꯔꯤꯒꯤꯅꯣ ꯃꯁꯤ ꯀ꯭ꯋꯥꯛ ꯃꯥꯟꯕꯤ ꯅꯨꯄꯤ ꯑꯁꯤꯅ ꯑꯩꯉꯣꯟꯗ ꯃꯨꯅ ꯃꯨꯅ ꯌꯦꯡꯂꯤꯕꯁꯤꯕꯨ? ꯃꯁꯛꯁꯤꯅ ꯃꯔꯣꯜ ꯑꯃ ꯊꯤꯔꯤꯕ, ꯀꯨꯆꯨꯁꯤꯅ ꯃꯔꯣꯜ ꯑꯃ ꯁꯦꯡꯗ꯭ꯔꯤꯕ, ꯅꯨꯄꯤꯔ ꯅꯨꯄꯥꯔꯁꯨ ꯈꯪꯗ꯭ꯔꯦ꯫ ꯃꯃꯥꯏꯗ ꯇꯩꯁꯤꯜ ꯌꯦꯛꯁꯤꯜꯂꯤꯕ ꯃꯌꯥꯝ ꯑꯁꯤꯅ ꯑꯍꯤꯡ ꯃꯁꯤꯡ ꯈꯪꯂꯛꯇ꯭ꯔꯕꯅꯤ ꯅꯨꯃꯤꯗꯥꯡ ꯇꯨꯝꯕ ꯈꯨꯗꯤꯡ ꯃꯪꯂꯥꯛꯅꯗꯨꯅ ꯁꯤꯒꯦ ꯇꯧꯔꯤꯕꯁꯦ꯫" "ꯏꯇꯥ, ꯏꯇꯥ, ꯍꯣ ꯏꯇꯥ ꯂꯩꯁꯅꯥ, ꯌꯦꯡꯉꯨ ꯇꯨ꯫ ꯔꯥꯖꯀꯨꯃꯥꯔ ꯌꯨꯍꯦꯟꯕꯅ ꯑꯩꯉꯣꯟꯗ ꯑꯃꯨꯛ ꯌꯦꯡꯂꯒ ꯃꯆꯤꯟꯗ ꯃꯨꯔꯨꯝ ꯃꯨꯔꯨꯝ ꯁꯣꯜꯂꯤꯁꯦ꯫ ꯃꯥꯁꯨ ꯑꯩꯕꯨ ꯈꯟꯕ ꯃꯥꯜꯂꯤ ꯏꯇꯥ꯫" "ꯑꯁ ꯏꯇꯥ, ꯅꯪꯒꯤ ꯋꯥꯈꯜ ꯐꯕꯤꯗꯣ ꯑꯃꯨꯛ ꯇꯧꯔꯅꯨ꯫ ꯐꯔꯁꯨ ꯐꯠꯇ꯭ꯔꯁꯨ ꯔꯥꯖꯀꯨꯃꯥꯔꯅꯦ ꯑꯁꯦ꯫ ꯃꯥꯒꯤꯁꯨ ꯈꯪꯅꯖꯕ ꯔꯥꯖꯀꯨꯃꯥꯔꯤ ꯑꯃ ꯂꯩꯖꯔꯝꯁꯅꯤ꯫ ꯃꯇꯝꯗꯨꯗ ꯏꯇꯥ, ꯅꯪ ꯊꯃꯣꯏ ꯀꯥꯏꯖꯅꯤꯀꯣ꯫" "ꯊꯃꯣꯏ ꯀꯥꯏꯔꯁꯨ ꯔꯥꯖꯀꯨꯃꯥꯔ ꯃꯁꯨꯝ ꯂꯥꯡꯈꯤꯅꯤ ꯏꯇꯥ꯫" "ꯃꯁꯛ ꯑꯁꯤꯅ ꯅꯣꯛꯂꯛꯄꯁꯤꯗꯤ ꯀꯤꯕꯨ ꯀꯤꯔꯦ ꯑꯩꯗꯤ꯫ ꯌꯦꯡꯉꯛꯇꯧ ꯃꯤꯅꯗꯤ ꯁꯨꯡꯌꯦꯡ ꯌꯦꯡꯉꯛꯇꯦ꯫ ꯌꯦꯡꯉꯛꯑꯣꯏꯗꯕ ꯃꯤꯅꯗꯤ ꯄꯪꯌꯦꯡꯗ ꯌꯦꯡꯉꯛꯏ꯫ ꯑꯩꯅ ꯉꯁꯤ ꯁꯥꯎꯅꯤꯡꯉꯛꯇꯅ ꯂꯩꯁꯅꯥ ꯃꯁꯥꯗ ꯑꯩꯒꯤ ꯇꯥꯂꯣꯏꯁꯤꯡꯗ ꯆꯟꯕꯤꯔꯣ ꯀꯣꯛ ꯍꯦꯛ ꯍꯥꯏꯖꯤꯜꯂꯨꯅꯤꯁꯦ꯫" ꯃꯇꯝ ꯈꯔ ꯍꯧꯖꯤꯟꯈ꯭ꯔꯕ ꯃꯇꯨꯡ ꯂꯩꯁꯅꯥꯒꯤ ꯃꯄꯥ ꯁꯥꯃꯨ ꯌꯥꯝꯅ ꯀꯟꯅ ꯅꯥꯔꯝꯃꯤ꯫ ꯃꯔꯝ ꯑꯁꯤꯅ ꯂꯩꯁꯅꯥ ꯀꯣꯅꯨꯡꯗ ꯁꯟ ꯁꯦꯟꯕ ꯆꯠꯂꯝꯗꯦ꯫ ꯂꯩꯁꯅꯥꯅ ꯁꯟ ꯁꯦꯟꯕ ꯆꯠꯇꯕ ꯑꯁꯤꯅꯤ ꯃꯤꯠꯈꯨꯕꯤ ꯃꯥꯒꯤ ꯈ꯭ꯋꯥꯏꯗꯒꯤ ꯄꯥꯝꯕ ꯑꯁꯤꯁꯨ꯫ ꯉꯁꯤꯁꯨ ꯃꯍꯧꯁꯥꯒꯨꯝ ꯃꯤꯠꯈꯨꯕꯤ ꯃꯃꯥꯏꯗ ꯈꯔ ꯇꯩꯁꯤꯜ ꯌꯦꯛꯁꯤꯜꯂꯗꯨꯅ ꯀꯣꯅꯨꯡ ꯇꯝꯅ ꯃꯊꯟꯇ ꯂꯥꯛꯂꯝꯃꯤ꯫ "ꯔꯥꯖꯀꯨꯃꯥꯔꯤ ꯌꯨꯍꯦꯟꯕꯗꯨꯕꯨ ꯀꯗꯣꯝꯗ ꯂꯩꯈ꯭ꯔꯕꯖꯥꯠꯅꯣ? ꯉꯁꯤꯗꯤ ꯀꯣꯅꯨꯡ ꯃꯅꯨꯡ ꯑꯁꯤꯗ ꯂꯩꯕ ꯎꯗꯦꯅꯦ꯫ ꯑꯩꯅꯗꯤ ꯔꯥꯖꯀꯨꯃꯥꯔꯅ ꯎꯕꯗ ꯉꯥꯎꯅꯕꯅꯤ ꯍꯥꯏꯗꯅ ꯇꯞ ꯇꯥꯕ ꯃꯈꯩ ꯀꯦꯁꯤꯜꯂꯛꯏ, ꯑꯗꯨꯒ ꯑꯁ, ꯑꯩꯗꯤ ꯑꯣꯟꯊꯣꯛꯅ ꯇꯟꯗꯧꯔꯤꯗ꯫" ꯉꯁꯤꯗꯤ ꯃꯤꯠꯈꯨꯕꯤꯕꯨ ꯂꯛꯅꯔꯒꯦ ꯃꯇꯥꯒꯨꯝ ꯀꯣꯅꯨꯡꯒꯤ ꯂꯩꯔꯤꯕ ꯁꯟ ꯁꯦꯟꯕꯤ ꯂꯩꯁꯥꯕꯤꯁꯤꯡ ꯑꯗꯨ ꯄꯨꯂꯞ ꯄꯨꯟꯁꯤꯟꯗꯨꯅ ꯂꯛꯅꯗꯨꯅ ꯍꯥꯏꯔꯛꯏ ꯃꯤꯠꯈꯨꯕꯤꯗ꯫ "ꯏꯇꯥ ꯃꯤꯠꯈꯨꯕꯤ, ꯀꯔꯤꯒꯤꯅꯣ ꯏꯇꯥꯅ ꯉꯛꯂꯤ ꯁꯥꯡꯗꯣꯛꯄ ꯃꯈꯩ ꯀꯣꯅꯨꯡ ꯃꯥꯏꯀꯩꯗ ꯃꯤꯠꯐꯝ ꯍꯣꯡꯗ ꯑꯃꯨꯛ ꯑꯃꯨꯛ ꯌꯦꯡꯂꯤꯕ ꯑꯗꯨꯕꯣ?" "ꯀꯔꯤꯁꯨ ꯇꯧꯗꯦꯗ ꯏꯇꯥ, ꯅꯈꯣꯏꯅ ꯈꯪꯂꯣꯏꯌꯦ ꯑꯩꯅ ꯌꯦꯡꯂꯤꯁꯤꯒꯤ ꯃꯔꯝ꯫" "ꯑꯩꯈꯣꯏꯁꯨ ꯂꯣꯏꯅ ꯈꯪꯉꯤꯗ ꯏꯇꯥ, ꯏꯇꯥꯅ ꯔꯥꯖꯀꯨꯃꯥꯔ ꯌꯨꯍꯦꯟꯕꯗ ꯀꯔꯤ ꯋꯥꯈꯜ ꯈꯜꯂꯤ ꯍꯥꯏꯕꯁꯨ ꯂꯣꯏꯅ꯫ ꯑꯩꯈꯣꯏꯅ ꯀꯣꯅꯨꯡꯗ ꯁꯟ ꯁꯦꯟꯃꯤꯟꯅꯔꯛꯂꯤꯕꯁꯦ ꯉꯁꯤ ꯉꯔꯥꯡꯇ ꯅꯠꯇꯦꯀꯣ꯫" "ꯑꯗꯨꯗꯤ ꯏꯇꯥ, ꯅꯪꯗꯤ ꯂꯥꯏꯒ ꯄꯥꯡꯈꯛ ꯑꯣꯏꯔꯦꯅꯦꯀꯣ꯫" "ꯀꯔꯤ ꯊꯣꯛꯑꯦꯅ ꯇꯧꯖ ꯁꯥꯏꯅꯣ ꯈꯪꯗꯦ, ꯁꯛꯇꯥꯁꯤꯡꯁꯤꯒ꯫ ꯅꯨꯡꯁꯤꯈꯤꯗ꯭ꯔꯦ ꯑꯋꯣꯏꯕ꯫" ꯂꯩꯁꯥꯕꯤ ꯑꯃꯅ ꯑꯃꯨꯛ ꯃꯇꯦꯡ ꯄꯥꯡꯁꯤꯟꯗꯨꯅ, "ꯏꯇꯥ, ꯍꯟꯗꯛ ꯃꯔꯛ ꯑꯩꯈꯣꯏꯒꯤ ꯔꯥꯖꯀꯨꯃꯥꯔ ꯌꯨꯍꯦꯟꯕꯅ ꯁꯟꯖꯥꯕꯨꯡ ꯑꯁꯤꯗ ꯊꯣꯛꯂꯛꯇꯕꯒꯤ ꯃꯔꯝ ꯏꯇꯥ ꯅꯪꯗꯤ ꯀꯔꯤꯁꯨ ꯈꯪꯂꯝꯃꯣꯏꯗꯣ?" ꯃꯤꯠꯈꯨꯕꯤ ꯈꯪꯅꯤꯡꯅ ꯅꯨꯄꯤ ꯑꯗꯨꯒꯤ ꯃꯅꯥꯛꯇ ꯆꯪꯁꯤꯟꯗꯨꯅ ꯍꯪꯉꯛꯏ, "ꯏꯇꯥ, ꯀꯔꯤ ꯃꯔꯝꯒꯤꯅꯣ ꯑꯩꯈꯣꯏꯒꯤ ꯔꯥꯖꯀꯨꯃꯥꯔ ꯌꯨꯍꯦꯟꯕꯅ ꯁꯟꯖꯥꯕꯨꯡ ꯑꯁꯤꯗ ꯊꯣꯛꯂꯛꯇꯕꯒꯤ ꯃꯔꯝ ꯑꯁꯤꯕꯣ? ꯅꯠꯇꯦ, ꯅꯇꯥꯗ ꯑꯃꯨꯛꯇ ꯁꯦꯡꯅ ꯍꯥꯏꯕꯤꯔꯛꯑꯣ, ꯀꯩꯗꯧꯔꯒꯦ?" "ꯏꯇꯥ, ꯅꯪꯕꯨ ꯈꯪꯅꯤꯡꯕ꯭ꯔꯣ? ꯑꯩꯈꯣꯏꯒꯤ ꯔꯥꯖꯀꯨꯃꯥꯔ ꯌꯨꯍꯦꯟꯕꯅ ꯁꯟꯖꯥꯕꯨꯡ ꯑꯁꯤꯗ ꯊꯣꯛꯂꯛꯇꯕꯒꯤ ꯃꯔꯝ ꯑꯁꯤꯕꯣ?" "ꯍꯣꯏ ꯏꯇꯥ, ꯌꯥꯝ ꯈꯪꯅꯤꯡꯉꯦ ꯑꯩꯗꯤ ꯔꯥꯖꯀꯨꯃꯥꯔꯅ ꯁꯟꯖꯥꯕꯨꯡ ꯑꯁꯤꯗ ꯊꯣꯛꯂꯛꯇꯕꯒꯤ ꯃꯔꯝꯗꯣ꯫" "ꯑꯗꯨꯕꯨꯔꯣ ꯏꯇꯥ, ꯑꯩꯈꯣꯏꯒꯤ ꯁꯟꯁꯦꯟꯕꯤ ꯃꯌꯥꯝꯒꯤ ꯃꯔꯛꯇ ꯁꯛꯇ ꯆꯨꯗ ꯈ꯭ꯋꯥꯏꯗꯒꯤ ꯐꯖꯕꯤ, ꯃꯒꯨꯟ ꯂꯩꯕꯤꯗꯤ ꯏꯇꯥ ꯂꯩꯁꯅꯥꯅꯤꯗꯅ꯫" "ꯏꯇꯥ꯫" "ꯏꯇꯥ ꯂꯩꯁꯅꯥꯒꯤ ꯃꯄꯥ ꯅꯥꯗ꯭ꯔꯤꯉꯩ ꯀꯣꯅꯨꯡ ꯑꯁꯤꯗ ꯁꯟ ꯁꯦꯟꯕ ꯂꯥꯛꯂꯤꯕ ꯃꯇꯝꯗꯨ ꯐꯥꯎꯕꯗꯤ ꯔꯥꯖꯀꯨꯃꯥꯔ ꯌꯨꯍꯦꯟꯕꯁꯦ ꯏꯇꯥ ꯂꯩꯁꯅꯥꯅ ꯀꯣꯅꯨꯡꯗ ꯂꯥꯛꯄꯒ ꯃꯄꯥ ꯆꯞ ꯆꯞ ꯆꯥꯟꯅꯅ ꯁꯟꯖꯥꯕꯨꯡ ꯑꯁꯤꯗ ꯍꯦꯛ ꯍꯦꯛ ꯊꯣꯛꯂꯛꯄꯅꯤ꯫ ꯑꯗꯨꯕꯨ ꯏꯇꯥ ꯂꯩꯁꯅꯥꯒꯤ ꯃꯄꯥꯅ ꯅꯥꯗꯨꯅ ꯂꯩꯈꯤꯕ ꯅꯨꯃꯤꯠꯇꯒꯤ ꯏꯇꯥ ꯂꯩꯁꯅꯥꯁꯨ ꯀꯣꯅꯨꯡ ꯑꯁꯤꯗ ꯁꯟ ꯁꯦꯟꯕ ꯂꯥꯛꯈꯤꯗ꯭ꯔꯦꯗꯅ꯫ ꯅꯨꯃꯤꯠ ꯑꯗꯨꯗꯒꯤ ꯔꯥꯖꯀꯨꯃꯥꯔ ꯌꯨꯍꯦꯟꯕ ꯁꯟꯖꯥꯕꯨꯡ ꯑꯁꯤꯗ ꯅꯣꯡꯃꯇ ꯁꯟꯅ ꯍꯅꯧ ꯆꯥꯕ ꯌꯦꯡꯂꯛꯈꯤꯗ꯭ꯔꯦ꯫ ꯃꯗꯨꯅ ꯇꯥꯛꯄꯗꯤ ꯑꯩꯈꯣꯏꯒꯤ ꯔꯥꯖꯀꯨꯃꯥꯔ ꯌꯨꯍꯦꯟꯕꯅ ꯏꯇꯥ ꯂꯩꯁꯅꯥꯕꯨ ꯄꯥꯝꯖꯩ ꯇꯥꯛꯄ ꯅꯠꯇ꯭ꯔꯣ ꯏꯇꯥ?" "ꯀꯔꯤ ꯍꯥꯏꯕ ꯏꯇꯥ? ꯑꯩꯅ ꯃꯇꯝ ꯀꯌꯥꯒꯤ ꯃꯃꯥꯡꯗꯒꯤ ꯄꯥꯝꯖꯗꯨꯅ ꯂꯥꯛꯄ ꯔꯥꯖꯀꯨꯃꯥꯔ ꯌꯨꯍꯦꯟꯕꯅ ꯏꯇꯥ ꯂꯩꯁꯅꯥꯕꯨ ꯄꯥꯝꯖꯩ ꯍꯥꯏꯕ? ꯌꯥꯔꯣꯏ, ꯃꯗꯨ ꯑꯣꯏꯊꯣꯛꯄ ꯁꯨꯡꯌꯥ ꯌꯥꯔꯣꯏ ꯏꯇꯥ꯫" ꯑꯁꯤ ꯍꯥꯏꯗꯨꯅ ꯁꯥꯎꯅ ꯆꯠꯈꯤꯔꯝꯃꯤ ꯃꯤꯈꯨꯕꯤꯗꯣ꯫ ꯃꯤꯈꯨꯕꯤ ꯃꯥꯅ ꯁꯥꯎꯅ ꯆꯠꯈꯤꯕꯗꯣ ꯂꯩꯁꯥꯕꯤꯁꯤꯡ ꯑꯗꯨꯗꯤ ꯀꯂꯛ ꯄꯦꯟꯅ ꯅꯣꯛꯇꯨꯅ ꯌꯦꯡꯂꯒ ꯂꯩꯍꯧꯏ꯫ "ꯀꯝꯗꯧꯏ? ꯁꯛꯊꯤꯕꯤ, ꯚꯨꯠ ꯍꯤꯡꯆꯥꯕꯤ ꯃꯥꯟꯕꯤ ꯅꯪꯅꯁꯨ ꯃꯁꯛ ꯐꯖꯈ꯭ꯔꯕ ꯔꯥꯖꯀꯨꯃꯥꯔ ꯌꯨꯍꯦꯟꯕꯕꯨ ꯄꯥꯝꯕꯒꯁꯨ ꯁꯥꯏ꯫ ꯅꯪꯉꯣꯟꯗꯒꯤ ꯍꯦꯟꯅ ꯐꯖꯔꯤꯕ ꯑꯩꯈꯣꯏ ꯐꯥꯎꯕ ꯅꯣꯡꯃꯇ ꯔꯥꯖꯀꯨꯃꯥꯔꯒꯤ ꯃꯪꯂꯥꯟ ꯐꯥꯎꯕ ꯃꯪꯂꯨꯗꯦ꯫ ꯏꯇꯥ, ꯅꯪꯅ ꯍꯧꯖꯤꯛ ꯍꯥꯏꯖꯤꯟꯈ꯭ꯔꯤꯕ ꯔꯥꯖꯀꯨꯃꯥꯔ ꯌꯨꯍꯦꯟꯕꯅ ꯏꯇꯥ ꯂꯩꯁꯅꯥꯕꯨ ꯄꯥꯝꯖꯩ ꯍꯥꯏꯕꯗꯣ, ꯍꯌꯦꯡ ꯃꯁꯥ ꯇꯥꯟꯅꯔꯛꯂꯗꯤ ꯁꯣꯏꯗꯅ ꯀꯣꯅꯨꯡ ꯀꯥꯅꯅꯤꯀꯣ ꯏꯇꯥ ꯑꯩꯈꯣꯏ꯫" "ꯏꯇꯥ, ꯃꯗꯨꯒꯤꯗꯤ ꯀꯔꯤꯁꯨ ꯈꯜꯂꯨꯅꯨ꯫ ꯃꯤꯠꯈꯨꯕꯤꯅ ꯆꯥꯛꯄꯗꯨꯅꯦ ꯑꯩꯅ ꯌꯥꯝꯅ ꯌꯦꯡꯅꯤꯡꯂꯤꯕ ꯑꯁꯦ꯫" "ꯏꯇꯥ, ꯔꯥꯖꯀꯨꯃꯥꯔ ꯈꯪꯂꯛꯂꯒ ꯂꯩꯕꯥꯛ ꯋꯥꯊꯣꯛ ꯑꯣꯏꯗꯅꯀꯣ ꯑꯃꯨꯛ꯫" "ꯑꯣꯏꯔꯣꯏ ꯃꯤ ꯏꯇꯥ ꯅꯪꯕꯣ, ꯄꯥꯈꯠꯀꯅꯨ ꯀꯩꯗꯧꯒꯦ?" ꯃꯍꯥꯔꯥꯅꯤ ꯄꯥꯝꯍꯩꯕꯤ ꯃꯥꯒꯤ ꯑꯔꯣꯟꯕ ꯂꯥꯟꯃꯤꯁꯤꯡꯅ ꯔꯥꯖꯀꯨꯃꯥꯔ ꯌꯨꯍꯦꯟꯕꯗ ꯀꯔꯤꯁꯨ ꯇꯧꯕ ꯉꯝꯗꯕ ꯑꯗꯨꯗ, ꯂꯩꯕꯥꯛ ꯑꯗꯨꯒꯤ ꯈ꯭ꯋꯥꯏꯗꯒꯤ ꯍꯩꯕꯗ ꯃꯃꯤꯡ ꯆꯠꯂꯤꯕꯤ ꯑꯃꯥꯏꯕꯤ ꯑꯃꯒꯤ ꯃꯅꯥꯛꯇ ꯃꯅꯥꯏ ꯅꯨꯄꯤ ꯑꯃꯠꯇ ꯌꯥꯎꯔꯛꯇ ꯂꯥꯛꯂꯝꯃꯤ꯫ ꯑꯃꯥꯏꯕꯤ ꯄꯤꯁꯛ ꯂꯩꯕꯥꯛꯀꯤ ꯃꯍꯥꯔꯥꯅꯤꯅ ꯃꯥꯒꯤ ꯃꯅꯥꯛꯇ ꯃꯈꯣꯡꯅ ꯊꯣꯡꯅ ꯂꯥꯛꯄ ꯑꯗꯨꯗ ꯉꯛꯅ, "ꯃꯍꯥꯔꯥꯅꯤ, ꯃꯍꯥꯔꯥꯅꯤꯅ ꯑꯩꯒꯤꯗ ꯂꯥꯛꯊꯣꯛꯇꯅ ꯂꯥꯛꯄꯗꯤ ꯀꯔꯤ ꯑꯔꯨꯕ ꯂꯩꯕꯤꯔꯕꯒꯦ? ꯂꯥꯟꯃꯤꯁꯤꯡ ꯊꯥꯔꯛꯂꯒ ꯅꯅꯥꯏꯕꯨ ꯀꯣꯅꯨꯡꯗ ꯑꯗꯨꯃꯛ ꯀꯧꯕꯤꯔꯛꯄ ꯌꯥꯕ ꯑꯗꯨꯕꯨ ꯃꯍꯥꯔꯥꯅꯤꯅ ꯂꯥꯏꯔꯕꯤ ꯑꯩꯒꯤ ꯌꯨꯝꯁꯤꯗ ꯈꯣꯡꯅ ꯊꯣꯡꯅ ꯍꯦꯛꯇ ꯂꯥꯛꯄꯤꯔꯤꯁꯤꯕꯣ? ꯏꯃꯥ ꯃꯥꯏꯕꯤ, ꯅꯆꯥꯁꯦ ꯏꯃꯥ ꯃꯥꯏꯕꯤꯒ ꯇꯥꯟꯅꯗꯕ ꯌꯥꯗꯕ ꯊꯕꯛ ꯑꯃ ꯂꯩꯔꯦ꯫ ꯃꯗꯨꯅ ꯑꯩꯅ ꯏꯁꯥꯅ ꯏꯈꯣꯡꯅ ꯊꯣꯡꯅ ꯂꯥꯛꯆꯔꯕꯅꯤ ꯏꯃꯥ ꯃꯥꯏꯕꯤꯒꯤ ꯅꯥꯛꯇ꯫ ꯀꯔꯤ ꯑꯔꯨꯕ ꯂꯩꯕꯥꯛꯀꯤ ꯊꯕꯛ ꯑꯣꯏꯔꯕꯅꯣ ꯃꯍꯥꯔꯥꯅꯤ? ꯅꯅꯥꯏ ꯅꯨꯄꯤ ꯍꯦꯛꯇ ꯇꯧꯖꯒꯦ꯫ ꯊꯪꯅꯕ ꯂꯩꯕꯥꯛꯇ ꯄꯣꯠꯁꯦꯝ ꯇꯧꯁꯤꯟꯕꯒꯤꯔꯥ? ꯏꯅꯤꯡꯊꯧꯕꯨ ꯃꯍꯥꯔꯥꯅꯤꯅ ꯍꯥꯏꯕꯗ ꯏꯟꯅꯕ ꯄꯣꯠꯁꯦꯝ ꯇꯧꯁꯤꯟꯗꯣꯏꯔꯥ? ꯅꯠꯇ꯭ꯔꯒꯅ ꯀꯔꯝꯕ ꯄꯣꯠꯁꯦꯝꯒꯤ ꯑꯣꯏꯔꯕꯅꯣ ꯃꯍꯥꯔꯥꯅꯤ? ꯏꯃꯥ ꯃꯥꯏꯕꯤ, ꯍꯟꯗꯛꯇꯤ ꯏꯃꯥ ꯃꯥꯏꯕꯤꯅ ꯍꯥꯏꯔꯤꯕꯗꯣ ꯑꯃꯠꯇ ꯅꯠꯇ꯭ꯔꯦ꯫ ꯃꯗꯨꯗꯒꯤ ꯇꯣꯞ ꯇꯣꯞꯄ ꯊꯕꯛꯅꯤ꯫ ꯍꯟꯗꯛ ꯏꯃꯥ ꯃꯥꯏꯕꯤꯅ ꯅꯆꯥ ꯑꯩꯒꯤꯗꯃꯛꯇ ꯇꯧꯕꯤꯒꯗꯕ ꯊꯕꯛ ꯑꯁꯤ꯫ ꯃꯍꯥꯔꯥꯅꯤꯒꯤꯕꯨ ꯇꯧꯗꯕ ꯌꯥꯔꯤꯕ꯭ꯔꯣ? ꯍꯦꯛꯇ ꯍꯥꯏꯕꯤꯌꯨ ꯑꯩꯉꯣꯟꯗ꯫ ꯑꯩꯅ ꯉꯝꯕ ꯊꯕꯛ ꯑꯣꯏꯔꯒꯗꯤ ꯉꯁꯤꯃꯛ ꯍꯦꯛꯇ ꯄꯥꯡꯊꯣꯛꯆꯒꯦ ꯃꯍꯥꯔꯥꯅꯤ꯫ ꯃꯇꯝ ꯄꯨꯝꯕꯗ ꯃꯍꯥꯔꯥꯅꯤꯅ ꯑꯩꯒꯤ ꯆꯤꯔꯕ, ꯎꯄꯥꯏ ꯂꯩꯇ꯭ꯔꯕ ꯃꯇꯝꯗ ꯑꯩꯒꯤ ꯃꯇꯦꯡ ꯑꯗꯨꯃꯛ ꯄꯥꯡꯕꯤꯗꯨꯅ ꯂꯥꯛꯏ꯫ ꯑꯗꯨꯅ ꯑꯩꯁꯨ ꯃꯍꯥꯔꯥꯅꯤꯒꯤ ꯃꯇꯦꯡ ꯑꯩꯅ ꯉꯝꯕ ꯄꯨꯝꯕ ꯍꯧꯖꯤꯛ ꯐꯥꯎꯕ ꯄꯥꯡꯗꯨꯅ ꯂꯥꯛꯆꯔꯤꯕꯁꯤꯅꯤ꯫ ꯏꯃꯥ ꯃꯥꯏꯕꯤ, ꯏꯃꯥ ꯃꯥꯏꯕꯤꯒꯤ ꯋꯥꯗ ꯅꯆꯥ ꯄꯦꯜꯂꯦ꯫ ꯅꯆꯥ ꯍꯥꯏꯖꯔꯒꯦ, ꯏꯃꯥꯅ ꯑꯩꯒꯤꯗꯃꯛ ꯇꯧꯕꯤꯒꯗꯕ ꯊꯕꯛ ꯑꯗꯣ꯫ ꯍꯣꯏ, ꯍꯣꯏ, ꯍꯥꯏꯕꯤꯔꯣ ꯃꯍꯥꯔꯥꯅꯤ꯫ ꯀꯔꯤ ꯀꯔꯝꯕ ꯊꯕꯛ ꯇꯧꯖꯧ ꯍꯥꯏꯕꯒꯦ ꯅꯅꯥꯏꯅ? ꯏꯃꯥ ꯃꯥꯏꯕꯤ, ꯏꯃꯥ ꯃꯥꯏꯕꯤꯒꯤ ꯃꯐꯝꯗꯗꯤ ꯌꯥꯝꯅ ꯂꯥꯏꯕ ꯊꯕꯛꯅꯤꯗ꯫ ꯁꯨꯝꯗꯧꯕꯅꯤ ꯏꯃꯥ ꯃꯥꯏꯕꯤ, ꯃꯍꯥꯔꯥꯅꯤ ꯑꯍꯟꯅ ꯄꯣꯛꯂꯝꯕ ꯔꯥꯖꯀꯨꯃꯥꯔ ꯌꯨꯍꯦꯟꯕ ꯑꯁꯤ ꯑꯩꯒꯤ ꯑꯔꯣꯟꯕ ꯂꯥꯟꯃꯤ ꯊꯥꯗꯣꯛꯇꯨꯅ ꯃꯥꯕꯨ ꯍꯥꯠꯈꯤꯅꯕ ꯐꯅ ꯀꯨꯏꯅ ꯁꯤꯜꯂꯛꯂꯕꯁꯨ ꯃꯗꯣ ꯊꯕꯛ ꯑꯣꯏꯅ ꯄꯥꯡꯊꯣꯛꯄ ꯉꯝꯗ꯭ꯔꯦ꯫ ꯑꯗꯨꯅ ꯏꯃꯥ ꯃꯥꯏꯕꯤꯅ ꯔꯥꯖꯀꯨꯃꯥꯔ ꯌꯨꯍꯦꯟꯕꯕꯨ ꯁꯟ ꯑꯣꯜꯍꯟꯗꯨꯅ ꯃꯄꯨꯟꯁꯤ ꯆꯨꯞꯄ ꯁꯖꯤꯛ ꯆꯥꯗꯨꯅ ꯂꯧꯕꯨꯛ ꯂꯝꯍꯥꯡꯗ ꯂꯩꯍꯟꯕꯤꯈ꯭ꯔꯣ꯫ ꯃꯥꯅ ꯑꯗꯨꯝꯅ ꯇꯧꯔꯕꯗꯤ ꯑꯩꯒꯤ ꯏꯆꯥ ꯔꯥꯖꯀꯨꯃꯥꯔ ꯄꯣꯏꯔꯩꯅ ꯍꯌꯦꯡ ꯂꯩꯕꯥꯛ ꯑꯁꯤꯒꯤ ꯅꯤꯡꯊꯧ ꯑꯣꯏꯔꯦꯗꯅ꯫ ꯍꯌꯦꯡ ꯑꯩꯒꯤ ꯏꯆꯥꯅ ꯅꯤꯡꯊꯧ ꯑꯣꯏꯔꯕ ꯃꯇꯝꯗ ꯏꯃꯥ ꯃꯥꯏꯕꯤꯕꯨ ꯀꯣꯅꯨꯡꯒꯤ ꯑꯃꯥꯏꯕꯤ ꯃꯀꯣꯛ ꯑꯣꯏꯅ ꯍꯥꯞꯆꯒꯦ꯫ ꯔꯥꯖꯀꯨꯃꯥꯔ ꯌꯨꯍꯦꯟꯕꯕꯨ ꯁꯟ ꯑꯣꯜꯍꯟꯕ ꯍꯥꯏꯕꯁꯦ ꯑꯃꯥꯏꯕꯤ ꯄꯤꯁꯛ ꯑꯩꯒꯤꯗꯤ ꯌꯥꯝꯅ ꯂꯥꯏꯕ ꯊꯕꯛꯅꯤ꯫ ꯁꯟ ꯑꯣꯜꯍꯟꯕ ꯉꯝꯕ ꯑꯩꯒꯤ ꯃꯅꯤꯡꯗ ꯂꯩꯔꯤꯕ ꯄꯨꯈ꯭ꯔꯤ ꯑꯁꯤꯗꯒꯤ ꯏꯁꯤꯡ ꯈꯨꯖꯥꯏ ꯃꯆꯥ ꯑꯃ ꯁꯣꯛꯇꯨꯅ ꯄꯨꯕꯤꯈ꯭ꯔꯣ꯫ ꯃꯗꯣ ꯔꯥꯖꯀꯨꯃꯥꯔ ꯌꯨꯍꯦꯟꯕꯅ ꯍꯦꯛ ꯊꯛꯆꯤꯟꯈꯤꯕ ꯃꯤꯀꯨꯞꯇ ꯁꯟ ꯑꯗꯨꯝ ꯑꯣꯜꯂꯦ꯫ ꯂꯨꯔꯤꯕꯗꯤ ꯃꯍꯥꯔꯥꯅꯤ, ꯏꯁꯤꯡꯗꯣ ꯃꯅꯝ ꯅꯝꯊꯤꯕꯅ ꯃꯔꯝ ꯑꯣꯏꯔꯒ ꯔꯥꯖꯀꯨꯃꯥꯔꯅ ꯊꯛꯎ ꯌꯥꯒꯗꯕ ꯃꯥꯟꯗꯦ꯫" "ꯏꯃꯥ ꯃꯥꯏꯕꯤ, ꯃꯗꯨꯒꯤꯗꯤ ꯀꯔꯤꯁꯨ ꯋꯥꯕꯤꯒꯅꯨ꯫ ꯅꯆꯥꯗ ꯏꯁꯤꯡꯗꯣ ꯑꯗꯨ ꯈꯛꯇꯃꯛ ꯄꯤꯕꯤꯌꯨ꯫ ꯃꯈꯥ ꯇꯥꯕ ꯊꯕꯛ ꯊꯧꯔꯝꯁꯤꯡꯗꯤ ꯅꯆꯥꯅ ꯉꯝꯅꯕ ꯄꯥꯡꯊꯣꯛꯆꯔꯨꯔꯒꯦ꯫" "ꯐꯔꯦ, ꯐꯔꯦ꯫ ꯑꯗꯨꯗꯤ ꯃꯍꯥꯔꯥꯅꯤ, ꯃꯍꯥꯔꯥꯅꯤꯒꯤ ꯏꯈꯨꯠ ꯑꯗꯨꯅ ꯈꯨꯖꯥꯏ ꯑꯁꯤꯗ ꯏꯁꯤꯡ ꯑꯗꯨ ꯁꯣꯛꯇꯨꯅ ꯄꯨꯕꯤꯈ꯭ꯔꯣ꯫" "ꯌꯥꯝꯅ ꯅꯨꯡꯉꯥꯏꯖꯔꯦ, ꯏꯃꯥ ꯃꯥꯏꯕꯤ꯫ ꯏꯃꯥ ꯃꯥꯏꯕꯤꯒꯤ ꯃꯄꯥꯟꯗꯒꯤ ꯃꯇꯝ ꯀꯌꯥꯒꯤ ꯃꯃꯥꯡꯗꯒꯤ ꯑꯩꯅ ꯃꯪꯖꯔꯛꯄ ꯃꯪꯂꯥꯟ ꯑꯃ ꯃꯪꯐꯥꯎꯅꯒꯗꯧꯔꯦ꯫ ꯁꯦ, ꯑꯩꯒꯤ ꯉꯛꯁꯝꯗ ꯁꯤꯔꯤꯕ ꯂꯤꯐꯥꯡ ꯄꯔꯦꯡ ꯑꯁꯦ ꯂꯧꯖꯔꯣ, ꯏꯃꯥ ꯃꯥꯏꯕꯤ꯫" "ꯌꯥꯝꯅ ꯅꯨꯡꯉꯥꯏꯖꯔꯦ, ꯃꯍꯥꯔꯥꯅꯤ꯫" ꯑꯃꯥꯏꯕꯤ ꯄꯤꯁꯛꯅ ꯃꯥꯒꯤ ꯃꯅꯤꯡ ꯄꯨꯈ꯭ꯔꯤꯗꯒꯤ ꯁꯟ ꯑꯣꯜꯍꯟꯕ ꯉꯝꯕ ꯏꯁꯤꯡ ꯑꯗꯨ ꯃꯍꯥꯔꯥꯅꯤ ꯄꯥꯝꯍꯩꯕꯤꯗ ꯁꯣꯛꯍꯜꯂꯝꯃꯤ꯫ ꯃꯍꯥꯔꯥꯅꯤ ꯄꯥꯝꯍꯩꯕꯤ ꯍꯔꯥꯎꯅ ꯏꯁꯤꯡ ꯑꯗꯨꯕꯨ ꯁꯣꯛꯂꯒ ꯄꯨꯗꯨꯅ ꯆꯠꯈꯤꯔꯝꯃꯤ꯫ "ꯏꯃꯥ! ꯏꯃꯥ! ꯑꯩꯈꯣꯏ ꯕꯥꯖꯤ ꯀꯗꯣꯝꯗ ꯆꯠꯈ꯭ꯔꯒꯦ? ꯏꯃꯨꯡꯗ ꯂꯩꯔꯝꯗ꯭ꯔꯦ, ꯏꯃꯥ꯫" "ꯏꯕꯦꯝꯃ, ꯅꯄꯥꯗꯣ ꯂꯩꯀꯥꯏꯗ ꯃꯤꯋꯥ ꯉꯥꯡꯅꯕ ꯆꯠꯈ꯭ꯔꯦ꯫ ꯃꯁꯥꯗꯣ ꯈꯔ ꯀꯟꯈꯠꯂꯦꯌꯦ꯫ ꯑꯗꯨꯅ ꯍꯥꯟꯅꯒꯨꯝ ꯆꯠꯈ꯭ꯔꯦ ꯑꯃꯨꯛ꯫ ꯅꯍꯥꯟꯈꯩꯅ ꯃꯁꯥ ꯉꯝꯗꯦꯅ ꯐꯃꯨꯡꯗ ꯇꯨꯝꯂꯒ ꯆꯥꯛ ꯃꯌꯥꯝ ꯃꯌꯥꯝ ꯑꯗꯨꯝ ꯆꯥꯔꯒ ꯂꯩꯔꯒ, ꯉꯁꯤꯅ ꯃꯁꯥ ꯅꯥꯕ ꯐꯔꯦꯅ ꯂꯩꯀꯥꯏꯗ ꯆꯠꯈ꯭ꯔꯒ ꯃꯤꯋꯥ ꯉꯥꯡꯅꯕ ꯑꯃꯨꯛ ꯊꯣꯛ ꯂꯩꯔꯝꯃꯦꯕ꯫ ꯑꯩꯗꯤ ꯏꯀꯥꯏꯕꯅ ꯂꯣꯏꯔꯦꯀꯣ ꯏꯃꯥ, ꯑꯩꯈꯣꯏ ꯕꯥꯖꯤꯒꯤ ꯃꯇꯧꯁꯦ꯫" "ꯈꯪꯗ꯭ꯔꯦꯗ ꯏꯃꯥꯒꯤ ꯏꯕꯦꯝꯃ, ꯀꯔꯤ ꯇꯧꯒꯗꯕꯅꯣ ꯏꯃꯥꯁꯨ? ꯅꯄꯥ ꯑꯃꯒꯤ ꯁꯛꯇꯥꯃꯛꯅꯦ꯫ ꯂꯩꯀꯥꯏꯗ ꯃꯤꯋꯥ ꯉꯥꯡꯅꯕ ꯌꯥꯕ ꯉꯥꯡꯅꯔꯨꯔꯒ ꯍꯜꯂꯛꯑꯅꯤ ꯌꯨꯝꯁꯤꯗ꯫ ꯑꯗꯨꯒ ꯍꯟꯖꯤꯟ ꯍꯟꯖꯤꯟ ꯉꯥꯡꯂꯛꯈꯤꯅꯤ ꯑꯃꯨꯛ꯫ ꯇꯨ, ꯍꯥꯏꯕꯒ ꯇꯧꯕꯒ ꯅꯄꯥ ꯑꯁꯦ ꯉꯥꯡ ꯉꯥꯡꯗꯅ ꯆꯪꯉꯛꯑꯦ ꯇꯨ꯫ ꯑꯁ, ꯑꯩꯒꯤ ꯂꯥꯏꯕꯛꯁꯤꯗꯤꯕ, ꯑꯣꯟꯊꯣꯛꯄꯒꯤ ꯂꯥꯏꯕꯛ ꯍꯥꯏꯗꯨꯅꯤ꯫" ꯂꯩꯁꯅꯥ ꯂꯩꯕꯥꯛꯇ ꯃꯈꯨꯠꯅ ꯊꯥꯖꯤꯟꯖꯗꯨꯅ ꯏꯃꯨꯡ ꯆꯪꯈꯤꯔꯝꯃꯤ꯫ ꯁꯥꯃꯨ ꯁꯥꯎꯅ ꯃꯈꯣꯟꯗꯨ ꯍꯧꯅ ꯂꯥꯎꯅ ꯉꯥꯡ ꯉꯥꯡꯗꯨꯅ ꯆꯪꯂꯛꯂꯒ ꯍꯥꯏꯔꯛꯏ, "ꯍꯩ ꯃꯃꯥ, ꯅꯆꯥꯅꯨꯄꯤ ꯁꯛ ꯐꯖꯕꯤ ꯑꯗꯨꯗꯤ ꯀꯗꯥꯏ ꯆꯠꯈ꯭ꯔꯦ? ꯀꯧꯊꯣꯔꯛꯎ, ꯋꯥ ꯆꯞ ꯆꯥꯕꯤ ꯑꯃ ꯉꯥꯡꯊꯣꯛꯂꯒꯦ ꯉꯁꯤꯗꯤ꯫" "ꯍꯣ, ꯀꯩꯗꯧꯕꯤꯔꯒꯦ ꯃꯣꯏ ꯕꯥꯖꯤ? ꯉꯁꯤ ꯃꯣꯏ ꯕꯥꯖꯤꯅ ꯂꯩꯀꯥꯏꯗ ꯃꯤꯋꯥ ꯉꯥꯡꯕ ꯌꯥꯕ ꯉꯥꯡꯂꯒ ꯍꯟꯖꯤꯜꯂꯛꯂꯒ ꯑꯗꯨꯛ ꯌꯥꯝꯅ ꯁꯥꯎꯕꯤꯔꯤꯕ ꯑꯗꯨꯕꯣ?" "ꯍꯥꯏ ꯃꯃꯥ, ꯑꯩꯅ ꯁꯥꯎꯔꯤꯕꯁꯦ ꯑꯇꯩ ꯑꯃꯠꯇꯒꯤ ꯅꯠꯇꯦꯅꯦ꯫ ꯅꯈꯣꯏ ꯅꯃꯥ ꯅꯆꯥꯗꯤ ꯌꯨꯝꯗꯒꯤ ꯈꯨꯕꯩ ꯑꯃ ꯆꯠꯊꯣꯛꯇ꯭ꯔꯕꯅꯤꯅ ꯂꯩꯀꯥꯏꯗ ꯀꯔꯤ ꯊꯧꯗꯣꯛ ꯋꯥꯊꯣꯛ ꯊꯣꯛꯂꯤꯕꯒꯦ ꯍꯥꯏꯕꯗꯨ ꯀꯔꯤꯁꯨ ꯈꯪꯂꯝꯃꯣꯏꯅꯦ꯫" "ꯍꯣ, ꯑꯗꯨ ꯕꯣꯕꯥ, ꯑꯩꯈꯣꯏꯗꯤ ꯈꯪꯗ꯭ꯔꯦ꯫ ꯑꯗꯣ ꯃꯣꯏ ꯕꯥꯖꯤꯅ ꯍꯥꯏꯕꯤꯔꯛꯑꯣ ꯍꯥꯏꯕ꯫" "ꯑꯩꯈꯣꯏ ꯂꯩꯁꯅꯥꯒꯤ ꯃꯃꯥꯟꯅꯕꯤ ꯊꯪꯅꯕ ꯂꯩꯀꯥꯏꯒꯤ ꯃꯤꯈꯨꯕꯤꯗꯣ ꯉꯔꯥꯡꯗꯣ ꯊꯧꯔꯤ ꯌꯥꯟꯒꯦ ꯇꯧꯔꯝꯃꯤ ꯍꯥꯏꯗꯨꯅ ꯍꯥꯏꯅꯍꯧꯔꯤꯁꯤ ꯇꯥꯗ꯭ꯔꯣ ꯅꯪꯕꯨ?" "ꯍꯩꯃꯥ, ꯀꯔꯤꯒꯤꯅꯦꯒꯦ ꯃꯥꯅ ꯊꯧꯔꯤ ꯌꯥꯅꯤ ꯇꯧꯔꯝꯂꯤꯕ ꯃꯣꯏ ꯕꯥꯖꯤ?" "ꯍꯣ, ꯀꯔꯤꯒꯤ ꯑꯣꯏꯔꯨꯅꯤ? ꯅꯆꯥꯅꯨꯄꯤ ꯑꯁꯤꯒ ꯃꯥꯒ ꯔꯥꯖꯀꯨꯃꯥꯔꯗꯣ ꯃꯨꯟꯅꯩꯌꯦ꯫ ꯑꯩꯁꯨ ꯈꯪꯗꯦꯅꯦ ꯃꯃꯥꯡꯗ, ꯉꯁꯤꯗ ꯈꯪꯉꯤ꯫ ꯂꯩꯀꯥꯏ ꯃꯤꯌꯥꯝ ꯃꯃꯥꯡꯁꯤꯗ ꯑꯩꯗꯤꯅꯦ, ꯏꯃꯥꯏꯁꯦ ꯊꯥꯡꯒꯠꯇꯨꯅ ꯆꯠꯄ ꯉꯝꯗ꯭ꯔꯦꯅꯦ꯫" ꯂꯩꯁꯅꯥ ꯃꯄꯥꯒ ꯃꯃꯥꯒꯅ ꯁꯥꯟꯅꯔꯤꯕ ꯋꯥꯔꯤꯗꯨ ꯇꯥꯕꯗ ꯃꯄꯥꯟꯗ ꯊꯣꯛꯂꯛꯇꯨꯅ, "ꯕꯥꯖꯤ, ꯀꯅꯥꯅ ꯍꯥꯏꯔꯤꯅꯣ ꯏꯇꯥ ꯃꯤꯈꯨꯕꯤ ꯏꯕꯥꯅꯤ ꯔꯥꯖꯀꯨꯃꯥꯔ ꯃꯨꯟꯅꯩ ꯍꯥꯏꯅ?" "ꯍꯣꯏ, ꯏꯇꯥ ꯃꯤꯈꯨꯕꯤꯅꯕꯨꯗꯤ ꯔꯥꯖꯀꯨꯃꯥꯔꯕꯨ ꯌꯥꯝꯅ ꯈꯣꯏꯗꯥꯖꯩ꯫ ꯑꯗꯨꯕꯨ ꯑꯩꯗꯤ ꯔꯥꯖꯀꯨꯃꯥꯔꯕꯨ ꯑꯄꯥꯝꯕꯁꯨ ꯄꯣꯛꯂꯨꯗꯦ꯫ ꯅꯣꯡꯃꯇ ꯑꯩꯅ ꯀꯣꯅꯨꯡꯗ ꯁꯟ ꯁꯦꯝꯕ ꯆꯠꯄ ꯃꯇꯝꯗꯁꯨ ꯅꯣꯡꯃꯇ ꯔꯥꯖꯀꯨꯃꯥꯔꯒ ꯑꯣꯟꯁꯤꯟꯅꯗꯨꯅ ꯋꯥꯔꯤꯁꯨ ꯁꯥꯟꯅꯗꯦ꯫ ꯑꯗꯨꯒ ꯀꯔꯝꯅ ꯑꯩꯒ ꯏꯇꯥ ꯃꯤꯈꯨꯕꯤꯒ ꯔꯥꯖꯀꯨꯃꯥꯔ ꯃꯨꯟꯅꯩ ꯍꯥꯏꯔꯤꯕꯅꯣ?" "ꯅꯪꯅ ꯑꯗꯨꯝꯅ ꯍꯥꯏꯔꯕꯁꯨ ꯃꯤꯠꯈꯨꯕꯤꯅꯗꯤ ꯂꯩꯀꯥꯏꯗ ꯅꯪꯒ ꯃꯥꯒ ꯔꯥꯖꯀꯨꯃꯥꯔ ꯃꯨꯟꯅꯩ ꯍꯥꯏꯗꯨꯅ ꯁꯟꯗꯣꯛꯂꯤꯕ ꯑꯁꯤꯗꯤ꯫ ꯃꯤꯠꯈꯨꯕꯤꯒ ꯔꯥꯖꯀꯨꯃꯥꯔꯒ ꯌꯥꯝꯅ ꯅꯨꯡꯁꯤꯅꯖꯩ꯫ ꯅꯪꯅ ꯊꯨꯒꯥꯏꯔꯤꯅꯤ ꯍꯥꯏꯔꯤꯁꯤꯗꯤ ꯂꯩꯁꯅꯥ꯫" "ꯕꯥꯖꯤ, ꯃꯥꯅ ꯑꯗꯨꯃꯛ ꯍꯦꯛ ꯍꯥꯏꯕ ꯖꯥꯠꯂꯣ? ꯑꯩꯅꯗꯤ ꯃꯥꯕꯨ ꯑꯩꯒ ꯍꯦꯛ ꯄꯣꯛꯃꯤꯟꯅꯕ ꯏꯆꯤꯟ ꯏꯅꯥꯎꯒꯨꯝ ꯅꯨꯡꯁꯤꯅ ꯑꯁꯨꯛ ꯀꯨꯏꯕ ꯃꯇꯝꯁꯦ ꯂꯣꯏꯅꯔꯛꯂꯒ ꯃꯥꯅ ꯑꯗꯨꯝꯅ ꯍꯥꯏꯔꯕꯗꯤ ꯕꯥꯖꯤ, ꯑꯩ ꯀꯣꯅꯨꯡꯗ ꯁꯟ ꯁꯦꯝꯕ ꯆꯠꯄ ꯉꯝꯂꯔꯣꯏ꯫" "ꯏꯃꯥꯒꯤ ꯂꯩꯁꯅꯥ, ꯃꯗꯨꯅꯕꯨ ꯐꯔꯅꯤꯗ꯫ ꯇꯣꯛꯂꯣ, ꯀꯣꯅꯨꯡꯗ ꯁꯟ ꯁꯦꯟꯕ ꯆꯠꯄꯒ꯫ ꯅꯪ ꯕꯥꯖꯤ ꯃꯊꯟꯇ ꯆꯠꯆꯔꯁꯅꯤ꯫ ꯅꯠꯇ꯭ꯔꯕꯗꯤ ꯏꯆꯥꯒꯤ ꯏꯖꯠ ꯑꯁꯨꯝ ꯃꯌꯦꯡ ꯇꯥꯔꯛꯂꯒꯅꯤ꯫" "ꯍꯣꯏ ꯏꯃꯥ, ꯑꯩ ꯇꯣꯛꯂꯒꯦ꯫ ꯌꯨꯝꯗ ꯏꯃꯥꯒꯤ ꯃꯇꯦꯡ ꯄꯥꯡꯂꯒ ꯂꯩꯔꯒꯦ ꯂꯦꯡꯗꯅ꯫" "ꯐꯔꯦ, ꯑꯗꯨꯅ ꯇꯧꯔꯁꯤ꯫ ꯍꯌꯦꯡꯗꯒꯤꯗꯤ ꯏꯊꯟꯇ ꯆꯠꯂꯒꯦ ꯁꯟ ꯁꯦꯟꯕꯒꯗꯣ꯫ ꯂꯩꯕꯥꯛ ꯋꯥꯊꯣꯛ ꯑꯣꯏꯗ꯭ꯔꯤꯉꯩ ꯏꯆꯥꯒꯁꯦ ꯁꯟ ꯁꯦꯟꯕ ꯇꯣꯛꯍꯟꯖꯍꯧꯔꯒꯦ꯫" "ꯃꯥꯒꯤ ꯃꯤꯠꯈꯨꯕꯤ ꯍꯥꯏꯕ ꯅꯨꯄꯤ ꯃꯆꯥꯗꯨꯁꯨ ꯃꯁꯛꯅ ꯃꯔꯣꯜ ꯑꯃ ꯊꯤꯔꯤꯕ, ꯑꯗꯨꯒ ꯔꯥꯖꯀꯨꯃꯥꯔꯒꯁꯨ ꯄꯥꯝꯃꯤ ꯍꯥꯏꯔꯤꯕꯗꯨꯅꯤꯅꯦ ꯑꯩꯅ ꯉꯛꯂꯤꯕꯗꯤ꯫ ꯂꯥꯏꯔꯕ ꯑꯩꯈꯣꯏꯒꯤ ꯂꯣꯡꯒꯥ ꯑꯣꯏꯅ ꯌꯦꯡꯒꯦꯗꯤ ꯍꯥꯏꯗꯦ, ꯃꯤꯒꯤ ꯔꯥꯖꯀꯨꯃꯥꯔ ꯑꯗꯨꯕꯨ ꯄꯥꯝꯃꯤ ꯍꯥꯏꯕꯁꯤꯗꯅꯤ ꯃꯤ ꯑꯩꯅ ꯌꯥꯝꯅ ꯅꯣꯛꯅꯤꯡꯂꯤꯕꯁꯦ꯫" "ꯌꯥꯔꯦ ꯏꯃꯥ, ꯅꯣꯛꯂꯅꯨ꯫ ꯑꯩ ꯉꯁꯤꯗꯤ ꯌꯥꯝꯅ ꯏꯀꯥꯏ꯫ ꯕꯥꯖꯤꯅ ꯍꯥꯏꯔꯤꯕ ꯋꯥꯁꯤꯅ ꯑꯆꯨꯝꯕ ꯑꯣꯏꯔꯕꯗꯤ ꯑꯩ ꯉꯁꯤꯗꯒꯤ ꯑꯃꯨꯛ ꯍꯟꯅꯁꯨ ꯏꯇꯥ ꯃꯤꯠꯈꯨꯕꯤꯒꯁꯨ ꯄꯨꯜꯂꯔꯣꯏ, ꯌꯨꯝꯗꯒꯤꯁꯨ ꯃꯄꯥꯟ ꯊꯣꯛꯂꯔꯣꯏ꯫" ꯋꯥꯁꯤ ꯍꯥꯏꯔꯝꯗꯨꯅ ꯊꯋꯥꯏ ꯅꯨꯡꯉꯥꯏꯇꯅ ꯆꯪꯈꯤꯔꯝꯃꯤ ꯏꯃꯨꯡꯗ ꯂꯩꯁꯅꯥꯗꯣ꯫ ꯈꯪꯗ꯭ꯔꯦꯗ ꯇꯧꯔꯤꯁꯦ꯫ ꯃꯁꯛ ꯐꯖꯕ ꯏꯆꯥ ꯄꯣꯛꯂꯨꯕ ꯑꯩꯈꯣꯏꯇꯅ ꯂꯥꯟꯕ ꯇꯥꯗꯧꯔꯤꯕꯅꯤ ꯍꯧꯖꯤꯛ꯫ ꯌꯥꯔꯦ ꯃꯃꯥ, ꯅꯪꯁꯨ ꯇꯥꯅꯤꯡꯉꯛꯇ꯭ꯔꯦ꯫ ꯆꯪꯈ꯭ꯔꯣ ꯆꯠꯂꯣ ꯏꯃꯨꯡꯗ꯫ ꯍꯣꯏ, ꯍꯣꯏ, ꯆꯪꯖꯈ꯭ꯔꯒꯦ, ꯆꯪꯖꯈ꯭ꯔꯒꯦ꯫ ꯑꯩꯗꯤ ꯏꯃꯨꯡꯗ ꯆꯪꯖꯈ꯭ꯔꯒꯦ꯫ ꯅꯨꯃꯤꯗꯥꯡꯒꯤ ꯃꯇꯝ ꯍꯦꯛ ꯑꯣꯏꯔꯛꯄꯒ ꯃꯍꯥꯔꯥꯅꯤ ꯄꯥꯝꯍꯩꯕꯤ ꯃꯥꯅ ꯉꯁꯥꯏ ꯄꯨꯔꯛꯈꯤꯕ ꯏꯁꯤꯡꯗꯣ ꯒꯤꯂꯥꯁ ꯑꯃꯗ ꯍꯥꯞꯂꯗꯨꯅ ꯐꯖꯅ ꯊꯝꯂꯝꯃꯤ꯫ ꯏꯁꯤꯡꯁꯦ ꯂꯨꯖꯩ ꯍꯥꯏꯕꯒꯤ ꯋꯥ ꯈꯛꯇꯅꯤ꯫ ꯃꯅꯝꯗꯤ ꯑꯣꯟꯊꯣꯛꯅ ꯅꯝꯊꯤꯈ꯭ꯔꯦ ꯇꯧꯔꯤꯁꯦ꯫ ꯁꯤꯕꯨ ꯌꯣꯍꯦꯟꯕꯅ ꯊꯛꯎ ꯍꯥꯏꯕꯕꯨ ꯌꯥꯗꯧꯔꯤꯕ꯭ꯔꯥ ꯇꯧꯔꯤꯁꯤꯕꯣ? ꯃꯥꯅ ꯊꯛꯎ ꯌꯥꯗ꯭ꯔꯤꯉꯩ ꯑꯩꯒꯤ ꯃꯊꯤꯕꯣꯡ ꯂꯥꯎꯈ꯭ꯔꯕ ꯏꯆꯥ ꯄꯣꯏꯔꯩꯅ ꯑꯃꯨꯛ ꯊꯛꯇꯣꯛꯈꯤꯗꯅ ꯃꯤꯆꯥ ꯁꯤꯁꯅꯨ ꯈꯜꯂꯒ ꯏꯆꯥ ꯁꯤꯗꯅ ꯇꯣꯛꯀꯅꯤꯀꯣ ꯑꯃꯨꯛ꯫ ꯍꯥꯏ, ꯀꯅꯥ ꯂꯩ? ꯅꯈꯣꯏ ꯃꯨꯟꯅ ꯇꯥꯎ꯫ ꯑꯩꯒꯤ ꯀꯥ ꯑꯁꯤꯗ ꯑꯩꯒꯤ ꯏꯆꯥ ꯄꯣꯏꯔꯩꯗꯣ ꯆꯪꯍꯟꯒꯅꯨꯀꯣ꯫ ꯍꯣꯏ ꯃꯍꯥꯔꯥꯅꯤ, ꯅꯅꯥꯏ ꯑꯩꯈꯣꯏ ꯆꯪꯍꯟꯖꯔꯣꯏ꯫ ꯑꯩ ꯏꯆꯥ ꯌꯣꯍꯦꯟꯕꯅ ꯆꯥꯛ ꯆꯥꯅꯕꯗꯣ ꯑꯋꯥꯠ ꯑꯄꯥ ꯑꯃꯨꯛꯇ ꯌꯦꯡꯕꯤꯔꯨꯈꯤꯒꯦ꯫ ꯍꯣꯏ ꯃꯍꯥꯔꯥꯅꯤ꯫ ꯑꯦ, ꯀꯔꯤꯅꯣ ꯉꯁꯤꯗꯤ ꯑꯩꯈꯣꯏꯒꯤ ꯃꯍꯥꯔꯥꯅꯤꯁꯦ ꯍꯥꯟꯅꯒ ꯃꯥꯟꯅꯗꯕ ꯃꯑꯣꯡ ꯑꯃ ꯇꯧꯔꯤꯕ ꯑꯁꯤꯕꯣ? ꯅꯪꯗ ꯅꯠꯇꯦꯗ, ꯑꯩꯁꯨ ꯉꯛꯂꯤꯕꯅꯤ꯫ ꯅꯍꯥꯟ ꯃꯈꯩꯗꯤ ꯔꯥꯖꯀꯨꯃꯥꯔ ꯌꯣꯍꯦꯟꯕꯒꯤꯅꯤ ꯍꯥꯏꯕ ꯋꯥ ꯑꯃꯠꯇ ꯄꯟꯕ ꯌꯥꯗꯦ꯫ ꯐꯅꯕꯁꯨ ꯅꯣꯡꯃꯇ ꯇꯧꯗꯦ꯫ ꯑꯗꯨꯒ ꯉꯁꯤꯅ ꯌꯥꯝ ꯅꯨꯡꯁꯤꯕ ꯁꯥꯔꯒ ꯋꯥ ꯍꯥꯏꯔꯝꯂꯤꯕ ꯑꯁꯤꯕꯨ ꯑꯩꯕꯨ ꯃꯪꯂꯣ ꯇꯥꯏꯕꯪꯂꯣ? ꯍꯦ, ꯌꯥꯔꯦ, ꯅꯈꯣꯏ ꯑꯅꯤꯁꯨ ꯇꯨꯃꯤꯟ ꯂꯩꯅꯔꯣ꯫ ꯃꯍꯥꯔꯥꯅꯤꯗꯣ ꯃꯅꯥ ꯌꯥꯝ ꯁꯤꯡꯕꯅꯤꯀꯣ꯫ ꯑꯃꯨꯛ ꯇꯥꯔꯝꯂꯕꯗꯤ ꯑꯩꯈꯣꯏ ꯀꯣꯅꯨꯡꯁꯤꯗꯒꯤ ꯇꯥꯟꯊꯣꯛꯄꯤꯅꯤ꯫ ꯍꯣꯏ, ꯍꯣꯏ, ꯇꯨꯃꯤꯟ ꯂꯩꯅꯔꯁꯤ, ꯏꯇꯥ ꯃꯌꯥꯝ꯫ ꯔꯥꯖꯀꯨꯃꯥꯔ ꯌꯣꯍꯦꯟꯕꯒꯤ ꯆꯥꯛ ꯁꯔꯨꯛ ꯁꯦꯝꯂꯤꯕ ꯆꯥꯛꯊꯣꯡꯕꯤ ꯑꯗꯨꯒꯤ ꯃꯅꯥꯛꯇ ꯆꯪꯁꯤꯜꯂꯛꯇꯨꯅ ꯍꯥꯏꯔꯛꯏ, "ꯏꯕꯦꯝꯃ, ꯀꯔꯤ ꯃꯊꯦꯜꯅꯣ ꯉꯁꯤꯗꯤ? ꯏꯆꯥꯒꯤ ꯃꯊꯦꯜꯁꯤꯡꯁꯦ ꯌꯥꯝꯅ ꯍꯥꯎꯒꯗꯕ ꯃꯥꯜꯂꯤ꯫ ꯃꯅꯝꯅ ꯃꯅꯝ ꯅꯨꯡꯁꯤꯔꯤꯕ꯫ ꯑꯩꯗꯤ ꯆꯥꯅꯤꯡꯕꯅ ꯂꯣꯏꯔꯦꯗ꯫" "ꯏꯃꯥ, ꯏꯃꯥꯒꯤ ꯁꯔꯨꯛ ꯈꯔ ꯈꯥꯏꯗꯣꯛꯆꯔꯝꯃꯨ ꯍꯥꯏꯕ꯭ꯔꯥ ꯑꯗꯨꯗꯤ?" "ꯈꯔ ꯈꯥꯏꯗꯣꯛꯂꯒ ꯊꯅꯝꯂꯣ꯫ ꯏꯃꯥ ꯍꯣꯔꯦꯟ ꯃꯍꯥꯎ ꯌꯦꯡꯒꯦ꯫" "ꯍꯣꯏ ꯏꯃꯥ꯫ ꯑꯗꯣ ꯏꯃꯥ, ꯅꯆꯥ ꯏꯃꯥꯒꯤ ꯆꯥꯛꯊꯣꯡꯕꯤꯒꯤ ꯃꯅꯥꯛꯇꯒꯤ ꯇꯦꯡꯀꯣꯠ ꯂꯧꯖꯔꯨꯒꯦ꯫ ꯏꯃꯥ ꯉꯥꯏꯍꯥꯛꯇ ꯂꯩꯕꯤꯔꯝꯒꯦꯔꯥ ꯃꯐꯝ ꯑꯁꯤꯗ?" "ꯍꯣꯏ, ꯍꯣꯏ, ꯂꯩꯔꯝꯒꯦ, ꯂꯩꯔꯝꯒꯦ꯫ ꯑꯗꯨꯕꯨ ꯈꯔ ꯊꯨꯅꯗꯤ ꯂꯥꯛꯎꯀꯣ ꯏꯕꯦꯝꯃ꯫" "ꯍꯣꯏ ꯏꯃꯥ꯫" ꯆꯥꯛꯊꯣꯡꯕꯤ ꯑꯗꯨꯅ ꯍꯦꯛ ꯊꯣꯛꯈꯤꯕꯒ ꯄꯥꯝꯍꯩꯕꯤ ꯄ꯭ꯔꯞ ꯄ꯭ꯔꯞ ꯆꯪꯁꯤꯜꯂꯛꯂꯒ ꯄꯨꯈꯝ ꯑꯄꯥꯛꯄ ꯑꯗꯨꯒꯤ ꯃꯅꯨꯡꯗ ꯃꯈꯜ ꯁꯨꯅ ꯇꯦꯡꯀꯣꯠꯁꯤꯡꯗ ꯌꯥꯎꯗꯨꯅ ꯂꯩꯔꯤꯕ ꯍꯦꯟꯖꯥꯡ ꯑꯗꯨꯗ ꯐꯤꯖꯤꯗꯒꯤ ꯀꯤꯗꯨꯅ ꯄꯨꯔꯛꯄ ꯃꯣꯔꯣꯛ ꯑꯁꯨꯕꯁꯤꯡꯗꯨ ꯇꯦꯡꯀꯣꯠ ꯑꯗꯨꯗ ꯈꯔ ꯈꯔ ꯂꯣꯏꯅ ꯍꯥꯞꯆꯤꯜꯂꯒ ꯈꯥꯕꯩ ꯑꯃꯅ ꯂꯣꯏꯅ ꯑꯣꯠꯇꯨꯅ ꯍꯥꯟꯅꯒꯨꯝ ꯑꯃꯨꯛ ꯊꯝꯂꯝꯃꯤ꯫ ꯆꯥꯛꯊꯣꯡꯕꯤꯗꯨ ꯇꯦꯡꯀꯣꯠ ꯂꯧꯔꯨꯔꯒ ꯄꯥꯝꯍꯩꯕꯤꯒꯤ ꯈꯔ ꯈꯔ ꯈꯥꯏꯗꯣꯛꯇꯨꯅ ꯊꯅꯝꯃꯤ ꯍꯦꯟꯖꯥꯡ ꯃꯊꯦꯜꯁꯤꯡꯗꯨ꯫ "ꯌꯥꯔꯦ, ꯌꯥꯔꯦ, ꯌꯥꯝꯃꯟꯈ꯭ꯔꯦ ꯏꯕꯦꯝꯃ꯫ ꯄꯤꯔꯨꯔꯣ, ꯄꯤꯔꯨꯔꯣ, ꯑꯩꯈꯣꯏ ꯌꯣꯏꯍꯦꯟꯕꯒꯤ ꯆꯥꯛ ꯁꯔꯨꯛꯇꯣ꯫" "ꯐꯒꯅꯤ ꯃꯍꯥꯔꯥꯅꯤ, ꯅꯅꯥꯏ ꯄꯤꯖꯔꯨꯈꯤꯒꯦ꯫" "ꯍꯣꯏ, ꯍꯣꯏ꯫" ꯀꯝꯗꯧꯏ? ꯉꯁꯤꯗꯤ ꯄꯥꯝꯍꯩꯕꯤ ꯑꯩꯅ ꯈꯟꯖꯔꯛꯄ, ꯃꯪꯖꯔꯛꯄ ꯃꯪꯂꯥꯟꯗꯣ ꯃꯪꯐꯥꯎꯅꯗꯧꯔꯦ꯫ ꯄꯥꯝꯍꯩꯕꯤ ꯑꯩꯅ ꯅꯤꯡꯈꯤꯕ ꯊꯕꯛꯇꯤ ꯉꯁꯤ ꯑꯣꯏꯊꯣꯛꯇꯅ ꯇꯣꯛꯈꯤꯗ꯭ꯔꯤ꯫ ꯑꯗꯨꯅ ꯔꯥꯖꯀꯨꯃꯥꯔ, ꯅꯪꯁꯨ ꯉꯁꯤ ꯀꯧꯕ ꯅꯨꯃꯤꯠ ꯑꯁꯤꯗꯒꯤꯗꯤ ꯁꯟ ꯑꯣꯟꯗꯨꯅ ꯂꯩꯈꯤꯕ ꯇꯥꯔꯤꯗꯣ, ꯀꯅꯥꯅꯁꯨ ꯃꯁꯛ ꯈꯪꯗ꯫ ꯀꯩꯅꯣ ꯏꯃꯥ? ꯏꯃꯥꯅ ꯇꯥꯆꯧꯒꯤ ꯆꯥꯅꯕ ꯆꯥꯛ ꯊꯣꯡꯐꯝ ꯑꯁꯤꯗ ꯆꯪꯂꯒ ꯅꯣꯛꯐꯝ ꯏꯔꯩ ꯂꯩꯇꯕꯒꯨꯝ ꯆꯪꯂꯒ ꯅꯣꯛꯏꯗꯨꯅ? ꯍꯩ ꯄꯣꯏꯔꯩ, ꯅꯪ ꯑꯃ ꯑꯩꯅ ꯅꯣꯛꯄ ꯐꯥꯎꯕ ꯍꯦꯛ ꯌꯦꯠꯂꯤꯍꯦ꯫ ꯏꯆꯥꯅꯤ ꯐꯥꯎ ꯍꯥꯏꯅꯤꯡꯗꯦꯀꯣ꯫ ꯆꯠꯂꯣ ꯑꯥꯗ, ꯑꯩ ꯅꯁꯛꯇꯨ ꯌꯦꯡꯅꯤꯡꯗꯦ, ꯑꯄꯪꯁꯤꯗꯤ꯫ ꯑꯩꯅ ꯅꯣꯛꯂꯤꯕꯁꯦ ꯃꯔꯝ ꯂꯩꯕꯒꯤ ꯅꯣꯛꯂꯤꯕꯅꯤ, ꯅꯪ ꯀꯔꯤ ꯈꯪꯉꯤ ꯍꯥ? ꯑꯩꯈꯣꯏ ꯏꯃꯥ ꯑꯁꯤꯗꯤ ꯃꯇꯥ ꯑꯃꯒꯤ ꯃꯃꯥꯅꯤꯅ ꯑꯁꯤꯈꯛ ꯍꯥꯏꯔꯨꯕꯒꯤꯕꯨ ꯑꯩꯉꯣꯟꯗ ꯁꯥꯎꯁꯤꯜꯂꯝꯃꯒ ꯆꯠꯈ꯭ꯔꯦ꯫ ꯔꯥꯖꯀꯨꯃꯥꯔ ꯌꯨꯍꯦꯟꯕ ꯃꯥꯒꯤ ꯆꯥꯛꯊꯣꯡꯕꯤ ꯅꯨꯄꯤ ꯑꯗꯨꯅ ꯆꯥꯅꯕ ꯊꯅꯝꯂꯕ ꯃꯇꯨꯡꯗ ꯃꯥꯒꯤ ꯀꯥꯗ ꯆꯪꯂꯛꯇꯨꯅ ꯆꯥꯛꯇꯨ ꯆꯥꯕ ꯍꯧꯏ꯫ ꯑꯗꯨꯕꯨ ꯍꯦꯟꯖꯥꯡ ꯃꯊꯦꯜꯁꯤꯡ ꯑꯗꯨ ꯃꯣꯔꯣꯛ ꯁꯥꯕ ꯍꯦꯟꯃꯟꯈꯤꯗꯨꯅ ꯃꯥꯒꯤ ꯏꯁꯤꯡ ꯊꯛꯅꯕ ꯁꯔꯨꯛꯇꯨ ꯊꯛꯄ ꯂꯣꯏꯔꯝꯃꯤ꯫ ꯑꯗꯨꯒ ꯃꯥꯒꯤ ꯀꯥ ꯑꯗꯨꯒꯤ ꯑꯀꯣꯏꯕꯗ ꯏꯁꯤꯡ ꯊꯛꯅꯕ ꯀꯣꯏꯊꯤ ꯊꯤꯔꯝꯃꯤ꯫ ꯑꯗꯨꯕꯨ ꯂꯥꯏꯕꯛ ꯐꯕꯗꯒꯤ ꯃꯥꯒꯤ ꯀꯥꯗ ꯏꯁꯤꯡ ꯊꯛꯅꯕ ꯒꯤꯂꯥꯁ ꯑꯃꯗꯒꯤ ꯍꯦꯟꯅ ꯂꯩꯔꯝꯗ꯭ꯔꯦ꯫ ꯀꯔꯤꯁꯨ ꯈꯟꯖꯤꯜꯂꯨꯗ ꯃꯣꯔꯣꯛ ꯁꯥꯕ ꯍꯦꯟꯃꯟꯈꯤꯕꯅ ꯂꯩꯔꯝꯂꯤꯕ ꯏꯁꯤꯡ ꯑꯗꯨ ꯊꯛꯆꯤꯟꯈꯤꯔꯝꯃꯤ꯫ ꯂꯨꯝꯗꯨꯅ ꯌꯦꯡꯂꯤꯕꯤ ꯃꯍꯥꯔꯥꯅꯤ ꯄꯥꯝꯍꯩꯕꯤ ꯄꯦꯟꯅ ꯅꯣꯛꯇꯨꯅ ꯍꯥꯏꯖꯩ, ꯃꯊꯟꯇ ꯑꯉꯥꯎꯕꯤ ꯑꯃꯒꯨꯝ꯫ "ꯉꯁꯤꯗꯤ ꯑꯩꯒꯤ ꯅꯤꯡꯕ ꯊꯨꯡꯂꯦ꯫ ꯏꯕꯨꯙꯧꯅ ꯆꯥꯟꯕꯤꯔꯦ꯫ ꯑꯩꯒꯤ ꯀꯥꯗ ꯆꯪꯂꯒ ꯅꯨꯡꯉꯥꯏꯅ ꯇꯨꯝꯂꯒ ꯂꯩꯔꯨꯔꯒꯦ꯫ ꯃꯇꯥꯡ ꯆꯥꯅ ꯊꯣꯛꯂꯛꯂꯒꯦ ꯑꯃꯨꯛ꯫" ꯑꯁꯤ ꯍꯥꯏꯗꯨꯅ ꯃꯥꯒꯤ ꯀꯥꯗ ꯆꯪꯗꯨꯅ ꯃꯣꯃꯣꯟ ꯃꯣꯃꯣꯟ ꯅꯣꯛꯇꯨꯅ ꯑꯗꯨꯃꯛ ꯂꯩꯔꯝꯃꯤ ꯄꯥꯝꯍꯩꯕꯤꯗꯣ꯫ ꯃꯥꯒꯤ ꯃꯇꯧꯗꯨ ꯎꯕꯗ ꯅꯤꯡꯊꯧꯅ, "ꯀꯔꯤ ꯇꯧꯔꯕꯒꯦ ꯃꯍꯥꯔꯥꯅꯤ? ꯅꯪꯅ ꯉꯁꯤ ꯑꯁꯨꯛ ꯌꯥꯝꯅ ꯍꯔꯥꯎꯔꯤꯕ ꯑꯁꯤꯕꯨ?" "ꯏꯅꯤꯡꯊꯧ, ꯉꯁꯤꯗꯤ ꯀꯔꯤꯒꯤꯅꯣ ꯈꯪꯗꯦ, ꯑꯩꯒꯤ ꯋꯥꯈꯜꯁꯦ ꯏꯌꯥꯡ ꯌꯥꯡꯏ꯫ ꯍꯥꯏꯐꯝ ꯈꯪꯗꯅꯁꯨ ꯄꯪꯍꯥꯗ ꯍꯔꯥꯎꯅꯤꯡꯕ ꯐꯥꯎꯏ ꯃꯊꯟꯇ ꯏꯅꯤꯡꯊꯧ꯫ ꯅꯪꯒꯤ ꯍꯧꯅꯕꯤ ꯃꯊꯣꯡ ꯈꯪꯗꯕꯤꯗꯣ ꯇꯧꯔꯅꯨ, ꯇꯨꯝꯂꯣ꯫ ꯍꯅꯨꯊꯪꯗ ꯌꯦꯡꯅꯤꯡꯗꯦꯀꯣ꯫ ꯑꯣꯟꯊꯣꯛꯅ ꯃꯤꯠꯁꯦ ꯅꯥꯈ꯭ꯔꯦ ꯃꯍꯥꯔꯥꯅꯤ꯫ ꯏꯅꯤꯡꯊꯧꯁꯨ ꯑꯩ ꯑꯣꯏꯔꯝꯂꯕꯗꯤ ꯉꯁꯤꯒꯤ ꯅꯨꯡꯉꯥꯏꯕꯁꯦ ꯈꯪꯂꯝꯒꯗꯕꯅꯤ꯫ ꯑꯍꯤꯡ ꯅꯣꯡꯌꯥꯏ ꯆꯕꯨꯛ ꯍꯦꯛ ꯌꯧꯔꯛꯄꯒ ꯔꯥꯖꯀꯨꯃꯥꯔ ꯌꯨꯍꯦꯟꯕ ꯃꯁꯥꯗꯣ ꯍꯥꯟꯅꯒ ꯃꯥꯟꯅꯗꯕ ꯃꯑꯣꯡ ꯑꯃ ꯇꯧꯔꯛꯂꯝꯃꯤ꯫ ꯉꯥꯏꯍꯥꯛ ꯑꯣꯟꯅ ꯊꯣꯏꯅ ꯑꯋꯥ ꯆꯩꯅꯥ ꯈꯥꯡꯂꯝꯂꯕ ꯃꯇꯨꯡꯗ ꯁꯟ ꯂꯥꯕ ꯑꯃ ꯑꯣꯜꯂꯛꯂꯝꯃꯤ꯫ ꯔꯥꯖꯀꯨꯃꯥꯔ ꯌꯨꯍꯦꯟꯕꯒꯤ ꯀꯥꯗ ꯁꯟꯅ ꯈꯣꯡꯕꯒꯤ ꯃꯈꯣꯟ ꯇꯥꯈꯤꯕ ꯑꯗꯨꯗ ꯂꯥꯟꯃꯤꯁꯤꯡꯗꯨ ꯆꯦꯟꯁꯤꯟꯅꯔꯛꯇꯨꯅ ꯌꯦꯡꯂꯝꯃꯤ꯫ ꯁꯟꯅꯦ, ꯁꯟꯅꯦ! ꯑꯃꯨꯛꯇ ꯇꯥꯟꯊꯣꯛꯅꯕ ꯇꯧꯁꯦ, ꯂꯥꯟꯃꯤꯁꯥ! ꯌꯦꯡꯗꯨꯅ ꯂꯩꯔꯅꯨꯅꯦ ꯅꯈꯣꯏꯕꯣ! ꯔꯥꯖꯀꯨꯃꯥꯔ ꯈꯪꯂꯗꯤ ꯁꯥꯎꯕꯅ ꯂꯣꯏꯔꯅꯤ꯫ ꯂꯥꯟꯃꯤꯁꯥ, ꯅꯈꯣꯏꯕꯨ ꯊꯣꯛꯐꯝ ꯑꯗꯨꯗ ꯊꯥꯖꯤꯟꯗꯨꯅ ꯂꯩꯒꯅꯨꯅꯦ꯫ ꯁꯟꯁꯦ ꯀꯥꯁꯤꯗ ꯎꯪꯗꯨꯅ ꯂꯩꯁꯤꯟꯗꯨꯅ ꯂꯩꯔꯦꯅꯦ꯫ ꯍꯩꯅꯦ ꯍꯩ, ꯆꯠꯂꯨꯅꯦ ꯍꯩ! ꯀꯔꯝꯕ ꯁꯟꯅꯣ ꯃꯁꯤꯕꯣ? ꯔꯥꯖꯀꯨꯃꯥꯔꯒꯤ ꯀꯥꯁꯤꯗ ꯆꯪꯗꯨꯅ ꯂꯩꯔꯝꯂꯤꯕ ꯑꯁꯤꯕꯣ? ꯍꯩꯅꯦ ꯍꯩ, ꯆꯠꯂꯨꯅꯦ! ꯅꯀꯣꯟꯗ ꯆꯠꯂꯨꯅꯦ ꯅꯪꯕꯣ, ꯁꯟ ꯂꯥꯕ! ꯀꯣꯅꯨꯡꯒꯤ ꯁꯟꯁꯨ ꯃꯥꯟꯗꯦ ꯃꯁꯛ ꯑꯁꯦ꯫ ꯂꯥꯟꯃꯤꯁꯤꯡꯅ ꯃꯆꯥꯅꯨꯄꯥ ꯔꯥꯖꯀꯨꯃꯥꯔ ꯑꯍꯟ ꯌꯨꯍꯦꯟꯕꯒꯤ ꯀꯥꯗ ꯂꯥꯡꯕꯗꯨ ꯇꯥꯕꯗ ꯃꯍꯥꯔꯥꯅꯤ ꯑꯃꯗꯤ ꯅꯤꯡꯊꯧ ꯊꯣꯛꯂꯛꯇꯨꯅ ꯌꯦꯡꯂꯛꯏ꯫ ꯀꯥ ꯑꯗꯨꯗ ꯑꯣꯏꯔꯝꯂꯤꯕ ꯐꯤꯕꯝꯗꯨ ꯎꯕꯗ ꯃꯍꯥꯔꯥꯅꯤ ꯄꯥꯝꯍꯩꯕꯤꯗꯤ ꯍꯔꯥꯎꯕꯅ ꯂꯣꯏꯔꯝꯃꯤ꯫ ꯑꯗꯨꯅ ꯅꯤꯡꯊꯧꯅ ꯋꯥ ꯉꯥꯡꯂꯛꯇ꯭ꯔꯤꯉꯩ ꯁꯟ ꯑꯗꯨꯕꯨ ꯀꯣꯅꯨꯡꯒꯤ ꯋꯥꯡꯃꯗ ꯈꯣꯡꯂꯩ ꯊꯨꯅ ꯇꯥꯟꯊꯣꯛꯈꯤꯅꯕ ꯍꯥꯏꯔꯛꯏ꯫ ꯂꯥꯟꯃꯤꯁꯥ, ꯁꯟ ꯑꯁꯦ ꯊꯨꯅ ꯀꯣꯅꯨꯡ ꯑꯁꯤꯒꯤ ꯃꯅꯨꯡꯗꯒꯤ ꯇꯥꯟꯊꯣꯛꯅꯕ ꯇꯧ꯫ ꯅꯠꯇ꯭ꯔꯕꯗꯤ ꯀꯣꯅꯨꯡ ꯑꯁꯦ ꯑꯃꯥꯡ ꯑꯇꯥ ꯊꯣꯛꯄ ꯇꯥꯔꯦ꯫ ꯁꯟ ꯂꯥꯕ ꯑꯁꯦ ꯑꯉꯥꯎꯕ ꯁꯟꯅꯤ꯫ ꯌꯦꯡꯉꯨ, ꯅꯈꯣꯏ ꯃꯌꯥꯝꯁꯨ꯫ ꯃꯥꯅ ꯉꯁꯥꯏꯗꯒꯤ ꯅꯈꯣꯏꯗ ꯑꯣꯟꯁꯤꯟ ꯑꯣꯟꯁꯤꯟꯗꯨꯅ ꯋꯥꯏꯒꯦ ꯇꯧꯔꯤꯕ ꯑꯗꯣ꯫ ꯐꯒꯅꯤ ꯃꯍꯥꯔꯥꯅꯤ, ꯅꯅꯥꯏ ꯑꯩꯈꯣꯏ ꯇꯥꯟꯊꯣꯛꯆꯒꯦ꯫ ꯑꯁꯤ ꯍꯥꯏꯗꯨꯅ ꯂꯥꯟꯃꯤ ꯃꯌꯥꯝ ꯆꯪꯗꯨꯅ ꯔꯥꯖꯀꯨꯃꯥꯔ ꯌꯨꯍꯦꯟꯕꯅ ꯑꯣꯟꯕ ꯁꯟ ꯂꯥꯕ ꯑꯗꯨꯕꯨ ꯀꯣꯅꯨꯡ ꯃꯅꯨꯡ ꯑꯗꯨꯗꯒꯤ ꯇꯥꯟꯊꯣꯛꯅꯕ ꯇꯧꯔꯤ꯫ ꯅꯤꯡꯊꯧ ꯄꯥꯊꯧ ꯃꯥꯅ ꯀꯥ ꯑꯗꯨꯗ ꯁꯨꯝ ꯌꯦꯡꯂꯛꯄꯗ ꯃꯆꯥꯅꯨꯄꯥ ꯔꯥꯖꯀꯨꯃꯥꯔ ꯌꯨꯍꯦꯟꯕ ꯂꯩꯕ ꯎꯗꯕ ꯑꯗꯨꯗ ꯉꯛꯅ ꯍꯪꯂꯛꯏ꯫ ꯔꯥꯖꯀꯨꯃꯥꯔ ꯌꯨꯍꯦꯟꯕꯗꯤ ꯃꯐꯝ ꯀꯗꯥꯏꯗ ꯆꯠꯈ꯭ꯔꯕꯒꯦ? ꯀꯥ ꯑꯁꯤꯗ ꯂꯩꯕ ꯎꯗꯦꯅ ꯂꯥꯟꯃꯤꯁꯥ꯫ ꯂꯥꯟꯃꯤ ꯑꯃꯅ ꯉꯛꯅ ꯍꯥꯏꯔꯛꯂꯝꯃꯤ꯫ ꯏꯅꯤꯡꯊꯧ, ꯔꯥꯖꯀꯨꯃꯥꯔ ꯌꯨꯍꯦꯟꯕꯗꯤ ꯆꯥꯛ ꯇꯣꯛꯂꯕ ꯃꯇꯨꯡ ꯀꯥꯗ ꯆꯪꯗꯨꯅ ꯑꯗꯨꯃꯛ ꯇꯨꯝꯈ꯭ꯔꯕꯅꯤ꯫ ꯑꯗꯨꯒ ꯀꯔꯝꯅ ꯀꯥ ꯃꯅꯨꯡꯗ ꯂꯩꯇ꯭ꯔꯤꯕꯅꯣ? ꯂꯥꯟꯃꯤꯁꯥ, ꯀꯣꯅꯨꯡ ꯑꯁꯤꯒꯤ ꯑꯀꯣꯏꯕꯗ ꯔꯥꯖꯀꯨꯃꯥꯔ ꯌꯨꯍꯦꯟꯕ ꯂꯩꯕ꯭ꯔꯥ ꯍꯥꯏꯗꯨꯅ ꯊꯤꯔꯨꯆꯣ ꯆꯠꯂꯨ꯫ ꯍꯣꯏ ꯏꯅꯤꯡꯊꯧ, ꯅꯅꯥꯏ ꯑꯩꯈꯣꯏ, ꯑꯩꯈꯣꯏꯒꯤ ꯔꯥꯖꯀꯨꯃꯥꯔ ꯑꯍꯟꯕꯨ ꯐꯪꯗ꯭ꯔꯤ ꯐꯥꯎꯕ ꯊꯤꯖꯔꯛꯀꯦ꯫ ꯑꯁꯤ ꯍꯥꯏꯗꯨꯅ ꯂꯥꯟꯃꯤꯁꯤꯡ ꯑꯗꯨ ꯆꯥꯏꯊꯣꯛꯇꯨꯅ ꯀꯣꯅꯨꯡ ꯃꯅꯨꯡ ꯑꯗꯨꯗ ꯀꯣꯏꯊꯤ ꯊꯤꯔꯝꯃꯤ ꯔꯥꯖꯀꯨꯃꯥꯔ ꯌꯨꯍꯦꯟꯕꯗꯣ꯫ ꯃꯍꯥꯔꯥꯅꯤ ꯄꯥꯝꯍꯩꯕꯤ ꯔꯥꯖꯀꯨꯃꯥꯔ ꯌꯨꯍꯦꯟꯕꯒꯤ ꯀꯥ ꯃꯅꯨꯡ ꯑꯗꯨꯗ ꯑꯁꯨꯝ ꯆꯪꯂꯒ ꯀꯣꯏꯌꯦꯡ ꯌꯦꯡꯁꯤꯟꯅꯔꯝꯃꯤ꯫ ꯀꯣꯟꯅꯊꯪꯗ ꯔꯥꯖꯀꯨꯃꯥꯔꯒꯤ ꯃꯣꯟ ꯃꯈꯥꯗꯒꯤ ꯑꯏꯕ ꯆꯦꯔꯣꯜ ꯑꯃ ꯄꯥꯏꯗꯨꯅ ꯄꯥꯈꯠꯅ ꯀꯞꯂꯗꯨꯅ ꯆꯦꯟꯊꯣꯔꯛꯏ꯫ "ꯏꯅꯤꯡꯊꯧ, ꯏꯅꯤꯡꯊꯧ, ꯑꯩꯈꯣꯏꯒꯤ ꯏꯆꯥ ꯑꯍꯟ ꯔꯥꯖꯀꯨꯃꯥꯔ ꯌꯨꯍꯦꯟꯕ ꯑꯩꯈꯣꯏꯒꯤ ꯂꯩꯕꯥꯛ ꯑꯁꯤ ꯊꯥꯗꯣꯛꯇꯨꯅ ꯆꯠꯈ꯭ꯔꯦ, ꯏꯅꯤꯡꯊꯧ꯫" "ꯀꯔꯤꯅꯣ ꯅꯪꯅ ꯍꯥꯏꯔꯤꯕꯗꯨꯕꯨ, ꯃꯍꯥꯔꯥꯅꯤ? ꯀꯔꯝꯅ, ꯀꯔꯤꯒꯤꯗꯃꯛ ꯃꯥꯗꯤ ꯀꯣꯅꯨꯡ ꯑꯁꯤꯕꯨ ꯊꯥꯗꯣꯛꯇꯨꯅ ꯆꯠꯈꯤꯒꯗꯧꯔꯤꯕ?" "ꯈꯪꯗꯦ, ꯏꯅꯤꯡꯊꯧ꯫ ꯌꯦꯡꯕꯤꯌꯨ, ꯃꯥꯒꯤ ꯃꯣꯟ ꯃꯈꯥꯗ ꯑꯏꯕ ꯆꯦꯔꯣꯜ ꯑꯃ ꯏꯗꯨꯅ ꯊꯅꯝꯂꯤꯕ ꯑꯁꯦ꯫" ꯑꯏꯕ ꯆꯦꯔꯣꯜ ꯑꯗꯨ ꯎꯔꯕ ꯃꯇꯨꯡꯗ ꯔꯥꯖꯀꯨꯃꯥꯔ ꯌꯨꯍꯦꯟꯕꯕꯨ ꯀꯣꯏꯊꯤ ꯊꯤꯅꯔꯝꯕ ꯑꯗꯨ ꯂꯦꯞꯈꯤꯔꯝꯃꯤ꯫ ꯅꯤꯡꯊꯧ ꯄꯥꯊꯧ ꯁꯣꯔ ꯁꯥꯡꯅ ꯑꯃꯨꯛꯇꯪ ꯍꯣꯟꯊꯔꯒ ꯍꯥꯏꯔꯛꯂꯝꯃꯤ, "ꯆꯠꯂꯁꯅꯨ꯫ ꯃꯥꯁꯨ ꯃꯥꯅ ꯄꯥꯝꯖꯕ, ꯃꯁꯥꯅ ꯅꯨꯡꯉꯥꯏꯅꯤ ꯈꯟꯖꯕ ꯃꯐꯝ ꯑꯗꯨꯗ꯫ ꯑꯩꯁꯨ ꯑꯃꯨꯛ ꯍꯟꯅ ꯌꯦꯠꯂꯔꯣꯏ ꯃꯥꯒꯤ ꯑꯄꯥꯝꯕ ꯑꯗꯨꯗ꯫ ꯃꯥꯅ ꯍꯦꯛ ꯄꯣꯛꯂꯛꯄ ꯃꯤꯀꯨꯞꯇꯒꯤ ꯅꯨꯡꯉꯥꯏꯕ ꯁꯔꯨꯛ ꯐꯪꯖꯔꯛꯇ꯭ꯔꯕꯅꯤ ꯏꯆꯥꯗꯣ꯫" "ꯃꯆꯥꯅꯨꯄꯥ ꯑꯍꯟ ꯔꯥꯖꯀꯨꯃꯥꯔ ꯑꯁꯦ ꯀꯌꯥꯗ ꯅꯨꯡꯁꯤꯅ ꯁꯣꯜꯂꯤꯅꯣ ꯌꯦꯡꯉꯨꯅꯦ ꯏꯅꯤꯡꯊꯧ ꯑꯁꯤꯅ꯫ ꯁꯣꯜꯂꯨ, ꯁꯣꯜꯂꯨ꯫ ꯐꯅ ꯁꯣꯜꯂꯕꯁꯨ ꯅꯆꯥꯅꯨꯄꯥꯗꯨꯗꯤ ꯑꯃꯨꯛ ꯍꯟꯅ ꯍꯜꯂꯛꯂꯔꯣꯏꯗꯅ꯫" ꯁꯟ ꯑꯣꯜꯂꯕ ꯔꯥꯖꯀꯨꯃꯥꯔ ꯌꯨꯍꯦꯟꯕ ꯀꯣꯅꯨꯡꯗꯨꯒꯤ ꯂꯥꯟꯃꯤꯁꯤꯡ ꯑꯗꯨꯅ ꯇꯥꯟꯊꯣꯔꯛꯂꯕ ꯃꯇꯨꯡꯗ ꯅꯤꯡꯕ ꯀꯥꯏꯅ ꯂꯩꯔꯤꯕ ꯂꯝꯕꯦꯜ ꯑꯗꯨꯗ ꯑꯁꯨꯝ ꯂꯥꯛꯏ꯫ "ꯑꯩꯅ ꯑꯩꯒꯤ ꯍꯦꯛ ꯑꯄꯣꯛꯄꯤ ꯏꯃꯥꯅꯤ ꯈꯟꯗꯨꯅ ꯉꯁꯤ ꯐꯥꯎꯕ ꯂꯥꯛꯂꯒ ꯑꯩꯕꯨ ꯁꯟ ꯑꯣꯜꯍꯟꯕ ꯉꯝꯂꯕꯅꯤꯀꯣ ꯏꯃꯥ, ꯅꯍꯥꯛꯃꯛꯅ꯫ ꯉꯁꯤꯗꯤ ꯈꯪꯂꯦ, ꯏꯃꯥ ꯅꯍꯥꯛꯅ ꯑꯩꯕꯨ ꯀꯌꯥꯒꯤ ꯃꯇꯤꯛ ꯌꯦꯡꯊꯤꯕꯒꯦ ꯍꯥꯏꯕꯗꯣ꯫ ꯑꯩꯕꯨ ꯍꯧꯖꯤꯛ ꯀꯅꯥꯒꯤ ꯃꯌꯨꯝꯗ ꯆꯪꯗꯨꯅ ꯂꯩꯔꯨꯒꯅꯤ? ꯑꯍꯤꯡ ꯑꯁꯤꯗ ꯃꯤꯒꯤ ꯁꯪꯒꯣꯜꯗ ꯆꯪꯂꯨꯔꯦ, ꯃꯄꯨꯅ ꯆꯩ ꯄꯥꯏꯗꯨꯅ ꯇꯥꯟꯊꯣꯔꯛꯀꯅꯤ꯫ ꯐꯔꯦ, ꯊꯣꯛꯂꯕ ꯑꯃ ꯂꯥꯛꯆꯔꯁꯅꯤ꯫ ꯑꯩꯍꯥꯛ ꯀꯣꯅꯨꯡꯒꯤ ꯁꯟ ꯁꯦꯟꯕꯤ ꯂꯩꯁꯅꯥꯒꯤ ꯃꯌꯨꯝ ꯇꯝꯅ ꯍꯦꯛꯇꯃꯛ ꯆꯠꯂꯒꯦ꯫ ꯅꯣꯡꯉꯥꯜꯂꯒ ꯊꯣꯛꯂꯕ ꯑꯃ ꯂꯥꯛꯆꯔꯁꯅꯤ꯫" ꯑꯁꯤ ꯍꯥꯏꯗꯨꯅ ꯑꯍꯤꯡ ꯅꯣꯡꯌꯥꯏ ꯈꯔ ꯍꯦꯜꯂꯛꯄ ꯑꯗꯨꯗ ꯃꯃꯤꯠꯇꯒꯤ ꯃꯄꯤ ꯇꯥꯅ ꯈꯣꯡ ꯈꯣꯡꯗꯨꯅ ꯂꯩꯁꯅꯥꯒꯤ ꯃꯌꯨꯝ ꯇꯝꯅ ꯂꯥꯛꯂꯝꯃꯤ꯫ "ꯃꯈꯣꯏꯒꯤ ꯃꯥꯡꯒꯣꯜ ꯑꯁꯤꯗ ꯀꯥꯈꯠꯂꯒ ꯍꯦꯛꯇꯃꯛ ꯀꯨꯟꯗꯨꯅ ꯂꯩꯔꯒꯦ, ꯃꯈꯣꯏꯅ ꯍꯌꯦꯡ ꯅꯣꯡꯉꯥꯜꯂꯒ ꯎꯖꯅꯕ꯫" "ꯏꯃꯥ! ꯍꯣ ꯏꯃꯥ! ꯕꯥꯖꯤ! ꯍꯣ ꯕꯥꯖꯤ!" ꯁꯥꯃꯨ ꯈꯪꯅ ꯇꯨꯝꯂꯝꯕꯗꯒꯤ ꯂꯣꯡꯅ ꯍꯧꯒꯠꯂꯛꯂꯒ ꯍꯥꯏꯔꯛꯏ꯫ "ꯍꯣꯏ, ꯃꯃꯥ, ꯇꯥꯕ꯭ꯔꯅꯦ? ꯇꯥꯕ꯭ꯔꯅꯦ ꯅꯨꯄꯤ ꯅꯪꯕꯣ? ꯅꯆꯥꯅꯨꯄꯤ ꯑꯁꯤꯅ ꯅꯣꯡꯉꯥꯜꯂꯝꯗꯥꯏꯁꯤꯗ ꯑꯉꯥꯎꯕꯤꯗꯧꯅ ꯇꯧꯔꯤꯁꯤ ꯀꯩꯗꯧꯕ ꯌꯥꯎꯔꯖꯥꯠꯅꯣ?" ꯊꯥꯖ ꯇꯨꯝꯕ ꯊꯨꯒꯥꯏꯔꯛꯏ ꯍꯥꯏꯗꯨꯅ ꯃꯥꯒꯤ ꯅꯨꯄꯥꯗ ꯁꯥꯎꯅ ꯍꯥꯏꯔꯛꯏ꯫ "ꯀꯔꯤꯅꯣ ꯃꯣꯏ ꯕꯥꯖꯤ? ꯃꯣꯏ ꯕꯥꯖꯤꯅ ꯑꯩꯕꯨ ꯑꯍꯤꯡꯁꯤꯗ ꯍꯧꯗꯣꯛꯄꯤꯔꯛꯏꯕ ꯑꯁꯤꯕꯨ? ꯃꯣꯏ ꯕꯥꯖꯤ ꯇꯨꯝꯅꯤꯡꯗ꯭ꯔꯕꯗꯤ ꯀꯣꯛ ꯍꯧꯒꯠꯄꯤꯈꯤꯕ ꯌꯥꯗ꯭ꯔꯣ? ꯑꯩꯅ ꯉꯁꯤ ꯁꯥꯎꯅꯤꯡꯉꯛꯇꯅ ꯐꯃꯨꯡꯒꯁꯦ ꯁꯤꯡꯖꯪꯅ ꯇꯪꯈꯥꯏ ꯇꯪꯈꯥꯏ ꯈꯥꯏꯗꯣꯛꯂꯒ ꯌꯦꯟꯅ ꯊꯣꯛꯀꯅꯤꯀꯣ꯫ ꯑꯩꯅ ꯇꯨꯝꯕꯗ ꯌꯥꯝꯅ ꯌꯦꯜꯂꯛꯄ꯭ꯔꯥ ꯍꯥꯏꯕꯕꯣ?" "ꯍꯥꯏ ꯃꯃꯥ, ꯐꯃꯨꯡꯁꯦ ꯁꯤꯡꯖꯪꯅ ꯌꯥꯟꯊꯠꯄꯒ ꯂꯥꯏꯔꯤ꯫ ꯅꯆꯥꯅꯨꯄꯤꯅ ꯂꯥꯛ ꯂꯥꯛꯇꯅ ꯀꯧꯔꯝꯂꯒ ꯇꯨꯃꯤꯟꯅ ꯂꯩꯈ꯭ꯔꯤꯕꯁꯤ ꯀꯩꯗꯧꯔꯒꯦ ꯍꯥꯏꯗꯅ ꯑꯃꯨꯛꯇ ꯍꯪꯂꯨꯆꯣ ꯆꯠꯂꯨ꯫" "ꯃꯣꯏ ꯕꯥꯖꯤꯒꯤ ꯅꯆꯥ ꯅꯠꯇ꯭ꯔꯣ? ꯃꯣꯏ ꯕꯥꯖꯤꯁꯨ ꯆꯠꯂꯒ ꯍꯪꯕꯤꯔꯨꯆꯣ ꯆꯠꯂꯨ꯫" "ꯏꯃꯥ, ꯕꯥꯖꯤ, ꯅꯣꯏ ꯑꯅꯤ ꯈꯠꯅꯕꯒ ꯂꯥꯏꯔꯤꯌꯦ꯫ ꯑꯩꯈꯣꯏꯒꯤ ꯃꯥꯡꯒꯣꯜ ꯑꯁꯤꯗ ꯁꯟ ꯆꯪꯉꯛꯄꯒꯤ ꯃꯈꯣꯟ ꯇꯥꯈꯤꯌꯦ꯫ ꯑꯃꯨꯛꯇ ꯊꯣꯛꯂꯒ ꯌꯦꯡꯂꯨꯁꯦ ꯍꯥꯏꯗꯨꯅ ꯍꯧꯗꯣꯛꯄꯅꯦ ꯑꯩꯅ꯫" "ꯀꯅꯥꯒꯤ ꯁꯟꯅꯣꯅꯦ ꯑꯩꯈꯣꯏꯗ ꯆꯪꯂꯛꯏꯕꯁꯤꯕꯣ? ꯁꯟ ꯂꯣꯏꯅꯤꯗꯤ ꯈꯪꯉꯤ, ꯂꯧꯁꯤꯅꯤꯗꯤ ꯈꯪꯗꯦ꯫ ꯁꯟ ꯃꯄꯨꯅꯦꯅ ꯇꯧꯅꯔꯤꯁꯤꯡꯁꯤꯅ꯫" "ꯍꯣ, ꯉꯥꯡꯗꯅ ꯂꯩꯕꯤꯔꯅꯨ꯫ ꯊꯣꯛꯂꯒ ꯑꯃꯨꯛꯇ ꯌꯦꯡꯕꯤꯔꯨꯆꯨꯋꯣ꯫ ꯃꯣꯏ ꯕꯥꯖꯤ, ꯁꯟ ꯂꯩꯕ꯭ꯔꯥ ꯍꯥꯏꯗꯨꯅ ꯑꯃꯨꯛꯇ ꯌꯦꯡꯉꯨꯆꯣꯕ꯫" "ꯍꯣꯏ ꯍꯦ, ꯌꯦꯡꯂꯨꯒꯦ ꯍꯦ ꯃꯃꯥ, ꯀꯩꯗꯧꯔꯒꯦ ꯅꯪꯕꯣ?" ꯉꯥꯡ ꯉꯥꯡꯗꯨꯅ ꯃꯃꯥꯡ ꯊꯣꯡꯗꯨ ꯍꯦꯛ ꯍꯥꯡꯗꯣꯔꯛꯄꯒ ꯎꯔꯦ, ꯏꯃꯝ ꯃꯝꯕ ꯑꯗꯨꯗ ꯁꯟ ꯃꯥꯟꯕ ꯑꯃ ꯂꯦꯞꯇꯨꯅ ꯂꯩꯔꯤꯕ ꯑꯗꯣ꯫ ꯃꯗꯨ ꯎꯕꯗ ꯊꯣꯡꯗꯨ ꯑꯃꯨꯛ ꯈꯪꯊꯤꯡ ꯊꯤꯡꯖꯤꯜꯂꯗꯨꯅ ꯀꯤꯅ ꯍꯥꯏꯔꯛꯂꯝꯃꯤ꯫ "ꯃꯃꯥ, ꯍꯩ, ꯂꯩꯁꯅꯥ, ꯅꯈꯣꯏ ꯑꯅꯤꯁꯨ ꯍꯧꯒꯠꯂꯛꯎꯅꯦ꯫ ꯄꯨꯟꯗꯣꯟꯒꯗꯣ ꯃꯩ ꯆꯨꯈꯠꯂꯛꯂꯒ ꯄꯨꯊꯣꯛꯂꯒ ꯌꯦꯡꯉꯨ ꯂꯥꯎꯅꯦ꯫ ꯃꯥꯡꯒꯣꯟꯗ ꯂꯩꯔꯤꯕ ꯑꯁꯤ ꯀꯔꯤ ꯁꯥꯅꯣ ꯍꯥꯏꯕꯗꯣ?" "ꯇꯧꯔꯝꯃꯅꯤ꯫ ꯑꯩꯈꯣꯏ ꯕꯥꯖꯤꯒꯤ ꯑꯐꯥꯎ ꯁꯥꯔꯒ ꯀꯝꯂꯥꯛ ꯊꯛ ꯊꯛ ꯅꯤꯛꯄꯗꯣ ꯑꯃꯨꯛ꯫" ꯄꯨꯗꯣꯟꯗꯨ ꯃꯩ ꯆꯨꯈꯠꯇꯨꯅ ꯃꯈꯣꯏ ꯑꯍꯨꯝ ꯄꯨꯂꯞ ꯊꯣꯛꯃꯤꯟꯅꯔꯛꯇꯨꯅ ꯌꯦꯡꯂꯝꯃꯤ꯫ "ꯑꯦ, ꯈꯪꯉꯦ꯫ ꯀꯩꯅꯣ ꯇꯨꯃꯤꯟꯅ ꯇꯨꯡꯗ ꯍꯦꯛꯇ ꯂꯦꯞꯂꯒ ꯂꯩꯔꯝꯂꯤꯕ ꯑꯁꯤꯕꯨ? ꯂꯥꯏꯔ ꯁꯜꯂꯥ? ꯑꯩꯒꯤ ꯃꯥꯡꯒꯣꯜ ꯑꯁꯤꯗ ꯂꯩꯔꯤꯕ ꯁꯟ ꯂꯥꯕ ꯅꯍꯥꯛꯄꯨ? ꯁꯟ ꯂꯥꯕ ꯑꯣꯏꯔꯒꯅ ꯀꯔꯝꯅ ꯃꯤꯔꯣꯟ ꯊꯣꯛꯂꯤꯕ? ꯅꯠꯇ꯭ꯔꯒ ꯚꯨꯠ ꯀꯥꯏꯗꯨꯔꯣ ꯅꯍꯥꯛꯄꯨ?" "ꯑꯁ, ꯃꯣꯏ ꯕꯥꯖꯤ, ꯚꯨꯠꯅꯕꯨ ꯁꯟ ꯀꯔꯝ ꯍꯥꯏꯅ ꯑꯣꯏꯗꯣꯏꯅꯣ? ꯉꯥꯎꯕꯤꯔꯛꯀꯅꯨ ꯑꯍꯤꯡ ꯑꯁꯤꯗ꯫" "ꯏꯃꯥ, ꯕꯥꯖꯤ, ꯑꯩ ꯋꯥꯐꯝ ꯄꯨꯝꯕ ꯑꯃꯠꯇ ꯆꯤꯊꯗꯅ ꯂꯤꯖꯒꯦ꯫ ꯑꯩꯍꯥꯛ ꯂꯩꯕꯥꯛ ꯑꯁꯤꯒꯤ ꯅꯤꯡꯊꯧ ꯄꯥꯊꯧꯒꯤ ꯃꯆꯥꯅꯨꯄꯥ ꯑꯍꯜ ꯔꯥꯖꯀꯨꯃꯥꯔ ꯌꯣꯏꯍꯦꯟꯕꯅꯤ꯫" ꯑꯁꯤ ꯍꯥꯏꯗꯨꯅ ꯃꯃꯥꯡ ꯊꯛꯇꯒꯤꯅ ꯉꯁꯤ ꯐꯥꯎꯕꯒꯤ ꯋꯥꯔꯤ ꯄꯨꯝꯕ ꯁꯥꯃꯨ, ꯊꯥꯖ ꯑꯃꯗꯤ ꯂꯩꯁꯅꯥꯗ ꯂꯣꯏꯅ ꯂꯤꯔꯝꯃꯤ꯫ ꯂꯩꯁꯅꯥ ꯔꯥꯖꯀꯨꯃꯥꯔ ꯌꯨꯍꯦꯟꯕꯒꯤ ꯋꯥꯔꯤꯗꯨ ꯇꯥꯔꯨꯕ ꯃꯤꯀꯨꯞꯇꯒꯤ ꯔꯥꯖꯀꯨꯃꯥꯔꯕꯨ ꯅꯨꯡꯁꯤꯕ ꯐꯥꯎꯔꯝꯃꯤ꯫ ꯃꯥꯅ ꯈꯜꯂꯨꯔꯤꯕ ꯑꯗꯨꯒ ꯔꯥꯖꯀꯨꯃꯥꯔ ꯃꯥꯅ ꯋꯥꯔꯝꯂꯤꯕ ꯑꯁꯤꯒ ꯈꯦꯠꯅꯔꯝꯕ ꯑꯁꯤꯗ ꯍꯦꯟꯅ ꯍꯦꯟꯅ ꯅꯨꯡꯁꯤꯕ ꯄꯣꯛꯂꯛꯏ ꯃꯤꯀꯨꯞ ꯑꯁꯤꯗ꯫ ꯋꯥꯔꯤꯗꯨ ꯇꯥꯔꯕ ꯃꯇꯨꯡꯗ ꯊꯥꯖ ꯅꯨꯡꯉꯥꯏꯇꯅ, "ꯐꯔꯕꯁꯨ ꯐꯠꯇ꯭ꯔꯕꯁꯨ ꯃꯍꯥꯛꯇꯣ ꯂꯩꯕꯥꯛ ꯑꯁꯤꯒꯤ ꯃꯃꯥ ꯑꯃꯅꯤꯀꯣ꯫ ꯂꯩꯕꯥꯛ ꯃꯤꯌꯥꯝꯒꯤ ꯃꯃꯥ ꯑꯃꯅ ꯑꯗꯨꯛ ꯄꯨꯛꯆꯦꯜ ꯄꯤꯛꯄꯀꯣ꯫ ꯐꯔꯦꯁꯦ ꯏꯕꯨꯡꯉꯣ, ꯍꯧꯈ꯭ꯔꯕꯗꯤ ꯍꯧꯈ꯭ꯔꯦ꯫ ꯉꯁꯤꯗꯒꯤ ꯏꯃꯥꯒꯤ ꯌꯨꯝꯁꯤꯗ ꯅꯨꯡꯉꯥꯏꯅ ꯂꯩꯊꯣꯛꯂꯣ ꯏꯆꯥꯁꯤꯗꯤ꯫" "ꯍꯣꯏ ꯏꯃꯥ꯫ ꯑꯗꯣ ꯅꯆꯥ, ꯏꯃꯥ ꯕꯥꯖꯤ ꯑꯃꯗꯤ ꯂꯩꯁꯅꯥꯗ ꯃꯇꯦꯡ ꯑꯃꯇ ꯅꯤꯖꯒꯦ꯫" "ꯀꯔꯤ ꯃꯇꯦꯡꯅꯣ ꯏꯆꯥꯅ ꯄꯥꯡꯉꯨ ꯍꯥꯏꯔꯤꯕꯕꯨ? ꯄꯥꯡꯒꯦꯅꯦ, ꯄꯥꯡꯒꯦꯅꯦ꯫ ꯑꯩꯈꯣꯏꯅ ꯏꯆꯥꯒꯤ ꯃꯇꯦꯡ ꯄꯥꯡꯒꯦꯅꯦ꯫" "ꯕꯥꯖꯤꯒꯤ ꯋꯥ ꯇꯥꯕꯗ ꯅꯆꯥ ꯌꯥꯝꯅ ꯅꯨꯡꯉꯥꯏꯖꯔꯦ ꯕꯥꯖꯤ꯫ ꯂꯩꯕꯥꯛ ꯑꯁꯤꯒꯤ ꯌꯥꯝꯅ ꯍꯩꯕꯤ ꯑꯃꯥꯏꯕꯤ ꯄꯤꯁꯛꯀꯤ ꯍꯤꯡꯈꯣꯜꯗ ꯂꯩꯕ ꯊꯔꯣ ꯁꯥꯠꯄ ꯄꯨꯈ꯭ꯔꯤ ꯑꯗꯨꯗꯒꯤ ꯏꯁꯤꯡ ꯈꯔ ꯅꯆꯥꯒꯤꯗꯃꯛ ꯍꯨꯗꯨꯅ ꯄꯨꯕꯤꯔꯛꯎ ꯕꯥꯖꯤ꯫ ꯃꯤꯅꯗꯤ ꯃꯍꯥꯛ ꯑꯁꯦ ꯑꯍꯩꯕꯤ ꯑꯃꯥꯏꯕꯤ ꯑꯃꯅꯤ ꯍꯥꯏꯕ ꯈꯪꯅꯗꯕꯅꯤ꯫ ꯑꯗꯨꯕꯨ ꯐꯠꯇꯕ ꯂꯥꯏꯁꯣꯟ ꯇꯤꯟꯁꯣꯟ ꯇꯧꯕ ꯃꯤꯅꯗꯤ ꯃꯥꯕꯨ ꯃꯁꯛ ꯃꯨꯟꯅ ꯈꯪꯕꯅꯤ ꯕꯥꯖꯤ꯫" "ꯑꯩꯁꯨ ꯃꯥꯕꯨ ꯃꯁꯛ ꯃꯨꯟꯅ ꯈꯪꯈ꯭ꯔꯕ ꯖꯥꯠꯅꯤꯗ ꯏꯕꯨꯡꯉꯣ ꯔꯥꯖꯀꯨꯃꯥꯔ꯫ ꯃꯥꯅ ꯄꯣꯠꯁꯦꯝ ꯇꯧꯗꯨꯅ ꯍꯥꯠꯈ꯭ꯔꯤꯕꯅꯤꯅꯦ ꯑꯩꯒꯤ ꯏꯄꯥꯗꯣ꯫ ꯑꯗꯣ ꯏꯄꯥꯅ ꯉꯛꯂꯤꯕꯗꯤ ꯀꯔꯝꯅ ꯅꯪꯅ ꯁꯟ ꯑꯣꯟꯕ ꯄꯨꯈ꯭ꯔꯤꯒꯤ ꯏꯁꯤꯡ ꯑꯃꯗꯤ ꯃꯤ ꯑꯣꯜꯍꯟꯅꯕ ꯄꯨꯈ꯭ꯔꯤꯒꯤ ꯏꯁꯤꯡ ꯈꯪꯂꯤꯕꯅꯣ ꯑꯁꯤꯅꯤ꯫" "ꯕꯥꯖꯤ, ꯑꯩꯕꯨ ꯄꯣꯛꯄꯤ ꯏꯃꯥꯅ ꯍꯤꯡꯂꯤꯉꯩ ꯃꯇꯝꯗ ꯃꯍꯥꯛꯅ ꯂꯥꯏ ꯇꯤꯟꯒꯤ ꯑꯣꯏꯕ ꯋꯥꯔꯤ ꯃꯌꯥꯝ ꯑꯃ ꯂꯤꯕꯤꯔꯝꯃꯤ꯫ ꯏꯃꯥꯅ ꯂꯤꯕꯤꯔꯝꯕ ꯋꯥꯔꯤ ꯃꯌꯥꯝ ꯑꯗꯨꯒꯤ ꯃꯔꯛꯇ ꯑꯃꯥꯏꯕꯤ ꯄꯤꯁꯛꯀꯤ ꯄꯨꯈ꯭ꯔꯤꯒꯤ ꯃꯔꯝꯗꯁꯨ ꯌꯥꯝꯅ ꯂꯤꯕꯤꯔꯝꯃꯤ꯫ ꯑꯩꯅꯁꯨ ꯌꯥꯝꯅ ꯄꯥꯝꯅ ꯇꯥꯖꯈꯤ ꯃꯇꯝ ꯑꯗꯨꯗ꯫" "ꯐꯔꯦ, ꯑꯗꯨꯗꯤ ꯑꯊꯨꯕ ꯃꯇꯝꯗ ꯃꯤ ꯑꯣꯟꯅꯅꯕ ꯏꯁꯤꯡ ꯑꯗꯣ ꯏꯄꯥ ꯍꯨꯗꯨꯅ ꯄꯨꯔꯛꯄ ꯉꯝꯅꯕ ꯍꯣꯠꯅꯔꯒꯦ꯫ ꯉꯁꯤꯒꯤꯗꯤ ꯄꯣꯊꯥꯔꯣ꯫ ꯃꯐꯝ ꯑꯁꯤꯗ ꯁꯟ ꯑꯣꯜꯂꯕꯅꯤꯅ ꯐꯃꯨꯡꯗ ꯇꯨꯝꯕꯁꯨ ꯌꯥꯔꯣꯏ ꯅꯍꯥꯛꯇꯤ꯫" "ꯍꯣꯏ ꯕꯥꯖꯤ꯫" ꯃꯇꯝ ꯈꯔ ꯍꯧꯖꯤꯟꯈ꯭ꯔꯕ ꯃꯇꯨꯡꯅꯤ꯫ ꯁꯥꯃꯨꯅ ꯄꯤꯁꯛꯀꯤ ꯍꯤꯡꯈꯣꯜꯗꯒꯤ ꯏꯁꯤꯡ ꯍꯨꯔꯥꯟꯅꯕ ꯐꯅ ꯀꯟꯅ ꯍꯣꯠꯅꯔꯕꯁꯨ ꯃꯥꯏ ꯄꯥꯛꯂꯝꯗꯦ꯫ ꯃꯤꯈꯨꯕꯤꯁꯨ ꯃꯥꯅ ꯂꯩꯁꯅꯥꯗ ꯁꯥꯎꯔꯤꯕꯗꯣ ꯃꯔꯝ ꯆꯥꯗꯦ, ꯁꯟ ꯁꯦꯟꯃꯤꯟꯅꯕ ꯃꯇꯥꯁꯤꯡꯅ ꯃꯥꯕꯨ ꯁꯥꯎꯅꯕ ꯁꯤꯜꯂꯛꯄꯅꯤ ꯈꯪꯂꯛꯄꯗꯒꯤ ꯂꯥꯜꯂꯦ ꯍꯥꯏꯖꯗꯨꯅ ꯍꯥꯟꯅꯒꯨꯝ ꯑꯃꯨꯛ ꯄꯨꯜꯂꯝꯃꯤ ꯂꯩꯁꯅꯥꯒ꯫ ꯂꯩꯁꯅꯥꯅ ꯃꯈꯣꯏꯗ ꯂꯩꯔꯤꯕ ꯔꯥꯖꯀꯨꯃꯥꯔꯅ ꯑꯣꯟꯕ ꯁꯟ ꯑꯗꯨꯒꯤ ꯃꯇꯥꯡꯗ ꯋꯥꯔꯤ ꯄꯨꯝꯕꯁꯨ ꯂꯤꯔꯝꯃꯤ꯫ ꯋꯥꯔꯤ ꯑꯗꯨ ꯇꯥꯔꯕ ꯃꯇꯨꯡ ꯔꯥꯖꯀꯨꯃꯥꯔ ꯌꯨꯍꯦꯟꯕꯕꯨ ꯃꯤꯈꯨꯕꯤꯅ ꯄꯥꯝꯖꯔꯝꯕ ꯑꯗꯨ ꯇꯣꯛꯈꯤꯔꯝꯃꯤ꯫ ꯁꯟꯗ ꯃꯥꯅ ꯀꯔꯝꯅ ꯂꯩꯒꯅꯤ ꯈꯟꯗꯨꯅ꯫ ꯅꯣꯡꯃ ꯅꯨꯃꯤꯠ ꯑꯃꯗꯅꯤ ꯑꯃꯥꯕꯤ ꯄꯤꯁꯛꯀꯤ ꯃꯌꯨꯝꯗ ꯂꯩꯁꯅꯥ ꯑꯃꯗꯤ ꯃꯤꯈꯨꯕꯤ ꯃꯤ ꯑꯣꯟꯅꯕ ꯏꯁꯤꯡ ꯑꯗꯨ ꯍꯨꯕ ꯂꯥꯛꯂꯝꯃꯤ꯫ "ꯏꯇꯥ, ꯑꯩꯅ ꯇꯧꯁꯤꯟꯅꯗꯨꯅ ꯑꯃꯥꯕꯤ ꯄꯤꯁꯛꯀ ꯋꯥꯔꯤ ꯁꯥꯟꯅꯗꯨꯅ ꯂꯩꯔꯤꯉꯩ, ꯏꯇꯥ, ꯅꯪꯅ ꯃꯅꯤꯡꯗꯒꯤ ꯆꯪꯂꯒ ꯏꯁꯤꯡ ꯑꯗꯣ ꯈꯨꯖꯥꯏ ꯑꯃ ꯍꯨꯔꯥꯜꯍꯧꯀꯣ꯫" "ꯍꯣꯏ ꯏꯇꯥ, ꯍꯨꯔꯥꯟꯍꯧꯒꯦ꯫ ꯑꯩ ꯍꯟꯗꯛꯇꯤ ꯁꯣꯏꯗꯅ ꯍꯨꯔꯥꯟꯒꯦ꯫" "ꯏꯇꯥ, ꯑꯗꯨꯗꯤ ꯑꯩꯍꯥꯛ ꯆꯪꯂꯒꯦꯀꯣ꯫" "ꯍꯣꯏ ꯏꯇꯥ, ꯆꯪꯂꯣ꯫" "ꯏ, ꯀꯅꯥꯅꯣ ꯑꯩꯒꯤ ꯀꯣꯟꯊꯣꯡꯂꯣꯝꯗꯒꯤ ꯆꯪꯂꯛꯂꯤꯕ ꯅꯨꯄꯤ ꯑꯁꯤꯕꯨ? ꯃꯁꯛꯅ ꯃꯔꯣꯜ ꯑꯃ ꯊꯤꯔꯤꯕ꯫ ꯀꯤꯕ ꯑꯃ ꯑꯗꯨꯝ ꯌꯥꯎꯏꯅꯦ ꯑꯩꯗꯤ ꯃꯁꯛꯁꯦ ꯍꯦꯛ ꯎꯕ ꯃꯇꯝꯗ꯫ ꯅꯍꯥꯟꯋꯥꯏ ꯑꯩꯅ ꯕꯨꯠ ꯁꯥꯟꯅꯔꯝꯕ ꯕꯨꯠ ꯑꯗꯨꯅ ꯑꯗꯨꯝ ꯍꯦꯟꯅ ꯃꯁꯛ ꯐꯖꯩꯗ ꯃꯁꯤꯒꯤ ꯅꯨꯄꯤ ꯃꯆꯥ ꯑꯁꯤꯒꯤ ꯃꯁꯛꯁꯤꯕꯨꯗꯤ꯫" "ꯏꯃꯥ, ꯏꯃꯥ, ꯏꯃꯥ ꯃꯥꯏꯕꯤ, ꯅꯆꯥ ꯏꯃꯥꯕꯨ ꯎꯅꯕ ꯂꯥꯛꯆꯔꯤꯕꯅꯤ꯫" "ꯀꯔꯤ ꯂꯩꯔꯦ ꯅꯨꯄꯤ ꯃꯆꯥ, ꯅꯍꯥꯛꯅ ꯑꯩꯕꯨ ꯎꯅꯕ ꯂꯥꯛꯂꯤꯕꯕꯣ?" "ꯏꯃꯥ, ꯏꯃꯥꯅ ꯅꯆꯥꯒꯤ ꯃꯇꯦꯡ ꯑꯃꯨꯛꯇ ꯄꯥꯡꯕꯤꯗꯕ ꯌꯥꯗ꯭ꯔꯦ꯫ ꯅꯠꯇ꯭ꯔꯕꯗꯤ ꯅꯆꯥꯁꯦ ꯅꯨꯄꯥ ꯐꯪꯗꯕ ꯇꯥꯔꯦ꯫" "ꯏꯕꯦꯝꯃ, ꯅꯪꯒꯤ ꯅꯁꯛꯇꯨꯒ ꯍꯥꯏꯔꯗꯤ ꯅꯍꯥꯛ ꯅꯨꯄꯥ ꯐꯪꯗꯧ ꯃꯥꯟꯗꯦꯕꯣ꯫ ꯑꯗꯣ ꯌꯦꯡꯁꯤ, ꯑꯩꯒꯤꯗ ꯂꯥꯛꯂꯕꯅꯤꯅ ꯎꯄꯥꯏ ꯑꯃ ꯑꯗꯨ꯫" "ꯑꯗꯨꯅꯤ ꯏꯃꯥ, ꯅꯆꯥꯅ ꯏꯃꯥꯒꯤ ꯅꯥꯛꯇ ꯈꯟꯖꯗꯨꯅ ꯂꯥꯛꯂꯤꯕꯁꯨ꯫" ꯑꯁꯨꯝꯅ ꯑꯃꯥꯏꯕꯤ ꯄꯤꯁꯛꯀ ꯃꯤꯈꯨꯕꯤꯒꯅ ꯋꯥꯔꯤ ꯁꯥꯟꯅꯔꯤꯉꯩ ꯂꯩꯁꯅꯥ ꯇꯨꯃꯤꯟꯅ ꯃꯅꯤꯡꯂꯣꯝꯗ ꯁꯝꯕꯜ ꯂꯤꯊꯣꯛꯇꯨꯅ ꯆꯪꯂꯛꯂꯒ ꯃꯤ ꯑꯣꯟꯕ ꯏꯁꯤꯡ ꯑꯗꯨ ꯊꯔꯣ ꯍꯧꯔꯤꯕ ꯄꯨꯈ꯭ꯔꯤ ꯑꯗꯨꯗ ꯈꯨꯖꯥꯏ ꯑꯃ ꯁꯣꯛꯂꯝꯃꯤ꯫ ꯏꯁꯤꯡ ꯁꯣꯛꯇꯨꯅ ꯂꯩꯊꯣꯔꯛꯄꯗ ꯅꯥꯀꯟꯗ ꯁꯟ ꯑꯣꯟꯅꯕ ꯏꯁꯤꯡ ꯂꯩꯔꯤꯕꯗꯨ ꯎꯕꯗ ꯈꯜꯂꯤ ꯉꯥꯏꯍꯥꯛ ꯂꯩꯁꯅꯥ꯫ "ꯃꯁꯤꯗꯤ ꯀꯥꯟꯅꯗꯦ꯫ ꯁꯟ ꯑꯣꯟꯕ ꯉꯝꯕ ꯏꯁꯤꯡꯁꯤꯁꯨ ꯈꯔ ꯄꯨꯁꯤꯟꯈ꯭ꯔꯒꯦ꯫ ꯀꯟꯅꯕ ꯄꯥꯇ꯭ꯔꯕꯨ ꯑꯃꯠꯇ ꯂꯩꯇꯦꯅꯦ ꯁꯤꯗꯤ꯫ ꯑꯣ, ꯑꯥꯗ ꯃꯅꯤꯡ ꯊꯣꯡ ꯃꯌꯥꯗ ꯈꯨꯖꯥꯏ ꯑꯃꯨꯟꯕ ꯑꯃ ꯂꯩꯔꯦ꯫ ꯃꯁꯤꯗ ꯀꯜꯂꯒ ꯄꯨꯈ꯭ꯔꯒꯦ꯫" ꯑꯁꯨꯝ ꯇꯧꯅ ꯃꯤ ꯑꯣꯟꯅꯕ ꯏꯁꯤꯡ ꯑꯃꯗꯤ ꯁꯟ ꯑꯣꯟꯅꯕ ꯏꯁꯤꯡ ꯑꯗꯨ ꯈꯨꯖꯥꯏ ꯑꯃꯃꯝꯗ ꯀꯜꯂꯗꯨꯅ ꯇꯨꯃꯤꯟ ꯑꯃꯨꯛ ꯊꯣꯛꯂꯛꯏ ꯂꯩꯁꯅꯥ꯫ ꯂꯩꯁꯅꯥꯅ ꯏꯁꯤꯡ ꯍꯨꯗꯨꯅ ꯄꯨꯈ꯭ꯔꯦ ꯈꯪꯕꯒ ꯃꯤꯈꯨꯕꯤꯁꯨ ꯇꯧꯁꯤꯟꯅꯗꯨꯅ ꯃꯊꯪ ꯑꯃꯨꯛ ꯂꯥꯛꯂꯒꯦ ꯍꯥꯏꯔꯝꯂꯒ ꯊꯣꯛꯂꯛꯏ꯫ ꯔꯥꯖꯀꯨꯃꯥꯔ ꯌꯨꯍꯦꯟꯕ ꯂꯩꯁꯅꯥꯅ ꯏꯁꯤꯡ ꯑꯗꯨ ꯄꯨꯔꯛꯄ ꯎꯕꯗ ꯌꯥꯝꯅ ꯍꯔꯥꯎꯔꯝꯃꯤ꯫ ꯁꯨꯃꯥꯡ ꯑꯗꯨꯗ ꯈꯧꯁꯥꯗꯨꯅ ꯉꯥꯏꯍꯥꯛ ꯆꯣꯡꯂꯕ ꯃꯇꯨꯡꯗ ꯑꯃꯨꯛ ꯍꯥꯏꯔꯛꯂꯝꯃꯤ꯫ "ꯏꯃꯥ, ꯕꯥꯖꯤ, ꯏꯁꯤꯡ ꯑꯗꯣ ꯒꯤꯂꯥꯁ ꯑꯃꯗ ꯐꯖꯅ ꯍꯩꯔꯒ ꯑꯩꯕꯨ ꯄꯤꯊꯛꯄꯤꯌꯨ꯫ ꯑꯗꯨꯝꯅ ꯇꯧꯔꯕꯗꯤ ꯍꯣꯔꯦꯟ ꯅꯨꯃꯤꯗꯥꯡꯗꯤ ꯑꯩꯍꯥꯛ ꯁꯣꯏꯗꯅ ꯃꯤ ꯑꯣꯜꯂꯒꯅꯤ꯫ ꯏꯃꯥꯒꯤ ꯂꯩꯁꯤꯗ ꯏꯃꯨꯡꯗꯒꯤ ꯒꯤꯂꯥꯁ ꯑꯃ ꯂꯧꯊꯣꯛꯂꯨꯆꯣ, ꯆꯠꯂꯨ꯫ ꯅꯕꯨꯡꯁꯦ ꯏꯁꯤꯡꯁꯦ ꯄꯤꯊꯛꯂꯁꯤ꯫ ꯍꯣꯏ, ꯏꯃꯥ꯫ ꯏꯃꯥ, ꯑꯩ ꯑꯃꯨꯛ ꯆꯠꯂꯒꯦ꯫ ꯉꯁꯤ ꯍꯥꯏꯕ ꯅꯨꯃꯤꯠꯁꯤꯗꯒꯤ ꯔꯥꯖꯀꯨꯃꯥꯔꯕꯨ ꯏꯕꯨꯡꯃꯛꯅꯤ ꯈꯟꯖꯔꯒꯦ꯫ ꯑꯩꯅ ꯋꯥꯈꯜ ꯊꯦꯜꯂꯨꯕꯅ ꯃꯤꯅ ꯍꯥꯏꯖꯤꯟꯕ ꯂꯧꯔꯨꯗꯨꯅ ꯏꯇꯥꯕꯨꯁꯨ ꯂꯥꯟꯅ ꯂꯧꯔꯨꯔꯦ ꯃꯇꯝ ꯈꯔꯗꯤ꯫ ꯑꯗꯨꯅ ꯑꯩ ꯏꯁꯥꯕꯨꯁꯨ ꯁꯤꯖꯅꯕ ꯁꯤꯟꯖꯔꯨꯔꯦ꯫ ꯑꯩꯁꯦ ꯀꯌꯥꯗ ꯄꯪꯈ꯭ꯔꯕꯅꯣ, ꯏꯃꯥ? ꯏꯕꯦꯝꯃ ꯃꯤꯠꯈꯨꯕꯤ, ꯅꯪꯕꯨ ꯆꯠꯂꯒꯦ ꯍꯥꯏꯔꯤꯕ꯭ꯔꯣ? ꯆꯥꯛ ꯆꯥꯔꯒ ꯍꯜꯂꯣꯗꯅ ꯍꯣꯔꯦꯟ ꯇꯞꯅ꯫ ꯍꯧꯈ꯭ꯔꯕ ꯊꯧꯗꯣꯛꯇꯤ ꯅꯤꯡꯁꯤꯡꯂꯨꯔꯅꯨꯗ, ꯏꯆꯥꯁꯤꯗꯤ ꯍꯧꯈ꯭ꯔꯕꯗꯤ ꯍꯧꯈ꯭ꯔꯦ꯫ ꯌꯥꯔꯅꯤ ꯏꯃꯥ, ꯑꯩ ꯍꯜꯂꯒꯦ꯫ ꯔꯥꯖꯀꯨꯃꯥꯔ ꯏꯕꯨꯡ ꯑꯃꯗꯤ ꯏꯇꯥ ꯂꯩꯁꯅꯥꯒꯤ ꯃꯥꯡꯗ ꯑꯩ ꯀꯨꯏꯅ ꯂꯦꯞꯇꯨꯅ ꯂꯩꯕ ꯉꯝꯗ꯭ꯔꯦ꯫ ꯏꯆꯟ ꯃꯤꯠꯈꯨꯕꯤ, ꯅꯍꯥꯛ ꯀꯔꯤꯁꯨ ꯈꯜꯂꯨꯅꯨꯗ꯫ ꯑꯩꯅ ꯏꯆꯟꯗ ꯂꯥꯟꯅ ꯈꯟꯕ ꯀꯔꯤꯁꯨ ꯂꯩꯇꯦ꯫ ꯏꯕꯨꯡ ꯔꯥꯖꯀꯨꯃꯥꯔ, ꯅꯍꯥꯛꯀ ꯑꯩꯒꯤ ꯏꯇꯥ ꯂꯩꯁꯅꯥ ꯅꯈꯣꯏ ꯑꯅꯤꯅ ꯅꯨꯡꯁꯤ ꯄꯟꯊꯨꯡ ꯌꯧꯈꯤꯕ ꯑꯗꯣ ꯅꯆꯟ ꯑꯩꯅ ꯃꯃꯣꯟ ꯅꯣꯛꯅ ꯌꯦꯡꯖꯔꯒ ꯄꯨꯟꯁꯤꯁꯦ ꯅꯨꯡꯉꯥꯏꯅ ꯂꯦꯟꯈ꯭ꯔꯒꯦ꯫ ꯏꯇꯥ ꯂꯩꯁꯅꯥꯅ ꯏꯕꯨꯡꯕꯨ ꯅꯨꯡꯁꯤꯗ꯭ꯔꯕꯁꯨ, ꯏꯕꯨꯡ ꯔꯥꯖꯀꯨꯃꯥꯔꯅꯗꯤ ꯑꯩꯒꯤ ꯏꯇꯥ ꯑꯁꯤꯕꯨ ꯊꯃꯣꯏ ꯁꯦꯡꯅ ꯅꯨꯡꯁꯤꯖꯩ ꯍꯥꯏꯕ ꯑꯩ ꯈꯪꯂꯦ꯫ ꯑꯩ ꯆꯠꯂꯒꯦ ꯏꯇꯥ꯫ ꯏꯕꯨꯡ, ꯏꯕꯨꯡꯅ ꯇꯥꯏꯕꯪ ꯃꯤ ꯑꯣꯜꯂꯕ ꯃꯇꯨꯡ, ꯏꯇꯥ ꯑꯃꯗꯤ ꯏꯕꯨꯡ ꯔꯥꯖꯀꯨꯃꯥꯔ, ꯅꯈꯣꯏ ꯑꯅꯤ ꯅꯨꯡꯉꯥꯏꯅ ꯂꯩꯃꯤꯟꯅꯔꯣꯀꯣ꯫ ꯑꯁꯤ ꯍꯥꯏꯔꯝꯗꯨꯅ ꯃꯤꯠꯈꯨꯕꯤ ꯆꯠꯈꯤꯔꯝꯃꯤ꯫ ꯏꯁꯤꯡ ꯒꯤꯂꯥꯁ ꯑꯗꯨ ꯔꯥꯖꯀꯨꯃꯥꯔ ꯌꯨꯍꯦꯟꯕꯅ ꯑꯣꯟꯗꯨꯅ ꯂꯩꯔꯤꯕ ꯁꯟ ꯂꯥꯕ ꯑꯗꯨꯒꯤ ꯃꯌꯥꯗ ꯄꯤꯊꯛꯈꯤꯔꯝꯃꯤ꯫ ꯅꯨꯃꯤꯗꯥꯡꯒꯤ ꯃꯇꯝꯅꯤ꯫ ꯁꯟ ꯑꯣꯟꯗꯨꯅ ꯂꯩꯔꯝꯕ ꯔꯥꯖꯀꯨꯃꯥꯔ ꯌꯨꯍꯦꯟꯕꯗꯨ ꯍꯥꯟꯅꯒꯨꯝ ꯃꯤ ꯑꯣꯜꯂꯛꯂꯝꯃꯤ꯫ ꯏꯃꯥ, ꯕꯥꯖꯤ ꯑꯃꯗꯤ ꯏꯆꯟ ꯂꯩꯁꯅꯥꯒꯤ ꯃꯇꯦꯡꯗꯒꯤ ꯉꯁꯤꯗꯤ ꯑꯩꯍꯥꯛ ꯇꯥꯏꯕꯪ ꯃꯤ ꯑꯃꯨꯛ ꯍꯟꯅ ꯑꯣꯟꯕ ꯐꯪꯖꯔꯦ꯫ ꯏꯃꯥ, ꯕꯥꯖꯤ, ꯑꯩ ꯌꯥꯝꯅ ꯅꯨꯡꯉꯥꯏꯔꯦ ꯉꯁꯤꯗꯤ꯫ ꯏꯕꯨꯡꯉꯣ ꯔꯥꯖꯀꯨꯃꯥꯔ, ꯏꯄꯥꯍꯣꯏꯁꯨ ꯌꯥꯝꯅ ꯅꯨꯡꯉꯥꯏꯔꯦ, ꯏꯆꯥꯅ ꯇꯥꯏꯕꯪ ꯃꯤ ꯑꯃꯨꯛ ꯑꯣꯜꯂꯛꯄꯁꯦ꯫ ꯑꯗꯨꯗꯤ ꯍꯌꯦꯡ ꯑꯌꯨꯛ ꯉꯟꯇꯥ ꯀꯣꯅꯨꯡ ꯆꯠꯅꯕ ꯇꯨꯝꯂꯣ, ꯊꯦꯡꯂꯦ꯫ ꯏꯄꯥꯅ ꯑꯩꯈꯣꯏꯒꯤ ꯊꯪꯅꯕ ꯀꯥ ꯑꯁꯤꯗ ꯏꯆꯥꯒꯤ ꯇꯨꯝꯅꯕ ꯁꯦꯝꯂꯝꯂꯕꯅꯤ꯫ ꯍꯣꯏ ꯕꯥꯖꯤ꯫ ꯁꯥꯃꯨ ꯑꯃꯗꯤ ꯊꯥꯖ ꯃꯈꯣꯏꯒꯤ ꯀꯥꯗ ꯇꯨꯝꯕ ꯆꯪꯈꯤꯔꯝꯃꯤ꯫ ꯂꯩꯁꯅꯥꯁꯨ ꯃꯥꯒꯤ ꯀꯥꯗ ꯆꯪꯈꯤꯒꯦ ꯇꯧꯔꯝꯃꯤ꯫ ꯂꯩꯁꯅꯥ, ꯑꯃꯨꯛꯇ ꯉꯥꯏꯈꯣ꯫ ꯉꯁꯤꯗꯤ ꯑꯩ ꯅꯪꯒꯤ ꯅꯐꯝꯗ ꯋꯥꯐꯝ ꯑꯃꯈꯛꯇ ꯐꯣꯡꯗꯣꯛꯆꯔꯝꯒꯦ꯫ ꯍꯣꯏ ꯏꯕꯨꯡ, ꯑꯗꯨꯗꯤ ꯃꯂꯤꯀꯥ ꯃꯈꯣꯡꯗ ꯊꯥꯕꯜ ꯃꯥꯒꯤ ꯃꯉꯥꯜꯕꯨ ꯌꯦꯡꯗꯨꯅ ꯉꯁꯤꯗꯤ ꯑꯔꯣꯏꯕ ꯑꯣꯏꯅ ꯏꯕꯨꯡꯒ ꯋꯥꯔꯤ ꯁꯥꯟꯅꯔꯨꯔꯁꯤ꯫ ꯍꯣꯏ, ꯂꯥꯛꯑꯣ ꯑꯗꯨꯗꯤ ꯂꯩꯁꯅꯥ꯫ ꯏꯕꯨꯡ, ꯏꯕꯨꯡꯅ ꯅꯆꯟꯗ ꯍꯥꯏꯕꯤꯅꯤꯡꯂꯤꯕ ꯋꯥꯐꯝ ꯑꯗꯣ ꯍꯥꯏꯕꯤꯔꯣ꯫ ꯂꯩꯁꯅꯥ, ꯅꯍꯥꯛ ꯅꯕꯨꯡ ꯑꯩꯍꯥꯛꯄꯨ ꯋꯥꯔꯧꯒꯅꯨꯀꯣ꯫ ꯑꯩꯅ ꯍꯥꯏꯗꯧꯔꯤꯕ ꯋꯥꯁꯦ ꯇꯥꯔꯒ꯫ ꯍꯦꯛꯇ ꯍꯥꯏꯕꯤꯌꯣ ꯏꯕꯨꯡ ꯔꯥꯖꯀꯨꯃꯥꯔ꯫ ꯂꯩꯁꯅꯥ, ꯅꯪꯕꯨ ꯑꯩꯒꯤ ꯊꯋꯥꯏꯁꯤꯅ ꯈꯣꯏꯗꯥꯖꯔꯨꯔꯦ꯫ ꯄꯨꯟꯁꯤꯒꯤ ꯇꯥꯂꯣꯏ ꯑꯣꯏꯒꯦ ꯍꯥꯏꯅꯁꯨ ꯈꯟꯈ꯭ꯔꯦ꯫ ꯂꯩꯁꯅꯥꯁꯨ ꯏꯀꯥꯏꯕ ꯄꯨꯝꯕ ꯊꯥꯗꯣꯛꯇꯨꯅ ꯈꯨꯝꯂꯛꯏ꯫ ꯏꯕꯨꯡ, ꯅꯆꯟꯁꯨ ꯏꯕꯨꯡꯅ ꯌꯨꯝ ꯑꯁꯤꯗ ꯂꯥꯛꯈꯤꯕ ꯅꯨꯃꯤꯠ ꯑꯗꯨꯗꯒꯤ ꯅꯆꯟꯒꯤ ꯊꯃꯣꯏ ꯑꯁꯤꯗ ꯅꯨꯡꯁꯤꯕ ꯐꯥꯎꯈ꯭ꯔꯦ꯫ ꯑꯗꯨꯗꯤ ꯌꯥꯝꯅ ꯅꯨꯡꯉꯥꯏꯔꯦ ꯂꯩꯁꯅꯥ꯫ ꯑꯩꯅ ꯍꯌꯦꯡ ꯀꯣꯅꯨꯡ ꯆꯠꯈ꯭ꯔꯕ ꯃꯇꯨꯡ ꯅꯪꯕꯨ ꯂꯥꯟꯃꯤꯁꯤꯡꯒ ꯂꯣꯏꯅꯅ ꯂꯩꯕꯥꯛ ꯃꯤꯌꯥꯝ ꯈꯪꯅ ꯂꯧꯕ ꯂꯥꯛꯀꯦꯀꯣ꯫ ꯏꯕꯨꯡ꯫ ꯑꯗꯨꯗꯤ ꯂꯩꯁꯅꯥ, ꯅꯍꯥꯛꯅ ꯉꯁꯤ ꯊꯝꯖꯤꯟꯈꯤꯕ ꯁꯟ ꯑꯣꯟꯕꯒꯤ ꯏꯁꯤꯡ ꯑꯗꯨꯒ ꯁꯟ ꯑꯣꯟꯕ ꯐꯅꯕ ꯏꯁꯤꯡ ꯑꯗꯨꯒ ꯌꯥꯟꯁꯤꯟꯅꯗꯨꯅ ꯑꯩꯉꯣꯟꯗ ꯈꯔ ꯄꯤꯌꯨ꯫ ꯑꯩꯅ ꯀꯣꯅꯨꯡꯗ ꯍꯟꯈ꯭ꯔꯕ ꯃꯇꯨꯡ ꯏꯃꯥ ꯃꯍꯥꯔꯥꯅꯤ ꯑꯇꯣꯝꯕꯤꯕꯨ ꯂꯃꯟ ꯈꯨꯝꯂꯨꯒꯦ꯫ ꯑꯍꯣꯏ ꯏꯕꯨꯡ, ꯅꯆꯟ ꯄꯤꯖꯒꯦ꯫ ꯅꯣꯡ ꯉꯥꯟꯐꯨꯡ ꯉꯥꯟꯐꯨꯡ ꯇꯧꯔꯛꯄ ꯃꯇꯝ ꯑꯗꯨꯗ ꯃꯈꯨꯠꯇ ꯁꯟ ꯑꯣꯟꯕꯒꯤ ꯏꯁꯤꯡ ꯑꯗꯨꯒ ꯁꯟ ꯑꯣꯟꯕ ꯐꯅꯕ ꯏꯁꯤꯡ ꯑꯗꯨꯒ ꯌꯥꯟꯁꯤꯜꯂꯒ ꯏꯁꯤꯡ ꯑꯗꯨ ꯄꯥꯏꯔꯗꯨꯅ ꯀꯣꯅꯨꯡ ꯇꯝꯅ ꯂꯥꯛꯂꯝꯃꯤ꯫ ꯔꯥꯖꯀꯨꯃꯥꯔ ꯌꯨꯍꯦꯟꯕꯅ ꯀꯣꯅꯨꯡꯗ ꯃꯤ ꯑꯣꯟꯗꯨꯅ ꯂꯥꯛꯄꯗꯨ ꯎꯕꯗ ꯉꯛꯄꯅ ꯈꯝ ꯊꯦꯡꯂꯝꯃꯤ ꯃꯍꯥꯔꯥꯅꯤ ꯄꯥꯝꯍꯩꯕꯤ ꯃꯥꯗꯤ꯫ ꯀꯔꯤꯅꯣꯅꯦ, ꯑꯩꯅ ꯁꯟ ꯑꯣꯜꯍꯟꯈ꯭ꯔꯕ ꯌꯨꯍꯦꯟꯕꯅ ꯉꯁꯤ ꯑꯃꯨꯛ ꯀꯣꯅꯨꯡꯗ ꯃꯤ ꯑꯣꯜꯂꯒ ꯍꯜꯂꯛꯂꯤꯕ ꯑꯁꯤꯕꯨ? ꯀꯔꯤ ꯇꯧꯔꯕꯒꯦ ꯃꯍꯥꯔꯥꯅꯤ? ꯅꯍꯥꯛꯅ ꯅꯁꯥꯗꯣ ꯏꯄꯥ ꯄꯥꯈꯠꯂꯤꯕ ꯑꯗꯨꯕꯨ ꯉꯁꯤꯁꯦ? ꯏꯅꯤꯡꯊꯧ, ꯅꯅꯥꯏ ꯅꯨꯄꯤ ꯀꯔꯤꯁꯨ ꯇꯧꯖꯗꯦ꯫ ꯏꯆꯥꯅꯨꯄꯥ ꯔꯥꯖꯀꯨꯃꯥꯔ ꯌꯨꯍꯦꯟꯕ ꯑꯃꯨꯛ ꯍꯜꯂꯛꯂꯦ ꯀꯣꯅꯨꯡꯗ ꯏꯅꯤꯡꯊꯧ꯫ ꯍꯥ? ꯀꯔꯤꯅꯣꯅꯦ ꯍꯥꯏꯔꯤꯕ ꯑꯁꯤꯕꯣ? ꯃꯥꯕꯨ ꯅꯍꯥꯟꯃꯨꯛ ꯃꯥꯅ ꯏꯗꯨꯅ ꯊꯅꯝꯕ ꯑꯗꯨꯗꯗꯤ ꯄꯨꯟꯁꯤꯒꯤ ꯑꯣꯏꯅ ꯀꯣꯅꯨꯡꯁꯤꯗ ꯍꯜꯂꯛꯂꯔꯣꯏ ꯍꯥꯏꯔꯒ꯫ ꯐꯔꯦ ꯐꯔꯦ, ꯑꯃꯨꯛ ꯍꯜꯂꯛꯂꯕꯗꯤ꯫ ꯅꯤꯡꯊꯧ ꯑꯩꯍꯥꯛ ꯋꯥꯈꯜ ꯑꯃ ꯊꯣꯛꯇ꯭ꯔꯦ ꯍꯟꯗꯛ ꯑꯩꯒꯤ ꯀꯣꯅꯨꯡ ꯑꯁꯤꯗ ꯊꯣꯛꯂꯤꯕ ꯊꯧꯗꯣꯛꯁꯤꯡ ꯑꯁꯤ꯫ ꯃꯄꯥ ꯅꯤꯡꯊꯧ ꯑꯃꯗꯤ ꯃꯃꯥ ꯃꯍꯥꯔꯥꯅꯤ ꯑꯅꯤꯅ ꯁꯥꯟꯅꯔꯤꯕ ꯋꯥꯔꯤꯗꯨ ꯔꯥꯖꯀꯨꯃꯥꯔ ꯌꯨꯍꯦꯟꯕꯁꯨ ꯇꯥꯔꯗꯨꯅ ꯃꯥꯁꯨ ꯁꯦꯝꯖꯤꯟ ꯁꯥꯖꯤꯟꯗꯨꯅ ꯍꯥꯏꯔꯛꯂꯝꯃꯤ꯫ ꯄꯥꯕ, ꯑꯩꯍꯥꯛ ꯄꯨꯟꯁꯤꯒꯤ ꯑꯣꯏꯅ ꯂꯝ ꯀꯣꯏꯗꯨꯅ ꯑꯩꯒꯤ ꯄꯨꯟꯁꯤ ꯑꯁꯤ ꯂꯦꯟꯈ꯭ꯔꯒꯦ ꯈꯜꯂꯝꯕꯅꯤ꯫ ꯑꯗꯨꯕꯨ ꯂꯝꯕꯤꯗ ꯂꯥꯏꯅꯤꯡꯕ ꯑꯃ ꯊꯦꯡꯅꯕꯗꯒꯤ ꯃꯍꯥꯛꯅ ꯑꯃꯤꯇ꯭ꯔ ꯄꯤꯕꯤꯔꯛꯇꯨꯅ ꯑꯩꯕꯨ ꯀꯣꯅꯨꯡꯗ ꯑꯃꯨꯛ ꯍꯟꯈ꯭ꯔꯣ ꯇꯥꯛꯄꯤꯔꯛꯄꯗꯒꯤ ꯑꯃꯤꯇ꯭ꯔ ꯑꯁꯤ ꯄꯨꯗꯨꯅ ꯑꯃꯨꯛ ꯍꯟꯖꯔꯛꯄꯅꯤ ꯅꯆꯥ ꯀꯣꯅꯨꯡ ꯑꯁꯤꯗ꯫" ꯃꯍꯥꯔꯥꯅꯤ ꯄꯥꯝꯍꯩꯕꯤ ꯔꯥꯖꯀꯨꯃꯥꯔ ꯌꯨꯍꯦꯟꯕꯅ ꯑꯃꯤꯇ꯭ꯔ ꯄꯣꯔꯛꯏ ꯇꯥꯕꯗ ꯍꯥꯏꯔꯛꯏ ꯅꯪꯍꯧꯔꯣꯏ ꯃꯇꯥꯒꯨꯝ, "ꯍꯥ? ꯀꯔꯤ ꯍꯥꯏꯕ ꯏꯃꯥꯒꯤ ꯌꯨꯍꯦꯟꯕ? ꯂꯥꯏꯅꯤꯡꯕ ꯑꯃꯅ ꯏꯆꯥꯗ ꯑꯃꯤꯇ꯭ꯔ ꯄꯤꯔꯛꯏ ꯍꯥꯏꯕ? ꯀꯗꯥꯏꯅꯣ? ꯏꯃꯥ ꯑꯃꯨꯛꯇ ꯌꯦꯡꯒꯦ꯫" ꯃꯇꯥꯡ ꯆꯥꯔꯦ ꯈꯟ ꯔꯥꯖꯀꯨꯃꯥꯔ ꯌꯨꯍꯦꯟꯕ ꯃꯥꯁꯨ ꯂꯧꯁꯤꯡ ꯁꯤꯖꯤꯟꯅꯔꯛꯏ꯫ "ꯏꯃꯥ, ꯑꯃꯤꯇ꯭ꯔ ꯑꯁꯦ ꯑꯌꯨꯛ ꯅꯨꯡꯊꯤꯜꯗ ꯌꯦꯡꯕ ꯌꯥꯗꯦ꯫ ꯅꯨꯃꯤꯗꯥꯡ ꯈꯛꯇꯃꯛ ꯌꯦꯡꯕ ꯌꯥꯏ꯫ ꯑꯗꯨꯅ ꯍꯣꯔꯦꯟ ꯅꯨꯃꯤꯗꯥꯡ ꯑꯣꯏꯅ ꯌꯦꯡꯕꯤꯔꯣ ꯏꯃꯥ꯫" "ꯑꯗꯣ ꯏꯃꯥꯒꯤ ꯌꯨꯍꯦꯟꯕ, ꯑꯃꯤꯇ꯭ꯔ ꯑꯗꯨꯕꯨ ꯀꯔꯤꯒꯤ ꯑꯃꯤꯇ꯭ꯔꯅꯤ ꯍꯥꯏꯕꯒꯦ ꯂꯥꯏꯅꯤꯡꯕ ꯑꯗꯨꯅ?" "ꯏꯃꯥ, ꯑꯃꯤꯇ꯭ꯔ ꯑꯁꯤꯕꯨ ꯊꯛꯂꯨꯔꯤꯕ ꯃꯤꯁꯛ, ꯅꯨꯄꯥ ꯅꯠꯇ꯭ꯔꯒ ꯅꯨꯄꯤ ꯑꯗꯣ ꯁꯤꯕ ꯅꯥꯏꯔꯔꯣꯏ꯫ ꯃꯁꯛ ꯃꯇꯧꯁꯨ ꯍꯥꯟꯅꯗꯒꯤ ꯍꯦꯟꯅ ꯂꯥꯏꯔꯦꯝꯕꯤ ꯂꯥꯏꯔꯦꯝꯕ ꯑꯃꯒꯨꯝ ꯐꯖꯊꯣꯛꯀꯅꯤ ꯍꯥꯏꯅ ꯇꯥꯛꯄꯤꯔꯛꯏ ꯏꯃꯥ꯫" "ꯇꯟꯖꯥꯁꯤ ꯃꯥꯡꯍꯟꯕ ꯌꯥꯗ꯭ꯔꯦ꯫ ꯑꯗꯨꯗꯤ ꯃꯥꯅ ꯃꯥꯒꯤ ꯀꯥꯗ ꯑꯃꯤꯇ꯭ꯔ ꯑꯁꯦ ꯍꯦꯛ ꯊꯝꯈꯤꯕꯒ ꯑꯩꯅ ꯍꯨꯔꯥꯜꯂꯒ ꯇꯨꯃꯤꯟꯅ ꯊꯛꯇꯣꯛꯂꯒꯦ꯫ ꯑꯗꯨ ꯑꯣꯏꯔꯕꯗꯤ ꯑꯩꯉꯣꯟꯗꯒꯤ ꯍꯦꯟꯅ ꯃꯁꯛ ꯐꯖꯕꯤ ꯅꯨꯄꯤ ꯑꯃꯠꯇ ꯂꯩꯕꯥꯛ ꯑꯁꯤꯗ ꯂꯩꯔꯔꯣꯏꯗꯅ, ꯁꯤꯕꯁꯨ ꯅꯥꯏꯔꯔꯣꯏ꯫" "ꯏꯃꯥ, ꯉꯁꯤꯗꯤ ꯅꯪꯁꯨ ꯄꯨꯛꯆꯦꯜ ꯄꯤꯛꯄ, ꯅꯕꯨꯛ ꯁꯦꯡꯗꯕꯒꯤ ꯁꯟ ꯑꯣꯟꯕ ꯁꯣꯏꯗ꯭ꯔꯗꯅ ꯄꯨꯟꯁꯤ ꯆꯨꯞꯄ ꯋꯥ ꯉꯥꯡꯕꯁꯨ ꯊꯣꯛꯂꯔꯣꯏ꯫ ꯑꯩꯅ ꯏꯁꯤꯡ ꯑꯅꯤ ꯑꯗꯣ ꯌꯥꯟꯁꯤꯟꯅꯈ꯭ꯔꯕꯅꯤꯅ꯫ ꯍꯜꯂꯛꯂꯕꯗꯤ ꯋꯥꯔꯝꯂꯒꯅꯤ꯫ ꯄꯣꯊꯥꯖꯔꯨꯔꯣ ꯅꯍꯥꯛꯀꯤ ꯀꯥꯗ ꯏꯄꯥꯒꯤ ꯌꯨꯍꯦꯟꯕ꯫" "ꯍꯣꯏ ꯄꯥꯕ, ꯅꯆꯥ ꯄꯣꯊꯥꯖꯔꯨꯈꯤꯒꯦ꯫" ꯔꯥꯖꯀꯨꯃꯥꯔ ꯌꯨꯍꯦꯟꯕ ꯃꯥꯒꯤ ꯀꯥꯗ ꯆꯪꯂꯛꯂꯒ ꯃꯥꯅ ꯄꯨꯔꯛꯄ ꯏꯁꯤꯡ ꯑꯗꯨ ꯃꯥꯒꯤ ꯀꯥꯗ ꯆꯪꯂꯛꯄ ꯃꯤ ꯈꯨꯗꯤꯡꯅ ꯏꯔꯥꯏ ꯂꯥꯏꯅ ꯎꯅꯕ ꯃꯑꯣꯡꯗ ꯊꯝꯂꯝꯃꯤ꯫ ꯃꯍꯥꯔꯥꯅꯤ ꯄꯥꯝꯍꯩꯕꯤ ꯑꯃꯤꯇ꯭ꯔ ꯑꯗꯨꯕꯨ ꯊꯛꯅꯤꯡꯕꯅ ꯂꯣꯏꯔꯝꯃꯤ꯫ ꯑꯗꯨꯕꯨ ꯅꯨꯃꯤꯠ ꯇꯥꯕ ꯉꯥꯏꯕꯗ ꯑꯋꯥꯕ ꯍꯥꯏꯕꯗꯨ ꯑꯣꯏꯔꯝꯃꯤ꯫ ꯎꯆꯤꯟ ꯅꯥꯆꯤꯟꯅ ꯅꯨꯃꯤꯗꯥꯡꯒꯤ ꯃꯇꯝ ꯑꯣꯏꯔꯛꯂꯦ꯫ ꯃꯍꯥꯔꯥꯅꯤ ꯄꯥꯝꯍꯩꯕꯤ ꯔꯥꯖꯀꯨꯃꯥꯔ ꯌꯨꯍꯦꯟꯕꯅ ꯄꯣꯊꯥꯈꯤꯕ ꯉꯥꯏꯗꯨꯅ ꯂꯩꯔꯝꯃꯤ꯫ "ꯑꯣ, ꯇꯨꯝꯗꯤ ꯇꯨꯝꯈ꯭ꯔꯕ ꯃꯥꯜꯂꯦ ꯌꯨꯍꯦꯟꯕꯁꯦ꯫ ꯀꯗꯥꯏꯗ ꯂꯩꯈ꯭ꯔꯦ ꯑꯃꯤꯇ꯭ꯔ ꯑꯗꯨꯕꯨ? ꯑꯣ, ꯑꯥꯗ ꯏꯐꯣꯡ ꯐꯣꯡꯅ ꯊꯝꯂꯦꯅꯦ꯫ ꯊꯛꯇꯣꯛꯈ꯭ꯔꯒꯦ, ꯑꯗꯨꯒ ꯍꯥꯟꯅꯒꯨꯝ ꯊꯝꯖꯤꯜꯂꯝꯃꯒꯦ꯫ ꯁꯤꯗꯤ ꯃꯅꯝ ꯑꯣꯟꯊꯣꯛꯅ ꯅꯝꯊꯤꯈ꯭ꯔꯦꯗ꯫ ꯃꯁꯤꯗꯤ ꯑꯩꯅ ꯁꯟ ꯑꯣꯟꯅꯕ ꯑꯃꯥꯏꯕꯤ ꯄꯤꯁꯛꯀꯤ ꯄꯨꯈ꯭ꯔꯤꯗꯒꯤ ꯁꯣꯛꯂꯛꯇꯨꯅ ꯄꯤꯊꯛꯈꯤꯕ ꯑꯗꯨꯒ ꯃꯅꯝ ꯆꯞ ꯃꯥꯟꯅꯩꯅꯦ꯫ ꯏꯃꯥ, ꯑꯩꯕꯨ ꯁꯟ ꯑꯣꯟꯕ ꯇꯥꯔꯒꯗ꯭ꯔꯣ? ꯑꯣꯟꯊꯣꯛꯅ ꯄꯪꯈ꯭ꯔꯦꯗꯀꯣ ꯑꯩꯍꯥꯛꯁꯦ꯫ ꯑꯩꯒꯤ ꯍꯥꯏꯕ ꯑꯄꯤꯛꯄ ꯋꯥꯈꯜ ꯑꯁꯤꯅ ꯃꯥꯡ ꯊꯥꯔꯨꯕ ꯑꯁꯦ꯫" ꯉꯥꯏꯍꯥꯛꯀꯤ ꯃꯇꯨꯡ ꯃꯍꯥꯔꯥꯅꯤ ꯄꯥꯝꯍꯩꯕꯤ ꯁꯟ ꯑꯣꯟꯗꯨꯅ ꯈꯣꯡꯂꯛꯂꯝꯃꯤ ꯔꯥꯖꯀꯨꯃꯥꯔ ꯌꯨꯍꯦꯟꯕꯒꯤ ꯀꯥ ꯑꯗꯨꯗ꯫ ꯔꯥꯖꯀꯨꯃꯥꯔ ꯌꯨꯍꯦꯟꯕ ꯃꯣꯃꯣꯟ ꯅꯣꯛꯂꯒ, "ꯏꯃꯥ, ꯉꯁꯤꯗꯤ ꯏꯃꯥꯒꯤ ꯅꯨꯃꯤꯠ ꯁꯨꯔꯦꯗꯣ꯫ ꯏꯃꯥꯁꯨ ꯋꯥꯅ ꯂꯦꯜꯂꯨꯔꯣꯀꯣ, ꯄꯨꯛꯆꯦꯜ ꯄꯤꯛꯂꯕꯅꯤꯅ꯫" "ꯃꯣ!" "ꯏꯃꯥ, ꯏꯃꯥꯗꯤ ꯅꯆꯥꯒꯨꯝ ꯋꯥ ꯉꯥꯡꯕ ꯊꯣꯛꯂꯣꯏꯌꯦ꯫ ꯁꯟ ꯑꯣꯜꯂꯕ ꯃꯇꯨꯡ ꯑꯩꯗꯤ ꯁꯨꯞꯅꯇꯪꯒꯤ ꯁꯟ ꯑꯣꯟꯅꯕ ꯏꯁꯤꯡ ꯑꯗꯨꯅꯦ ꯊꯛꯈ꯭ꯔꯤꯕ꯫ ꯑꯗꯨꯅ ꯋꯥ ꯉꯥꯡꯕ ꯉꯝꯕꯅꯦ ꯑꯩꯍꯥꯛꯇꯤ꯫ ꯏꯃꯥꯗꯤ ꯏꯁꯤꯡ ꯑꯅꯤ ꯑꯗꯣ ꯌꯥꯅꯗꯨꯅ ꯊꯛꯄꯅ ꯋꯥ ꯉꯥꯡꯕꯗꯤ ꯄꯨꯟꯁꯤ ꯉꯝꯂꯔꯣꯏ ꯏꯃꯥ꯫ ꯏꯃꯥꯁꯨ ꯁꯟ ꯑꯣꯟꯕꯒꯤ ꯅꯨꯡꯉꯥꯏꯕ ꯑꯋꯥꯕ ꯑꯗꯣ ꯃꯍꯥꯎ ꯇꯪꯕꯤꯔꯣꯀꯣ꯫" ꯔꯥꯖꯀꯨꯃꯥꯔ ꯌꯨꯍꯦꯟꯕ ꯂꯥꯟꯃꯤꯁꯤꯡ ꯑꯗꯨꯗ ꯁꯟ ꯑꯗꯨꯕꯨ ꯀꯣꯅꯨꯡꯒꯤ ꯋꯥꯡꯃꯗ ꯇꯥꯟꯊꯣꯛꯅꯕ ꯌꯥꯊꯪ ꯇꯧꯔꯝꯃꯤ꯫ ꯃꯍꯥꯔꯥꯅꯤ ꯄꯥꯝꯍꯩꯕꯤ ꯎꯄꯥꯏ ꯂꯩꯇ꯭ꯔꯕꯅ ꯑꯃꯥꯏꯕꯤ ꯄꯤꯁꯛꯀꯤ ꯃꯌꯨꯝꯗ ꯂꯥꯛꯂꯝꯃꯤ꯫ ꯑꯗꯨꯕꯨ ꯑꯃꯥꯏꯕꯤ ꯄꯤꯁꯛꯇꯤ ꯌꯨꯝ ꯊꯥꯗꯣꯛꯇꯨꯅ ꯑꯊꯥꯞꯄ ꯃꯐꯝ ꯑꯃꯗ ꯂꯥꯏꯒꯤ ꯊꯧꯔꯝ ꯑꯃ ꯆꯠꯈꯤꯗꯨꯅ ꯂꯩꯔꯝꯂꯦ꯫ ꯃꯤ ꯑꯣꯟꯅꯕꯒꯤ ꯏꯁꯤꯡ ꯂꯩꯕ ꯊꯔꯣ ꯍꯧꯕ ꯄꯨꯈ꯭ꯔꯤ ꯑꯗꯨꯁꯨ ꯏꯁꯤꯡ ꯀꯪꯗꯨꯅ ꯂꯩꯔꯝꯂꯦ꯫ ꯅꯨꯃꯤꯠ ꯑꯁꯤꯗꯒꯤ ꯃꯍꯥꯔꯥꯅꯤ ꯄꯥꯝꯍꯩꯕꯤ ꯀꯅꯥꯅꯁꯨ ꯈꯪꯕꯤꯗ ꯁꯟ ꯑꯣꯟꯗꯨꯅ ꯋꯥꯅ ꯁꯖꯤꯛ ꯆꯥꯗꯨꯅ ꯍꯤꯡꯂꯝꯃꯤ꯫ "ꯑꯁꯨꯛ ꯍꯥꯎꯇꯕ ꯁꯖꯤꯛ ꯑꯁꯤꯕꯨ ꯃꯍꯥꯔꯥꯅꯤ ꯑꯩꯅ ꯆꯥꯔꯕꯅꯤꯀꯣ꯫ ꯃꯣ! ꯀꯔꯤꯅꯣ ꯍꯟꯗꯛ ꯑꯩꯒꯤ ꯀꯣꯅꯨꯡ ꯑꯁꯤꯗ ꯊꯣꯛꯂꯤꯕ ꯊꯣꯛꯍꯩꯗꯕ ꯊꯧꯗꯣꯛꯁꯤꯡ ꯑꯁꯦ? ꯅꯤꯡꯊꯧ ꯑꯩꯍꯥꯛꯁꯨ ꯈꯪꯗ꯭ꯔꯦ꯫ ꯄꯥꯕ, ꯉꯁꯤ ꯀꯣꯅꯨꯡ ꯑꯁꯤꯗ ꯊꯣꯛꯂꯤꯕ ꯊꯧꯗꯣꯛ ꯄꯨꯝꯕꯁꯦ ꯏꯃꯥ ꯃꯍꯥꯔꯥꯅꯤꯅ ꯊꯣꯛꯍꯟꯕ ꯉꯥꯛꯇꯅꯤ꯫" ꯑꯁꯤ ꯍꯥꯏꯗꯨꯅ ꯊꯣꯛꯈꯤꯕ ꯊꯧꯗꯣꯛ ꯄꯨꯝꯕ ꯑꯃꯠꯇ ꯆꯤꯠꯊꯗꯅ ꯃꯄꯥ ꯅꯤꯡꯊꯧꯒꯤ ꯃꯐꯝꯗ ꯂꯤꯔꯝꯃꯤ꯫ "ꯃꯍꯥꯔꯥꯅꯤ, ꯅꯍꯥꯛꯇꯤ ꯑꯗꯨꯛ ꯄꯨꯛꯆꯦꯜ ꯄꯤꯛꯂꯝꯕ ꯑꯣꯏꯔꯦꯀꯣ꯫ ꯐꯔꯦ, ꯅꯍꯥꯛꯇꯤ ꯅꯍꯥꯛꯅ ꯇꯧꯔꯨꯕ ꯐꯠꯇ꯭ꯔꯕ ꯊꯕꯛ ꯑꯗꯨꯅ ꯃꯔꯝ ꯑꯣꯏꯔꯒ ꯁꯟ ꯑꯣꯟꯗꯨꯅ ꯄꯨꯟꯁꯤ ꯆꯨꯞꯄ ꯂꯩꯈ꯭ꯔꯣ꯫ ꯑꯩꯅꯁꯨ ꯅꯍꯥꯛꯄꯨ ꯑꯃꯨꯛ ꯍꯟꯅ ꯃꯤ ꯑꯣꯟꯅꯕ ꯈꯛ ꯇꯧꯈ꯭ꯔꯔꯣꯏ꯫ ꯑꯗꯨꯗꯤ ꯏꯄꯥꯒꯤ ꯏꯕꯨꯡꯉꯣ, ꯅꯍꯥꯛꯁꯨ ꯑꯉꯥꯡ ꯍꯥꯏꯕꯗꯨ ꯅꯠꯇ꯭ꯔꯕꯅꯤꯅ ꯂꯩꯕꯥꯛ ꯑꯁꯤꯒꯤ ꯃꯍꯥꯔꯥꯅꯤ ꯑꯣꯏꯅꯕ ꯃꯇꯤꯛ ꯆꯥꯒꯗꯕ ꯅꯨꯄꯤ ꯑꯃ ꯊꯤꯅꯕ ꯇꯧꯔꯁꯤ꯫ ꯏꯄꯥꯗ ꯆꯤꯡꯅꯗꯅ ꯍꯥꯏꯌꯨ, ꯏꯆꯥꯒꯤ ꯈꯪꯅ ꯆꯥꯟꯅꯕ ꯔꯥꯖꯀꯨꯃꯥꯔꯤ ꯂꯩꯕ꯭ꯔꯥ?" "ꯄꯥꯕ, ꯅꯆꯥꯒꯤꯗꯤ ꯈꯪꯅꯕ ꯔꯥꯖꯀꯨꯃꯥꯔꯤꯗꯤ ꯂꯩꯖꯗꯦ꯫ ꯀꯣꯅꯨꯡ ꯑꯁꯤꯗ ꯁꯟ ꯁꯦꯟꯕ ꯂꯩꯁꯅꯥ ꯀꯧꯕꯤ, ꯃꯁꯛ ꯃꯇꯧ ꯌꯥꯝꯅ ꯐꯖꯕꯤ, ꯃꯕꯨꯛꯁꯨ ꯌꯥꯝꯅ ꯐꯕꯤ ꯑꯃ ꯂꯩ꯫ ꯃꯍꯥꯛ ꯑꯗꯨꯕꯨ ꯅꯆꯥꯅ ꯄꯥꯝꯖꯔꯤ ꯄꯥꯕ꯫ ꯐꯔꯦ ꯑꯗꯨꯗꯤ, ꯍꯌꯦꯡꯃꯛ ꯃꯍꯥꯛꯄꯨ ꯀꯣꯅꯨꯡ ꯑꯁꯤꯗ ꯄꯨꯔꯛꯂꯣ ꯅꯍꯥꯛꯅ꯫ ꯍꯌꯦꯡꯃꯛ ꯏꯆꯥ ꯏꯃꯧꯕꯨ ꯆꯥꯎꯅ ꯂꯨꯍꯣꯡꯂꯕ ꯃꯇꯨꯡ, ꯅꯤꯡꯊꯧ ꯃꯍꯥꯔꯥꯅꯤꯒꯤ ꯊꯧꯒꯥꯏ ꯄꯨꯝꯕ ꯏꯆꯥ ꯏꯃꯧꯅ ꯄꯨꯅꯅꯕ ꯐꯝ ꯊꯤꯟꯗꯣꯛꯂꯒꯅꯤ꯫ ꯐꯒꯅꯤ ꯄꯥꯕ, ꯅꯆꯥ ꯀꯣꯅꯨꯡ ꯑꯁꯤꯒꯤ ꯃꯍꯥꯔꯥꯅꯤ ꯑꯣꯏꯅꯕꯒꯤꯗꯃꯛ ꯂꯩꯁꯅꯥꯕꯨ ꯍꯌꯦꯡꯃꯛ ꯂꯧꯖꯔꯨꯔꯒꯦ꯫ ꯔꯥꯖꯀꯨꯃꯥꯔ ꯄꯣꯏꯔꯩ ꯀꯣꯅꯨꯡꯒꯤ ꯋꯥꯡꯃꯗ ꯃꯃꯥꯟꯅꯕꯁꯤꯡꯒ ꯁꯟ ꯑꯣꯜꯂꯕ ꯃꯃꯥ ꯄꯥꯝꯍꯩꯕꯤꯒꯤ ꯃꯃꯩꯗꯨ ꯄꯥꯏꯗꯨꯅ ꯀꯣꯏꯆꯦꯟ ꯆꯦꯟꯗꯨꯅ ꯁꯥꯟꯅꯔꯤ꯫ ꯁꯟ ꯑꯁꯦ ꯑꯩꯈꯣꯏꯒꯤ ꯏꯃꯥ ꯃꯥꯟꯗ꯭ꯔꯦ ꯌꯦꯡꯉꯣ ꯏꯇꯥꯎ ꯃꯌꯥꯝ꯫ ꯑꯩꯈꯣꯏ ꯏꯃꯥꯒꯤ ꯏꯁꯧꯗꯣ ꯃꯥꯁꯨ ꯑꯃꯨꯛ ꯑꯃꯨꯛ ꯇꯧꯔꯛꯏ ꯇꯨ, ꯃꯥꯒꯤ ꯃꯃꯩꯁꯦ ꯍꯦꯛ ꯄꯥꯏꯔꯨꯕꯒ꯫ ꯑꯩꯅ ꯍꯥꯟꯅ ꯄꯥꯏꯔꯦ ꯁꯟ ꯑꯁꯤꯒꯤ ꯃꯃꯩꯁꯦ꯫ ꯇꯥꯜꯂꯣ, ꯇꯥꯜꯂꯣ, ꯁꯟ ꯑꯁꯦ ꯀꯣꯏꯇꯥꯟ ꯇꯥꯜꯂꯣ, ꯑꯗꯨꯒ ꯀꯣꯏꯆꯦꯟ ꯆꯦꯜꯍꯜꯂꯣ꯫ ꯁꯟ ꯑꯁꯤꯅ ꯁꯥꯎꯕꯒꯨꯝ ꯑꯃꯨꯛ ꯑꯃꯨꯛ ꯆꯣꯡꯂꯛꯄꯁꯦ ꯌꯥꯝꯅ ꯅꯣꯛꯅꯤꯡꯉꯤ ꯏꯇꯥꯎ ꯃꯌꯥꯝ꯫ ꯏꯃꯥ ꯃꯥꯟꯕꯤ ꯁꯟ꯫ ꯑꯩꯈꯣꯏꯒꯤ ꯐꯠꯇꯕꯤ ꯏꯃꯥꯗꯣ ꯃꯥꯟꯗ ꯃꯥꯜꯂꯤ ꯁꯟ ꯅꯍꯥꯛꯁꯦ꯫